ꯅꯣꯛꯅꯤꯡꯉꯦ꯫ ꯉꯍꯥꯟꯃꯨꯛꯀꯤ ꯑꯗꯨꯃꯥꯏꯅ ꯇꯧꯏꯖꯥꯠꯂꯣ? ꯀꯩꯅꯣ? ꯏꯕꯥꯅꯤꯒꯤ ꯉꯍꯥꯟꯃꯨꯛꯀꯤꯗꯣ꯫ ꯀꯣꯟꯅꯊꯪꯗ ꯋꯥꯈꯜ ꯇꯥꯕꯗ꯫ ꯍꯥꯏ ꯃꯌꯥꯝ꯫ ꯀꯅꯥꯝꯇꯁꯨ ꯌꯦꯡꯗ꯭ꯔꯦ ꯉꯁꯤꯒꯤ ꯂꯥꯏꯚꯁꯤ꯫ ꯃꯌꯥꯝ꯫ ꯌꯦꯛꯂꯔꯣꯏ ꯑꯩ꯫ ꯉꯁꯤꯗꯤ ꯂꯥꯏꯚꯁꯦ ꯑꯩꯈꯣꯏ ꯄꯨꯟꯅ ꯊꯥꯔꯦ꯫ ꯌꯦꯡꯂꯔꯣꯏ ꯅꯪ ꯎꯗꯕ ꯁꯥꯗꯨꯅ꯫ ꯏꯁꯩ ꯁꯛꯑꯣ꯫ ꯅꯪ ꯏꯁꯩ ꯇꯝꯕꯤꯕ ꯅꯠꯇ꯭ꯔꯥ? ꯏꯁꯩ ꯁꯛꯂꯣ꯫ ꯏꯁꯩ ꯁꯛꯑꯣ ꯍꯥꯏꯕꯅꯦ꯫ ꯏꯁꯩ ꯍꯩꯇꯦ꯫ ꯅꯪꯅ ꯇꯝꯃꯦꯗꯥꯏꯅꯦ, ꯉꯔꯥꯡ ꯅꯍꯥꯟ ꯁꯛꯑꯦꯗꯥꯏꯅꯦ꯫ ꯀꯩꯁꯨ ꯌꯥꯝ ꯀꯟꯅ ꯃꯌꯦꯛ ꯁꯦꯡꯕꯕꯨꯗꯤ ꯅꯠꯇꯦꯕꯀꯣ, ꯁꯨꯃꯥꯏꯅ ꯂꯧꯊꯣꯛꯄ ꯉꯥꯡꯊꯣꯛꯄ ꯃꯥꯟꯗ꯭ꯔꯥ? ꯀꯔꯤ ꯏꯁꯩ ꯁꯛꯁꯤꯒꯦ? ꯃꯌꯥꯝ, ꯃꯌꯥꯝ, ꯃꯌꯥꯝ꯫ ꯑꯩꯈꯣꯏꯒꯤꯗꯤ ꯂꯥꯏꯚꯇ꯫ ꯀꯦꯒꯦ ꯃꯣꯏꯔꯥꯡ ꯂꯩꯄꯥꯛꯇ ꯁꯤ ꯍꯥꯟꯅ ꯁꯛꯍꯧꯗ ꯌꯥꯄꯣꯟꯇꯦ꯫ ꯊꯣꯔꯛꯂꯦ ꯍꯦꯟꯖꯨ ꯅꯍꯥꯗꯣ, ꯊꯦꯡꯅꯔꯔꯤ ꯃꯩꯁꯥꯅꯧ ꯂꯥꯏꯔꯨ ꯂꯦꯝꯕꯤꯒ꯫ ꯁꯥꯕꯤ ꯏꯕꯨꯡꯉꯣ ꯅꯨꯡꯁꯤ ꯃꯤ ꯑꯅꯤ ꯀꯅꯥꯝ ꯌꯦꯡꯗꯕ꯫ ꯑꯩꯈꯣꯏ ꯂꯥꯏꯚꯁꯦ ꯌꯦꯡꯕꯗ ꯃꯤ ꯀꯅꯥꯝ ꯂꯩꯇ꯭ꯔꯦ꯫ ꯍꯥꯏ ꯃꯌꯥꯝ ꯑꯦ, ꯕꯣꯕꯤ ꯑꯉꯣꯝꯅ꯫ ꯕꯣꯕꯤ ꯑꯉꯣꯝ꯫ ꯍꯥꯏ꯫ ꯃꯥꯗꯤ ꯌꯨꯇꯨꯕꯇꯣ ꯍꯥꯡꯕꯗꯣ ꯅꯠꯇ꯭ꯔꯥ? ꯕꯣꯕꯤꯅ ꯑꯃ ꯂꯩ꯫ ꯍꯥꯏ ꯃꯌꯥꯝ ꯍꯥꯏꯌꯦ꯫ ꯕꯣꯕꯤ ꯑꯉꯣꯝ, ꯑꯩꯈꯣꯏꯒꯤ ꯂꯥꯏꯚ ꯌꯦꯡꯕꯤꯔꯛꯄꯒꯤ thank you. ꯊꯥꯒꯠꯆꯔꯤ꯫ ꯑꯩꯈꯣꯏꯒꯤ ꯑꯗꯣꯝꯒꯤ ꯚꯤꯗꯤꯑꯣꯁꯨ ꯑꯩꯈꯣꯏꯅ ꯑꯗꯨꯝ ꯌꯦꯡꯖꯩ꯫ ꯑꯩꯈꯣꯏꯕꯨꯁꯨ ꯁꯞꯄꯣꯔꯠ ꯇꯧꯕꯤꯌꯨ꯫ ꯃꯥ ꯌꯥꯝ ꯅꯨꯡꯁꯤꯕꯤ ꯌꯥꯝ ꯐꯖꯩꯀꯣ, thank you. ꯑꯣ, ꯁꯨꯃꯥꯏꯅ ꯌꯨꯇꯨꯕ꯫ ꯌꯨꯇꯨꯕꯇꯒꯤ ꯙꯅꯟꯖꯣꯏ ꯊꯣꯛꯆꯣꯝꯅ ꯕꯤꯛ ꯐꯦꯟ ꯍꯥꯏꯀꯣ꯫ Thank you. Hi, big fan. ꯇꯔꯥꯝ ꯇꯔꯥꯝꯅ ꯑꯣꯛꯆꯔꯤ ꯑꯩꯈꯣꯏꯒꯤ ꯂꯥꯏꯚꯄꯨ ꯃꯤꯠꯌꯦꯡ ꯇꯥꯕꯤꯔꯤꯕ, ꯐꯦꯁꯕꯨꯛ ꯑꯃꯗꯤ ꯌꯨꯇꯨꯕꯇ ꯃꯤꯠꯌꯦꯡ ꯇꯥꯕꯤꯔꯤꯕ ꯑꯩꯈꯣꯏꯒꯤ ꯚꯤꯌꯨꯋꯔꯁꯤꯡꯕꯨ ꯂꯤꯡꯖꯦꯜ ꯏꯕꯥꯅꯤꯅ ꯇꯔꯥꯝ ꯇꯔꯥꯝꯅ ꯑꯣꯛꯆꯔꯤ꯫ ꯀꯩ ꯀꯩ ꯃꯤꯡ ꯀꯧꯒꯦ? ꯃꯥꯒꯤꯅ ꯂꯤꯡꯖꯦꯜ ꯀꯧꯕꯅꯦ꯫ ꯃꯥꯒꯤꯅ ꯍꯣꯅꯤ ꯀꯧꯕꯅꯦ꯫ ꯐꯤꯂꯝꯗ ꯑꯃꯃꯝ ꯑꯣꯏ꯫ ꯑꯣ, ꯍꯥꯏꯅꯕꯤꯗꯨꯅꯦꯕ꯫ ꯏꯁꯥ ꯏꯁꯥ ꯍꯥꯏꯅꯗꯕꯤ ꯌꯥꯝ ꯍꯥꯏꯅꯗꯥꯏ ꯐꯤꯂꯝꯗꯒ ꯀꯩꯗꯒ꯫ ꯐꯤꯂꯝꯗꯒ ꯀꯩ ꯍꯥꯏꯇꯥꯔꯦ, ꯃꯥꯒꯤ ꯃꯤꯡꯒ ꯌꯥꯝ ꯍꯥꯏꯅꯕꯗꯣ꯫ ꯑꯗꯨꯏ ꯇꯥꯏꯞꯅꯤꯗ꯫ ꯀꯣꯕꯤ ꯑꯪꯉꯣꯝꯅ ꯀꯩ ꯍꯥꯏꯅ, ꯋꯥꯇꯔꯃꯦꯂꯟ ꯆꯦꯂꯦꯟꯖ ꯇꯧꯁꯦ꯫ ꯇꯧꯁꯦ꯫ ꯌꯥꯏꯌꯦ, ꯇꯧꯁꯦ꯫ ꯌꯥꯏꯌꯦ, ꯇꯧꯁꯦ꯫ ꯇꯧꯁꯦ ꯍꯥꯏꯔꯤꯕꯅꯤ ꯑꯩꯈꯣꯏ꯫ ꯑꯗꯨꯝ ꯇꯧꯃꯤꯟꯅꯕ ꯌꯥꯏꯌꯦ ꯑꯩꯈꯣꯏꯒ ꯄꯨꯟꯅ꯫ ꯑꯗꯨ ꯑꯗꯨꯒ ꯑꯩꯈꯣꯏꯗꯤ ꯇꯧꯁꯦ ꯍꯥꯏꯔꯤꯅꯤ ꯁꯨꯝ꯫ ꯑꯗꯨꯝ ꯍꯥꯏꯗꯤ ꯇꯧꯁꯦ ꯅꯣꯡꯃ꯫ ꯑꯩꯈꯣꯏꯗꯤ ꯀꯩꯁꯨ ꯀꯥꯏꯕ ꯂꯩꯇꯦ꯫ ꯅꯣꯡꯃ ꯑꯗꯨꯝ ꯍꯧꯖꯤꯛ ꯑꯊꯨꯕ ꯃꯇꯝꯗ ꯋꯥꯇꯔꯃꯦꯂꯣꯟꯗꯤ ꯍꯧꯖꯤꯛ ꯃꯇꯝ ꯑꯣꯏꯕꯅꯤꯅ ꯍꯧꯖꯤꯛ ꯅꯠꯇꯅ ꯃꯊꯪꯗꯗꯤ ꯐꯪꯉꯔꯣꯏ꯫ ꯕꯣꯕꯤ ꯑꯪꯉꯣꯝ ꯁꯨꯡꯁꯣꯏ ꯁꯣꯏꯗꯅ ꯇꯧꯃꯤꯟꯅꯁꯦ꯫ ꯙꯅꯟꯖꯣꯏ, ꯌꯥꯝ ꯐꯖꯩꯍꯦ ꯅꯣꯏ ꯑꯅꯤꯁꯦ꯫ ꯏꯃꯥ, thank you ꯐꯖꯕꯒꯤ꯫ ꯀꯩꯅꯣ, ꯌꯥꯝ ꯅꯪ ꯆꯥꯏꯗꯣ ꯑꯩꯈꯣꯏ ꯆꯥꯏꯗꯣ ꯆꯞ ꯃꯥꯟꯅꯩ꯫ ꯅꯪꯅ ꯈꯔ ꯄꯛꯄ ꯑꯗꯨꯅꯤ꯫ ꯑꯩꯈꯣꯏꯅ ꯈꯔ ꯄꯛꯇꯕ ꯍꯥꯏꯗꯨꯅꯦ꯫ ꯁꯤ ꯌꯥꯗꯅ ꯀꯩ ꯍꯥꯏꯔꯨꯗꯣꯏꯅꯣ? ꯌꯨꯇꯨꯕꯇꯒꯤ ꯄꯤꯕꯤꯔꯛꯄꯅꯦ ꯀꯃꯦꯟꯁꯦ, ꯙꯅꯟꯖꯣꯏ ꯊꯣꯛꯆꯣꯝꯒꯤꯁꯦ꯫ ꯑꯗꯨꯒ ꯊꯣꯏꯕꯤ ꯈꯣꯝꯗ꯭ꯔꯥꯝꯅ ꯂꯩꯁꯥꯕꯤ ꯐꯥꯔꯦ꯫ ꯆꯦ ꯂꯤꯡꯖꯦꯜ ꯃꯥꯟꯗ꯭ꯔꯕꯣ? ꯂꯩꯁꯥꯕꯤ, ꯍꯣ ꯂꯩꯁꯥꯕꯤ꯫ ꯅꯨꯡꯉꯥꯏꯔꯤꯕꯣ ꯅꯣꯏꯕꯣ ꯃꯌꯥꯝ ꯄꯨꯟꯅ? ꯍꯣ ꯐꯖꯕꯤ, ꯍꯣ ꯅꯤꯡꯊꯤꯕꯤ, ꯊꯥꯖ ꯃꯥꯟꯕꯤ ꯃꯥꯏꯊꯣꯡꯗꯣ, ꯀꯩ ꯆꯤꯡꯂꯦꯝꯕꯤ ꯂꯣꯏꯕꯤ ꯆꯤꯡꯒꯨꯝ꯫ ꯂꯥꯏꯠ ꯑꯃ ꯊꯥꯜꯂꯛꯄꯩꯅꯦꯀꯣ ꯃꯌꯥꯝ ꯉꯧꯊꯣꯛꯏꯁꯦ꯫ ꯑꯩꯈꯣꯏꯒꯤ ꯇꯨꯡꯗꯁꯨ ꯑꯩꯈꯣꯏꯒꯤ ꯏꯃꯤ ꯑꯗꯨꯝ ꯂꯩꯔꯤ꯫ ꯅꯌꯥ, ꯀꯩꯅꯣ? ꯀꯩ ꯍꯥꯏꯅꯣ? ꯅꯌꯥ ꯎꯝꯖꯤꯟꯕ ꯉꯝꯗ꯭ꯔꯕꯣ? ꯍꯣꯏ꯫ ꯉꯝꯗ꯭ꯔꯦ, ꯌꯥ ꯎꯝꯖꯤꯟꯕ ꯉꯝꯗ꯭ꯔꯦ꯫ ꯍꯦꯛꯇ ꯑꯗꯨꯝ ꯅꯣꯛꯅꯤꯡꯕ꯫ ꯅꯣꯛꯅꯤꯡꯉꯝꯅꯤꯅ ꯀꯃꯥꯏꯅ ꯌꯥ ꯎꯝꯖꯤꯟꯕ? ꯌꯥ ꯎꯝꯖꯤꯜꯂꯒꯕꯨꯗꯤ ꯀꯃꯥꯏꯅ ꯅꯣꯛꯇꯣꯏꯅꯣ? ꯅꯣꯛ ꯌꯥꯕ ꯅꯠꯇꯕꯅꯤꯅꯕꯀꯣ꯫ ꯅꯣꯏꯕꯨ ꯅꯨꯄꯥꯒ ꯀꯣꯏꯅꯗ꯭ꯔꯦ? ꯀꯔꯤ ꯀꯔꯤꯅꯣ? ꯁꯛꯁꯤꯡꯁꯤꯗꯤ ꯇꯧꯔꯦ ꯑꯩ꯫ Thank you, ꯀꯃꯦꯟ ꯄꯤꯕꯤꯔꯛꯄꯤ꯫ ꯏꯁꯩ ꯐꯖ ꯐꯖꯕ ꯁꯛꯂꯛꯑꯣ, ꯁꯛꯂꯛꯀꯦ꯫ ꯑꯩ ꯂꯥꯛꯀꯦ, ꯊꯣꯏꯕꯤ ꯈꯣꯟꯗ꯭ꯔꯥꯝ꯫ ꯂꯥꯛꯑꯣ, ꯊꯣꯏꯕꯤ꯫ ꯅꯣꯏ ꯑꯩ ꯂꯥꯛꯇꯦꯅ ꯍꯥꯏꯔꯤꯅꯦ ꯑꯩꯗꯤ꯫ ꯅꯣꯏ ꯂꯥꯛꯄ ꯉꯥꯏꯔꯤꯅꯦ꯫ ꯕꯣꯕꯤ ꯑꯪꯉꯣꯝꯗ ꯏꯁꯩ ꯁꯛꯂꯛꯑꯣꯌꯦ꯫ ꯀꯩ ꯏꯁꯩ ꯁꯛꯁꯤꯒꯦ? ꯅꯪ ꯀꯦꯛꯇꯣ꯫ ꯕꯣꯕꯤ ꯑꯪꯉꯣꯝ꯫ ꯆꯤꯡꯗ ꯁꯥꯠꯄꯤ ꯏꯪꯉꯦꯜꯗꯣ ꯁꯛꯂꯛꯑꯣ꯫ ꯆꯤꯡ ꯁꯥꯠꯄꯤ ꯏꯪꯉꯦꯜꯗꯣ ꯁꯛꯂꯛꯀꯦ꯫ ꯏꯕꯥꯅꯤ ꯁꯛꯁꯤꯔ ꯄꯨꯟꯅ? ꯆꯤꯡꯗ ꯁꯥꯠꯄꯤ ꯏꯉꯦꯜ ꯂꯩ ꯆꯤꯟꯅꯗꯅ ꯀꯦꯟꯈꯤꯕ ꯀꯂꯛꯏ, ꯀꯂꯛꯏꯗꯦ꯫ ꯈꯪꯗꯦꯗ꯫ ꯅꯣꯏ ꯀꯦꯛꯇꯣ ꯑꯝꯇꯒ ꯆꯥꯔꯛꯑꯣ꯫ ꯃꯊꯪꯗ ꯆꯥꯔꯒꯦ꯫ ꯃꯊꯪꯗ ꯆꯥꯔꯛꯀꯦ꯫ ꯑꯗꯨꯒ ꯀꯩ ꯀꯩꯅꯣ? ꯀꯩ ꯀꯩꯅꯣ ꯌꯥꯝ ꯍꯥꯏꯔꯤ꯫ ꯀꯩ ꯀꯩꯅꯣ ꯌꯥꯝ ꯍꯥꯏ꯫ People crying, crying, purple crying face. I don't know, I don't know your language. ꯀꯩ ꯀꯩꯅꯣ? ꯄꯔꯗꯦꯁꯤ, ꯄꯔꯗꯦꯁꯤꯒ ꯇꯧꯔꯛꯀꯅꯤ꯫ ꯆꯂꯥꯅꯤ꯫ ꯁꯣꯔꯤ꯫ ꯑꯁꯦꯡꯕꯩ ꯂꯥꯛꯀꯦꯕꯣ, ꯀꯩ ꯄꯤꯖꯗꯣꯏꯅꯣ? ꯋꯥ, ꯋꯥ, ꯑꯩꯈꯣꯏ ꯁꯤꯗ ꯐꯖꯩꯌꯦ, ꯅꯪꯅ ꯂꯩꯔꯛꯑꯣ, ꯊꯣꯏꯕꯤ ꯈꯣꯟꯗ꯭ꯔꯥ, ꯅꯪꯅ ꯂꯩꯔꯛꯑꯣ꯫ ꯕꯣꯕꯤ ꯑꯉꯣꯝꯅ ꯑꯩꯈꯣꯏ ꯆꯦ ꯐꯖꯩꯌꯦ, thank you. ꯌꯨꯇ꯭ꯌꯨꯕꯇꯒꯤ ꯄꯤꯕꯤꯔꯛꯄꯅꯤ ꯀꯃꯦꯟꯁꯤꯁꯨ꯫ ꯊꯣꯏꯕꯤ, ꯅꯪ ꯑꯆꯥꯄꯣꯠꯇꯣ ꯂꯩꯔꯒ ꯂꯥꯛꯑꯣ, ꯑꯗꯨꯗꯨꯒ ꯆꯥꯃꯤꯟꯅꯔꯁꯦ꯫ ꯑꯩꯈꯣꯏꯒꯤ ꯏꯁꯩꯗꯤ ꯀꯦꯒꯦ ꯃꯣꯏꯔꯥꯡ ꯂꯩꯄꯥꯛꯇ ꯁꯛꯂꯛꯈ꯭ꯔꯗꯤ ꯑꯩꯈꯣꯏꯗꯤ ꯂꯣꯏꯖꯔꯝꯃꯦ꯫ ꯀꯦꯒꯦ ꯃꯣꯏꯔꯥꯡ ꯂꯩꯄꯥꯛꯇ ꯊꯣꯔꯛꯂꯦ ꯍꯦꯟꯖꯨ ꯅꯍꯥꯗꯣ, ꯊꯦꯡꯅꯔꯦ ꯃꯁꯥꯅꯧ ꯂꯥꯏꯔꯨ ꯂꯦꯝꯕꯤꯒ꯫ ꯆꯥꯕꯤ ꯏꯕꯨꯡꯉꯣ ꯅꯨꯡꯁꯤꯕ꯫ ꯑꯃꯗꯤ ꯈꯪꯉꯦ꯫ ꯀꯩꯅꯣ? ꯑꯃꯗꯤ ꯈꯪꯉꯦ꯫ ꯀꯔꯝꯕꯅꯣ ꯈꯪꯉꯤꯁꯤꯕꯣ? ꯀꯔꯝꯕꯅꯣ? ꯈꯣꯡꯗꯣꯏꯕꯤꯔꯛꯎꯅꯦ꯫ ꯏꯁꯥꯕꯤ꯫ ꯍꯥꯗ ꯎꯔꯤ ꯅꯥꯄꯪꯕꯤ ꯁꯛꯁꯤꯔꯣ? ꯍꯥꯗ ꯎꯔꯤ ꯅꯥꯄꯪꯕꯤ, ꯅꯃꯥꯅ ꯀꯧꯏ ꯇꯥꯗꯕꯤ꯫ ꯊꯣꯛꯆꯣꯝ ꯁꯅꯥꯊꯣꯏꯖꯅꯨ ꯌꯥꯝ ꯐꯖꯩ꯫ Channel. Both of you guys, sister, thank you. ꯀꯩꯅꯣ? ꯊꯣꯏꯕꯤ ꯈꯣꯟꯗ꯭ꯔꯥꯝ ꯍꯧꯖꯤꯛ ꯆꯪꯉꯛꯀꯦ꯫ ꯑꯩꯕꯨ ꯍꯣꯔꯦꯟ ꯊꯤꯟꯕꯤꯒꯦꯔꯥ? ꯅꯪ ꯊꯤꯟꯕꯗꯨꯗꯤ ꯐꯔꯛ ꯇꯥꯔꯅꯤ꯫ ꯕꯣꯗꯤꯒꯥꯔꯗ ꯀꯩꯀꯥ ꯌꯥꯝ ꯂꯩ, ꯀꯩꯅꯣ ꯇꯧ꯫ ꯊꯥꯗꯣꯛꯈ꯭ꯔ ꯂꯣꯏꯔꯦ꯫ ꯂꯤꯡꯖꯦꯟꯅꯦ꯫ ꯑꯩ ꯈꯪꯉꯦ ꯍꯥꯏꯔꯣ? ꯑꯕꯦꯝ ꯑꯉꯥꯡꯅ꯫ ꯈꯪꯕ꯭ꯔꯣ? ꯈꯪꯕꯩꯔꯥ ꯉꯁꯤꯗꯨꯗ? ꯑꯩꯅꯁꯨ ꯅꯪ ꯈꯪꯉꯝꯅꯦꯕꯀꯣ, ꯑꯗꯨ ꯅꯪꯒꯤ ꯅꯁꯛꯇꯨ ꯎꯗꯕꯒꯤꯅꯦꯕ꯫ ꯅꯣꯏ ꯑꯅꯤ, ꯁꯪꯒꯤꯇꯥ ꯌꯨꯝꯅꯥꯝ꯫ ꯃꯤꯠꯆꯤꯅ ꯍꯥꯏꯐꯦꯠ ꯌꯦꯡꯂꯝꯕ ꯃꯇꯝ ꯂꯩꯔꯃꯥꯏ ꯊꯣꯡꯗꯣ, ꯃꯪꯂꯥꯟ ꯇꯥꯏꯕꯪ ꯈꯪꯗꯅ ꯎꯗꯨꯅꯇ ꯂꯩꯔꯦ꯫ ꯅꯥꯁꯣꯟ ꯄꯤꯛꯅ ꯇꯥꯍꯧꯕ ꯅꯨꯡꯁꯤꯅ ꯈꯣꯟꯖꯦꯜꯗꯣ, ꯅꯤꯉꯣꯜ ꯍꯩꯒꯤ ꯅꯥꯛꯄꯗ ꯉꯪꯗꯨꯅꯇ ꯂꯩꯔꯦ꯫ ꯃꯥꯏꯀꯩ ꯁꯤꯟꯕ ꯊꯨꯡꯅ ꯅꯪꯅ ꯂꯩ꯫ ꯆꯦꯂꯦꯟꯖꯇꯣ ꯀꯔꯝ ꯀꯥꯟꯗ ꯇꯧꯁꯤ ꯍꯥꯏꯅꯣꯌꯦ, ꯕꯣꯕꯤ ꯑꯉꯣꯝꯅ꯫ ꯑꯗꯨꯝ ꯌꯥꯔꯦ, ꯕ꯭ꯔꯣꯒꯤ ꯁꯣꯝꯅ ꯑꯁꯪꯕ ꯅꯨꯃꯤꯠꯇꯣ ꯑꯁꯪꯕ ꯅꯨꯃꯤꯠ ꯑꯃꯗ ꯑꯗꯨꯝ ꯍꯥꯏꯕꯤꯔꯛꯑꯣ꯫ ꯑꯗꯨ ꯑꯗꯨꯝ ꯌꯥꯔꯦ꯫ ꯑꯗꯨ ꯑꯗꯨꯝ ꯇꯧꯔꯁꯦ꯫ ꯑꯩꯈꯣꯏꯗꯤ ꯀꯩꯁꯨ ꯊꯕꯛ ꯏꯪꯈꯥꯡ ꯀꯩꯁꯨ ꯆꯤꯟꯕ ꯂꯩꯇꯦꯕ꯫ ꯍꯟꯗꯛꯇꯤ ꯊꯕꯛ ꯈꯔ ꯀꯣꯝꯃꯦ ꯍꯥꯏꯇꯥꯔꯦ꯫ ꯑꯗꯣ ꯅꯨꯃꯤꯠ ꯑꯃ ꯑꯗꯨꯝ ꯕ꯭ꯔꯣꯅ ꯍꯥꯏꯔꯛꯄ ꯅꯨꯃꯤꯠꯇꯣ ꯑꯗꯨ ꯑꯗꯨꯝ ꯌꯥꯔꯦ꯫ ꯁꯨꯡꯁꯣꯏ ꯁꯣꯏꯗꯅ ꯇꯧꯁꯦ꯫ ꯋꯥꯇꯔꯃꯦꯂꯣꯟꯗꯣ ꯕ꯭ꯔꯣꯅ ꯂꯥꯛꯄꯗ ꯑꯗꯨꯝ ꯑꯩꯈꯣꯏ ꯁ꯭ꯋꯥꯏꯗꯗꯤ ꯋꯥꯇꯔꯃꯦꯂꯣꯟ ꯐꯪꯗꯦꯕꯀꯣ꯫ ꯍꯥꯏꯗꯤ ꯆꯤꯡ ꯃꯌꯥ ꯅꯠꯇꯕꯅꯤꯅꯅꯦ ꯑꯩꯈꯣꯏ ꯁꯤꯗꯣ꯫ ꯑꯗꯨꯝ ꯄꯨꯔ ꯂꯥꯛꯑ ꯑꯗꯨꯝ ꯇꯧꯔꯁꯨ ꯌꯥꯏ ꯑꯩꯈꯣꯏꯒꯤꯗꯤ꯫ ꯑꯗꯨꯃꯥꯏꯅ ꯇꯧꯋꯦ꯫ ꯍꯥꯏꯗꯤ ꯆꯤꯡ ꯃꯌꯥꯒꯨꯝꯕꯗ ꯑꯅꯝꯕ ꯊꯥꯅꯩꯌꯦꯕ꯫ ꯆꯤꯡ ꯃꯌꯥ ꯅꯠꯇ꯭ꯔꯁꯨ ꯑꯗꯨꯝ ꯌꯣꯟꯕꯗꯤ ꯌꯣꯜꯂꯦ꯫ ꯑꯩꯈꯣꯏ ꯁ꯭ꯋꯥꯏꯗ ꯄꯥꯛ ꯐ꯭ꯔꯦꯁ ꯈꯔ ꯑꯣꯏꯕꯅ ꯍꯥꯎꯋꯤꯗꯅ꯫ ꯊꯣꯏꯕꯤ ꯈꯣꯝꯗꯥꯅ ꯀꯩ ꯍꯥꯏꯅꯣ? ꯒꯥꯔꯤ ꯂꯩ꯫ ꯉꯁꯤꯗꯤ ꯑꯩꯈꯣꯏ ꯆꯦ ꯌꯥꯎꯗ꯭ꯔꯦ꯫ ꯉꯁꯤ ꯑꯩꯈꯣꯏ ꯆꯦꯗꯤ ꯃꯁꯥ ꯉꯝꯗ ꯂꯩꯔꯦ꯫ ꯃꯌꯥꯝꯅ ꯑꯩꯈꯣꯏꯒꯤ ꯆꯦ ꯁꯅꯥꯊꯣꯏꯗꯣ ꯃꯌꯥꯝꯅ ꯈꯪꯕꯁꯨ ꯑꯗꯨꯝ ꯌꯥꯎꯔꯝꯒꯅꯦꯕꯀꯣ꯫ ꯑꯔꯤꯛꯄꯤ ꯀꯥꯏꯅ꯫ ꯈꯪꯕꯁꯤꯡꯗꯣ, ꯑꯩꯈꯣꯏ ꯆꯦ ꯁꯅꯥꯊꯣꯏ ꯃꯁꯥ ꯉꯝꯗ ꯂꯩꯌꯦꯕ, ꯑꯗꯣ ꯊꯨꯅ ꯅꯥꯕ ꯐꯕꯤꯔꯣꯅ ꯃꯌꯥꯝꯅ ꯈꯔ ꯍꯥꯏꯕꯤꯔꯣ꯫ ꯂꯤꯛꯄ ꯅꯠꯇꯤꯌꯦ꯫ ꯒꯥꯔꯤ ꯂꯩꯇꯤꯌꯦ꯫ ꯑꯗꯣ ꯀꯔꯝꯅ ꯄꯥꯎ ꯐꯥꯎꯅꯗꯣꯏꯕ? ꯑꯩꯈꯣꯏꯒꯤ ꯁꯤꯒꯤꯅꯦ, ꯅꯩꯈꯥꯏꯕꯤ ꯇꯤꯝꯁꯦ, ꯁꯤꯁꯤꯒꯤ ꯐꯦꯁꯕꯨꯛ ꯄꯦꯖꯁꯨ ꯂꯩꯌꯦꯕꯀꯣ, ꯅꯠꯇ꯭ꯔꯒ ꯑꯁꯤ ꯐꯦꯁꯕꯨꯛ ꯄꯦꯖꯇꯣ ꯑꯗꯨꯝ ꯃꯦꯁꯦꯖ ꯊꯥꯖꯤꯟꯕꯤꯔꯛꯑꯣ, ꯇꯦꯛꯁ ꯇꯧꯕꯤꯔꯛꯑꯣ, ꯑꯗꯨꯗꯨꯒ ꯄꯥꯎ ꯐꯥꯎꯅꯔꯁꯦ, ꯌꯥꯏ꯫ ꯑꯗꯨꯗꯨꯒ ꯑꯗꯨꯅ ꯂꯥꯏꯕ ꯍꯦꯜꯂꯅꯦꯕ꯫ ꯑꯗꯨꯝ ꯃꯊꯪ ꯃꯊꯪ ꯑꯗꯨꯝ ꯐꯥꯎꯅꯔꯁꯦ, ꯑꯗꯨꯝ ꯑꯗꯨꯝ ꯅꯝꯕꯔ ꯄꯤꯅꯔꯁꯨ ꯌꯥꯔꯅꯤ꯫ ꯑꯩꯈꯣꯏ ꯐꯦꯁꯕꯨꯛ ꯄꯦꯖꯇꯨꯗ ꯑꯗꯨꯝ ꯃꯦꯁꯦꯖ ꯊꯥꯖꯤꯟꯕꯤꯔꯛꯑꯣ, ꯕ꯭ꯔꯣꯅ ꯑꯗꯨꯝ꯫ ꯍꯥꯏ꯫ ꯀꯔꯤ ꯃꯊꯦꯜ ꯆꯥꯒꯦ, ꯁꯪꯒꯤꯇꯥ ꯌꯨꯝꯅꯥꯝ? ꯀꯩꯅꯣ ꯑꯁꯤ ꯃꯊꯦꯜ? ꯑꯩꯈꯣꯏꯒꯤꯅ ꯏꯔꯣꯟꯕ ꯆꯥꯏꯌꯦ꯫ ꯑꯩ ꯆꯝꯊꯣꯡ ꯆꯥꯏ꯫ ꯀꯥꯗꯔꯣ? ꯀꯗꯔ꯫ ꯀꯗꯔ ꯅꯠꯇꯤꯌꯦ, ꯀꯔꯤ ꯑꯣꯏꯅ ꯅꯥꯔꯤꯅꯣ? ꯅꯥꯕ ꯐꯔꯣ ꯍꯥꯏꯌꯣ꯫ ꯍꯣꯏ, ꯍꯣꯏ, ꯍꯥꯏꯒꯦ꯫ ꯑꯩꯈꯣꯏꯒꯤ ꯂꯥꯏꯚꯁꯤꯗ ꯑꯩꯈꯣꯏ ꯆꯦ ꯁꯅꯥꯊꯣꯏ ꯌꯦꯡꯉꯝꯃꯒꯗꯤ, ꯆꯦ ꯁꯅꯥꯊꯣꯏ, ꯅꯪꯗꯤ ꯃꯔꯨꯞ ꯑꯃꯅ ꯅꯥꯕ ꯐꯔꯣꯅ ꯍꯥꯏꯕꯤꯔꯛꯑꯦ꯫ ꯑꯣꯀꯦ꯫ ꯑꯣꯀꯦ꯫ ꯕꯣꯕꯤ ꯑꯪꯉꯣꯝ ꯁꯨꯡꯁꯣꯏ ꯁꯣꯏꯗꯅ ꯊꯥꯕꯤꯔꯛꯑꯣ꯫ ꯑꯗꯨꯗꯨꯒ ꯑꯩꯈꯣꯏꯗꯤ ꯑꯗꯨꯝ ꯆꯦꯂꯦꯟꯖ꯫ ꯕ꯭ꯔꯣꯗ ꯆꯦꯂꯦꯟꯖ ꯇꯧꯁꯦ ꯍꯥꯏꯕ ꯅꯨꯃꯤꯠꯇꯣ ꯑꯗꯨꯝ ꯌꯥꯔꯦ ꯑꯩꯈꯣꯏꯒꯤꯗꯤ꯫ ꯑꯗꯨꯝ ꯄꯥꯎ ꯐꯥꯎꯕꯤꯔꯛꯑꯣ, ꯑꯗꯨꯗ ꯑꯗꯨꯝ ꯌꯥꯔꯦ꯫ ꯂꯥꯎꯕꯅꯤꯅ ꯉꯝꯗꯣꯏ ꯃꯥꯜꯂꯦ꯫ ꯀꯅꯥ ꯈꯪꯅꯤ, ꯑꯩꯅ ꯐꯥꯔꯁ ꯇꯥꯊꯣꯛꯈ꯭ꯔꯗꯤ꯫ ꯀꯅꯥ ꯈꯪꯅꯤ, ꯑꯩꯅ ꯇꯥꯕꯁꯨ꯫ ꯀꯅꯥ ꯈꯪꯅꯤ, ꯕ꯭ꯔꯣꯅ ꯃꯤꯒꯤ ꯇꯥꯍꯧꯔꯁꯨ꯫ ꯂꯥꯛꯂꯝꯕꯁꯤꯡ ꯍꯥꯏ꯫ ꯀꯗꯔꯅ, ꯀꯗꯔꯅ꯫ ꯀꯩꯒꯤ ꯂꯥꯏꯚꯅꯣ ꯇꯧꯔꯤꯁꯤꯕꯣ? ꯁꯨꯝ ꯃꯌꯥꯝꯒ ꯋꯥꯔꯤ ꯋꯥꯇꯥꯏ ꯑꯩꯈꯣꯏꯒꯤ ꯌꯨꯇꯨꯕꯁꯨ ꯍꯥꯡꯉꯦ, ꯑꯗꯨ ꯐꯦꯁꯕꯨꯛ ꯄꯦꯖꯁꯨ ꯍꯥꯡꯉꯦ, ꯑꯗꯨꯅ ꯁꯨꯝ ꯃꯌꯥꯝ ꯋꯥꯔꯤ ꯋꯥꯇꯥꯏ ꯁꯥꯟꯅꯅꯕ꯫ ꯁꯛꯈꯪ ꯃꯥꯏꯈꯪꯅꯕ ꯌꯥꯏꯗꯅ, ꯑꯗꯨꯗꯨꯒꯤ ꯂꯥꯏꯚ ꯊꯥꯕꯅꯦ꯫ ꯈꯪꯗꯕ ꯌꯥꯎꯔꯒꯁꯨ ꯑꯗꯨꯝ ꯑꯩꯈꯣꯏ ꯑꯗꯨꯝ ꯍꯥꯏ꯫ ꯑꯣꯏꯗꯕ ꯉꯥꯡꯕꯤꯒꯅꯨ ꯍꯥꯏ ꯃꯥ꯫ ꯑꯣꯏꯗꯕ ꯉꯥꯡꯈꯤꯕ ꯑꯣꯏꯗꯕ ꯋꯥ ꯑꯃꯠꯇ ꯉꯥꯡꯕ ꯌꯥꯎꯗꯦ꯫ ꯎ ꯃꯣꯔꯣꯛ ꯆꯥꯕꯒꯤ ꯃꯨꯛꯕꯥꯡ ꯇꯧꯔꯣ꯫ ꯎ ꯃꯣꯔꯣꯛ ꯆꯥꯗꯦ, ꯃꯣꯔꯣꯛ ꯆꯥꯕꯗꯤ ꯉꯝꯗꯤꯌꯦ꯫ ꯆꯈꯥꯎ ꯁꯣꯛꯑꯦꯕ꯫ ꯃꯣꯔꯣꯛꯇꯣ ꯀꯥ ꯍꯦꯟꯅ ꯆꯥꯕ ꯉꯝꯗꯕ꯫ ꯊꯣꯏꯕꯤ ꯀꯣꯟꯗ꯭ꯔꯥꯝ, ꯑꯩ ꯍꯧꯖꯤꯛ ꯃꯌꯥꯡ ꯏꯝꯐꯥꯜꯗ ꯍꯜꯂꯛꯏꯅꯦ ꯍꯥꯏꯕ꯫ ꯐꯠꯇꯕꯤ ꯍꯣꯔꯦꯟ ꯊꯤꯟꯕꯤꯌꯣ꯫ ꯍꯣꯔꯦꯟ ꯊꯤꯟꯕꯗꯣ ꯌꯥꯗꯣꯏ ꯃꯥꯟꯗꯦ ꯊꯣꯏꯕꯤ, ꯑꯗꯨꯒꯤꯅꯦ ꯑꯩ ꯒꯥꯔꯤꯗꯣ ꯂꯩꯇꯕ꯫ ꯑꯗꯨ ꯑꯩꯅ ꯉꯁꯤꯒꯤ ꯒꯥꯔꯤ ꯑꯃ ꯂꯩꯔꯛꯈꯤꯒꯦ, ꯑꯗꯨꯗꯣ ꯑꯊꯨꯕ ꯃꯇꯝꯗ ꯃꯥꯒꯤ ꯂꯧꯕ ꯂꯥꯛꯀꯦ꯫ ꯚꯔꯅꯥ ꯑꯃ ꯂꯩꯔꯛꯈꯤꯒꯦ꯫ ꯅꯠꯇ꯭ꯔꯒ ꯕꯨꯂꯦꯠꯂ ꯀꯩꯅꯣꯝ ꯂꯩꯖꯔꯁꯨ꯫ ꯌꯥꯎꯏ꯫ ꯑꯣꯏꯗꯕ ꯉꯥꯡꯕ ꯌꯥꯎꯗꯤꯌꯦ꯫ ꯀꯔꯝꯕ ꯋꯥꯅꯣ ꯑꯣꯏꯗꯕ ꯉꯥꯡꯗꯦ? ꯕꯣꯕꯤ ꯑꯪꯉꯣꯝ, ꯅꯥꯎꯕꯤ ꯁꯨꯠꯄ ꯑꯩꯈꯣꯏ ꯑꯅꯤ ꯀꯣꯏꯔꯛꯀꯦ꯫ ꯀꯣꯏꯔꯛꯑꯣ, ꯌꯥꯏꯌꯦ꯫ ꯅꯥꯎꯕꯤ ꯁꯨꯠꯄꯗꯣ ꯑꯩꯈꯣꯏꯒꯤꯁꯨ ꯄꯨꯟꯈ꯭ꯔꯦ, ꯊꯦꯡꯅꯈ꯭ꯔꯦ꯫ ꯃꯃꯥꯡꯗꯁꯨ ꯑꯩꯈꯣꯏꯒ ꯚꯤꯗꯤꯑꯣ ꯅꯝꯃꯤꯟꯅꯒꯦ ꯇꯧꯔꯒ ꯃꯥ ꯃꯁꯥ ꯉꯝꯗꯕꯗꯣ꯫ ꯎꯆꯤꯋꯥꯗ ꯃꯁꯥ ꯅꯥꯕꯒꯤ ꯂꯥꯛꯈꯤꯕꯗꯣ, ꯑꯗꯣ ꯑꯩꯈꯣꯏ ꯑꯗꯨꯝ ꯊꯦꯡꯅꯈ꯭ꯔꯦ꯫ ꯍꯣꯏ, ꯑꯗꯨꯃꯥꯏꯅ ꯇꯧꯔ ꯅꯝꯃꯤꯟꯅꯈꯤꯗ꯭ꯔꯦ꯫ ꯗꯥ ꯇꯤꯟꯕꯤꯒꯁꯨ ꯑꯩꯈꯣꯏ ꯚꯤꯗꯤꯑꯣ ꯑꯗꯨꯝ ꯅꯝꯃꯤꯟꯅꯈ꯭ꯔꯦ꯫ ꯌꯥꯝꯅ ꯑꯩꯈꯣꯏꯅ ꯚꯤꯗꯤꯑꯣꯗꯣ ꯑꯗꯨꯝ ꯅꯝꯃꯤꯟꯅꯁꯦꯅ ꯈꯜꯂꯒ ꯇꯧꯈꯤꯕꯅꯦꯕ꯫ ꯑꯗꯨ ꯚꯤꯗꯤꯑꯣꯒꯤ ꯀꯟꯇꯦꯟꯒ ꯂꯣꯏ ꯁꯦꯝꯃꯒ ꯑꯗꯨꯗꯨꯒ ꯅꯝꯃꯤꯟꯅꯈꯤꯗ꯭ꯔꯦ꯫ ꯑꯗꯣ ꯗꯥ ꯕꯣꯕꯤꯒ, ꯗꯥ ꯕꯣꯕꯤ ꯍꯥꯏꯗꯣꯏꯔꯥ ꯀꯩ ꯍꯥꯏꯗꯣꯏꯅꯣ ꯈꯪꯗ꯭ꯔꯦ꯫ ꯆꯍꯤꯁꯦ ꯀꯃꯥꯏꯅ ꯀꯧꯅꯕꯅꯣ ꯍꯟꯕꯗꯤ ꯆꯍꯤꯗꯤ ꯈꯪꯗ꯭ꯔꯦꯀꯣ꯫ ꯗꯥ ꯅꯥꯎꯕꯤ ꯍꯣꯏꯒ ꯃꯔꯣꯟ ꯑꯣꯏꯔꯒꯗꯤ ꯑꯩꯈꯣꯏꯗꯒꯤ ꯍꯜꯂꯦ꯫ ꯑꯗꯨꯃꯥꯏꯅ ꯇꯧꯔꯒ ꯋꯥꯇꯔꯃꯦꯂꯣꯟ ꯆꯦꯂꯦꯟꯖꯇꯣ ꯑꯗꯨꯑꯣꯏꯗꯤ ꯌꯥꯔꯦꯅꯦ꯫ ꯅꯥꯎꯕꯤ ꯁꯨꯠꯄꯒ, ꯕꯣꯕꯤ ꯑꯪꯉꯣꯝꯒ ꯅꯣꯏꯕꯥꯅꯤ ꯑꯃ ꯑꯣꯏꯔꯣ, ꯑꯃ ꯑꯣꯏꯖꯔꯣ, ꯑꯩꯈꯣꯏꯅꯤ ꯑꯃ ꯑꯣꯏꯔꯒꯦ, ꯏꯕꯥꯅꯤ ꯑꯃ ꯑꯗꯨꯒ ꯇꯧꯔꯁꯦ, ꯑꯣꯏꯔꯒꯦ, ꯌꯥꯏ꯫ ꯑꯗꯨꯒ ꯅꯣꯏ ꯑꯍꯨꯝ ꯂꯥꯛꯇꯣꯏꯔꯒꯅ ꯑꯩꯈꯣꯏꯗꯤ ꯑꯩꯈꯣꯏꯁꯨ ꯑꯍꯨꯝ ꯑꯃꯒ ꯊꯣꯛꯂꯛꯑꯒꯦ꯫ ꯑꯗꯨꯃꯥꯏꯅ ꯆꯥꯃꯤꯟꯅꯔꯁꯤ꯫ ꯄ꯭ꯔꯥꯏꯁꯇꯤ ꯈꯔ ꯇꯧꯍꯟꯁꯦ, ꯈꯔ ꯆꯥꯎꯍꯟꯁꯦꯕ꯫ ꯏꯃꯥ ꯅꯨꯡꯁꯤꯕꯤꯅ ꯀꯩꯅꯣ, ꯌꯥꯝꯅ ꯅꯨꯡꯁꯤꯌꯦ ꯅꯣꯏ ꯑꯅꯤꯁꯦ ꯍꯥꯏꯕꯤꯌꯦ꯫ Thank you ꯅꯨꯡꯁꯤꯕꯤꯕꯒꯤꯗꯃꯛꯇ꯫ ꯑꯗꯨꯒ ꯃꯌꯥꯝ, ꯀꯩ ꯍꯥꯏꯇꯥꯔꯦ, ꯑꯩꯈꯣꯏꯒꯤ ꯁꯤꯒꯤ ꯆꯦꯅꯦꯜꯁꯦ ꯅꯩꯈꯥꯏꯕꯤ ꯇꯤꯝ ꯍꯥꯏꯔꯤꯁꯦ ꯑꯩꯈꯣꯏꯒꯤ ꯌꯥꯝꯅ ꯅꯧꯖꯔꯤꯕ ꯆꯦꯅꯦꯜꯅꯤ꯫ ꯃꯌꯥꯝꯅꯁꯨ ꯅꯨꯡꯁꯤꯕꯤꯗꯨꯅ ꯁꯞꯄꯣꯔꯠ ꯇꯧꯕꯤꯌꯨ꯫ ꯑꯌꯥꯝꯕ ꯑꯩꯈꯣꯏꯒꯤ ꯚꯤꯗꯤꯑꯣꯒꯤ ꯀꯟꯇꯦꯟꯁꯤꯡꯁꯦ ꯐꯅꯤ ꯚꯤꯗꯤꯑꯣꯒꯨꯝꯕꯅ ꯑꯌꯥꯝꯕ ꯑꯣꯏꯅ ꯇꯧꯖꯩ꯫ ꯑꯗꯨꯗꯨꯅ ꯃꯌꯥꯝꯅ ꯀꯩ ꯍꯥꯏꯇꯥꯔꯦ, ꯚꯤꯗꯤꯑꯣꯁꯦ ꯌꯦꯡꯕꯤꯕ ꯃꯇꯝꯗ ꯐꯅꯤ ꯏꯟꯇꯔꯇꯦꯟꯃꯦꯟ ꯑꯣꯏꯅ ꯈꯟꯕꯤꯕꯗꯣ ꯑꯗꯨꯃꯥꯏꯅ ꯈꯟꯕꯤꯌꯣꯕꯀꯣ꯫ ꯑꯗꯨꯒ ꯀꯩ ꯍꯥꯏꯇꯥꯔꯦ, ꯅꯥꯎꯕꯤ ꯍꯧꯖꯤꯛ ꯅꯥꯕ ꯃꯌꯥꯝꯅ ꯁꯞꯄꯣꯔꯠ ꯇꯧꯕꯤꯌꯨ꯫ ꯑꯗꯨꯒ ꯑꯩꯈꯣꯏꯒꯤ ꯐꯦꯁꯕꯨꯛ ꯄꯦꯖꯁꯦ ꯃꯌꯥꯝꯅ ꯐꯣꯂꯣ ꯇꯧꯁꯟꯕꯤꯔꯛꯑꯣ꯫ ꯅꯥꯎꯕꯤ ꯆꯠꯄꯗꯣ ꯅꯥꯕ ꯐꯔꯕꯅꯤꯅ ꯂꯥꯛꯑꯣ, ꯑꯗꯨꯒ ꯇꯧꯔꯁꯦ꯫ Watermelon challenge. ꯑꯩꯈꯣꯏ ꯏꯕꯥꯅꯤꯅ ꯉꯝꯗꯧ ꯃꯥꯟꯗ꯭ꯔꯣ? ꯑꯩꯈꯣꯏꯅ ꯑꯗꯨꯝ ꯉꯝꯗꯧ ꯃꯥꯜꯂꯤ꯫ ꯀꯔꯝꯗꯔꯥ? ꯇꯥꯗꯦ꯫ ꯃꯪꯂꯥꯟ ꯇꯥꯏꯕꯪ ꯈꯪꯗꯅ ꯎꯗꯨꯅꯇ ꯂꯩꯔꯦ꯫ ꯍꯧꯖꯤꯛꯇꯤ ꯑꯩꯈꯣꯏꯁꯦ ꯀꯩꯅꯣꯅꯤꯀꯣ, ꯌꯦꯟ ꯃꯆꯥꯔꯣ ꯃꯈꯣꯟ ꯇꯥꯏꯗꯣ? ꯃꯥꯅꯦ, ꯌꯦꯟ ꯃꯆꯥ ꯈꯔ ꯂꯣꯏꯔꯦ꯫ ꯑꯗꯩ ꯀꯩ ꯍꯥꯏꯅꯣ? ꯀꯩ ꯍꯥꯏꯅꯣ? ꯌꯦꯟꯁꯨ ꯈꯔ ꯂꯣꯏꯌꯦꯕ꯫ ꯉꯥꯅꯨ ꯃꯆꯥ ꯈꯔ ꯉꯥꯅꯨ ꯃꯆꯥ ꯈꯔ ꯄꯥꯝꯃꯦ꯫ ꯉꯥꯅꯨ ꯃꯆꯥ ꯑꯩꯈꯣꯏ ꯈꯔ ꯀꯣꯏꯕ, ꯑꯩꯅ ꯂꯣꯏꯔꯤꯕ꯫ ꯍꯥ ꯍꯥ ꯍꯥ, ꯅꯣꯏ ꯑꯩꯈꯣꯏꯁꯨ ꯍꯥ ꯍꯥ ꯍꯥ꯫ ꯑꯩꯈꯣꯏ ꯑꯣꯏꯗꯕ ꯑꯝꯇ ꯉꯥꯡꯉꯤꯁꯦ꯫ ꯌꯥꯝꯅ ꯃꯝꯁꯤꯜꯂꯦ ꯍꯥꯏꯕ, ꯅꯨꯃꯤꯠ ꯊꯣꯛꯑꯝꯃꯦꯕ ꯑꯗꯨꯗꯗꯤ ꯑꯩꯈꯣꯏꯒꯤ ꯀꯝꯄ꯭ꯂꯦꯛꯁꯟ ꯌꯥꯝ ꯐꯖꯔꯝꯃꯦꯕ꯫ ꯑꯗꯣ ꯅꯨꯃꯤꯠꯁꯦ ꯁꯨꯝ ꯁꯨꯝ ꯆꯪꯈꯤꯕꯗ ꯑꯩꯒꯤ ꯏꯁꯥ ꯏꯁꯥꯒꯤ ꯀꯨꯆꯨ ꯑꯁꯦꯡꯕꯗ ꯑꯗꯨꯝ ꯂꯥꯛꯄ ꯍꯧꯔꯦ ꯍꯥꯏꯇꯥꯔꯦ꯫ ꯅꯨꯡꯁꯥ ꯃꯉꯥꯜꯗꯣ ꯑꯣꯏꯈꯤꯕꯗꯩ꯫ ꯅꯨꯡꯁꯥ ꯃꯉꯥꯜ ꯄꯥꯝꯃꯦ꯫ ꯅꯣꯏ ꯑꯅꯤꯁꯤ ꯀꯥꯏꯋꯥꯏꯗꯒꯤꯅꯣ? ꯎꯆꯤꯋꯥ ꯍꯌꯦꯜ꯫ ꯍꯌꯦꯜꯗꯒꯤꯅꯦ꯫ ꯀꯩꯅꯣ, ꯒ꯭ꯔꯨꯄꯤꯡ ꯀꯔꯤ ꯀꯔꯤꯅꯣ ꯌꯥꯝ ꯍꯥꯏꯈ꯭ꯔꯦ꯫ ꯁꯛ ꯈꯨꯐꯖꯁꯤꯡꯁꯦ, ꯆꯦꯁꯤꯡꯁꯦ꯫ Where are you from? ꯍꯥꯏꯔꯛꯑꯦ, ꯀꯩꯅꯣ, ꯃꯅꯤꯄꯨꯔ꯫ ꯀꯩꯅꯣꯝ ꯍꯥꯏꯔꯤ, ꯀꯔꯤ ꯆꯦꯅꯦꯜꯅꯣꯝ ꯍꯥꯏꯔꯤ ꯃꯥꯏꯁꯦ꯫ ꯑꯁ꯫ ꯃꯆꯨ ꯁꯦꯝꯕ ꯌꯥꯕꯅꯦꯕ꯫ ꯑꯁ, ꯑꯗꯨꯗꯤ ꯑꯗꯨꯗꯤ ꯅꯛꯅꯔꯦ꯫ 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 Hi, my old student. Hi, my old studentꯅꯦ, science teacher. ꯀꯅꯥꯗꯣꯏꯅꯣ? ꯏꯕꯥꯅꯤ ꯑꯃꯗꯤ ꯑꯣꯏꯔꯝꯃꯅꯤ꯫ ꯁꯤꯁꯦ ꯀꯂꯔ ꯁꯦꯝꯕ ꯌꯥꯕꯅꯤ꯫ ꯁꯤꯗ꯫ ꯀꯂꯔ ꯆꯪꯉꯒ꯫ ꯁꯤꯁꯦ꯫ ꯁꯤꯗ ꯑꯄꯥꯝꯕ꯫ ꯑꯄꯥꯝꯕ ꯑꯃ ꯈꯟ ꯌꯥꯕ꯫ ꯁꯤꯗꯤ ꯁꯛꯁꯨ ꯁꯦꯝꯕ ꯇꯧꯗ꯭ꯔꯥ? ꯁꯤꯅ ꯈꯔ ꯐꯠꯇ꯭ꯔꯣ? ꯌꯥꯔꯣꯏ꯫ ꯈꯜꯂꯣ, ꯑꯃ ꯍꯦꯛꯇ ꯌꯥꯔꯦ꯫ ꯀꯩ ꯍꯥꯏꯅꯣ? ꯌꯥꯔꯣꯟ ꯈꯔ, ꯈꯔ꯫ ꯀꯩ ꯍꯥꯏꯅꯣ ꯈꯪꯗ꯭ꯔꯥ? I was your sir. I was your sir. ꯑꯣ꯫ Science teacher, sir. ꯁꯥꯔꯒꯤ ꯃꯤꯡꯗꯣ ꯑꯝꯇꯪ ꯈꯪꯖꯒꯦ꯫ ꯁꯥꯔꯒꯤ ꯃꯤꯡ ꯑꯝꯇ ꯍꯥꯏꯕꯤꯔꯣ, ꯕꯣꯕꯤ ꯑꯪꯉꯣꯝ꯫ ꯑꯅꯩꯕꯤ ꯇꯤꯝꯒꯤ ꯃꯦꯝꯕꯔ ꯀꯌꯥ ꯁꯨꯒꯦ? ꯑꯩꯈꯣꯏ ꯃꯦꯝꯕꯔꯁꯦ ꯑꯩꯈꯣꯏ ꯑꯍꯨꯝ꯫ ꯈꯪꯗꯦ, ꯑꯩꯈꯣꯏ ꯏꯃꯥꯟꯅꯕꯤꯒ ꯑꯗꯨꯝ ꯄꯪꯅꯝꯗ ꯅꯝꯃꯤꯟꯅꯩꯗ꯫ ꯑꯗꯨꯒ ꯑꯗꯨꯝ ꯀꯩ ꯍꯥꯏꯇꯥꯔꯦ, ꯑꯗꯨꯝ ꯅꯝꯕꯗ ꯑꯩꯈꯣꯏ ꯑꯍꯨꯝꯁꯦ ꯑꯗꯨꯝ ꯁꯣꯏꯗꯕꯤꯒꯤꯗꯤ ꯑꯩꯈꯣꯏ ꯑꯍꯨꯝ꯫ ꯍꯣꯏ, ꯁꯨꯝ ꯈꯔ ꯋꯥꯃꯤꯟꯅꯕ ꯑꯗꯨꯝ꯫ ꯈꯔ ꯋꯥꯃꯤꯟꯅꯕꯅꯤꯅ ꯑꯩꯈꯣꯏ ꯑꯍꯨꯝꯁꯤꯗ ꯈꯔ ꯀꯥ ꯍꯦꯟꯅ ꯋꯥꯃꯤꯟꯅꯔꯦ ꯍꯥꯏꯇꯥꯔꯦ꯫ ꯀꯩꯅꯣ, ꯐꯣꯇꯣ ꯑꯍꯨꯝꯗꯣ, ꯑꯍꯨꯝꯗꯨꯗ ꯑꯄꯥꯝꯕ ꯀꯂꯔ ꯈꯟ ꯌꯥꯕꯅꯦꯕ꯫ ꯑꯄꯥꯝꯕ ꯅꯣꯏ ꯆꯥꯅꯕ ꯃꯆꯨ ꯅꯣꯏ ꯊꯝꯅꯤꯡꯕ ꯊꯝꯃꯣ꯫ ꯁꯤꯗꯤ ꯄꯨꯔꯥ ꯕ꯭ꯌꯨꯇꯤ ꯑꯣꯏꯕ ꯇꯧꯋꯦ ꯍꯥꯏꯕ꯫ ꯅꯦꯆꯔꯦꯜꯁꯤꯔꯣ? ꯁꯤ ꯄꯨꯔꯥ ꯁꯦꯝꯈ꯭ꯔꯦ ꯍꯥꯏꯕ ꯁꯛ꯫ ꯑꯗꯨ ꯑꯝꯇ ꯊꯝꯃꯣꯏ ꯍꯥꯏꯔꯒꯅ ꯀꯩꯅꯣꯗꯨ ꯊꯝꯃꯣ꯫ ꯑꯣꯐꯇ꯫ ꯑꯣꯐꯀꯤꯗꯨ ꯊꯝꯃꯣ, ꯑꯗꯨꯒ ꯃꯊꯛꯇ ꯑꯦꯔꯣ ꯃꯆꯥ ꯑꯃ ꯌꯥꯎꯗ꯭ꯔꯣ? ꯑꯦꯔꯣ ꯃꯆꯥꯗꯣ ꯅꯝꯃꯣ ꯃꯊꯪꯗꯣ꯫ ꯍꯣꯏ꯫ ꯀꯩ ꯃꯤꯡ ꯀꯧꯒꯦ? ꯃꯥꯒꯤꯅ ꯂꯤꯡꯖꯦꯜ꯫ ꯃꯥꯒꯤꯅ ꯍꯣꯅꯤ꯫ ꯊꯝꯅ ꯐꯠꯇ꯭ꯔꯣꯅꯦ? ꯌꯥꯏ, ꯑꯩꯗꯤ꯫ ꯑꯗꯨ ꯁꯨꯃꯥꯏꯅ ꯇꯧꯕꯗ ꯗꯥꯏꯔꯦꯛ ꯁꯛꯇꯨ ꯑꯣꯏꯌꯦꯕ꯫ ꯅꯣꯏ ꯑꯅꯤꯒꯤ ꯑꯩꯒꯤ ꯂꯤꯡꯖꯦꯟ꯫ ꯑꯩꯒꯤꯅ ꯍꯨꯟꯅꯤ, ꯁ꯭ꯀꯔꯅꯤ꯫ ꯑꯩꯒꯤꯁꯨ ꯍꯥꯏꯗꯣꯛꯑꯔꯣꯏ꯫ ꯅꯠꯇꯦ꯫ ꯑꯣ, ꯌꯥꯔꯦ, ꯌꯥꯔꯦ꯫ ꯑꯣ, ꯄꯤ꯫ ꯑꯣ, ꯑꯣ꯫ ꯑꯩꯈꯣꯏꯒꯤ ꯁꯥꯔꯗꯣ ꯀꯥꯏ ꯆꯠꯈ꯭ꯔꯒꯦ? ꯁꯥꯔꯗꯣ ꯑꯩꯈꯣꯏ ꯁꯥꯔ ꯑꯃ ꯌꯥꯎꯔꯝꯕꯗꯣ, ꯁꯥꯔꯒꯤ ꯃꯤꯡꯗꯣ ꯑꯝꯇ ꯍꯥꯏꯕꯤꯌꯨ꯫ ꯁꯥꯏꯟꯁ ꯇꯤꯆꯔꯅ ꯍꯥꯏꯕꯗꯨꯗꯕꯨꯀꯣ, ꯑꯩꯈꯣꯏꯒꯤ ꯁꯥꯏꯟꯁꯁꯨ ꯉꯥꯛꯇ ꯂꯧꯕ꯫ ꯉꯥꯛꯇ ꯂꯧꯃꯤꯟꯅꯔꯛꯑꯦ ꯏꯕꯥꯅꯤ꯫ ꯑꯗꯨꯒ ꯁꯥꯏꯟꯁꯀꯤ ꯑꯣꯖꯥꯁꯦ ꯌꯥꯝꯁꯨ ꯌꯥꯝꯃꯤꯗꯅꯀꯣ꯫ ꯁꯥꯏꯟꯁꯁꯤꯗ ꯃꯈꯜ ꯃꯌꯥꯝꯁꯨ ꯂꯩꯕꯅꯤꯅ, ꯑꯗꯨꯒ ꯀꯔꯝꯕꯅꯣꯁꯦ ꯈꯪꯕ ꯉꯝꯗ꯭ꯔꯦ꯫ ꯑꯗꯨꯅ ꯃꯤꯡꯗꯣ ꯑꯝꯇ ꯍꯥꯏꯕꯤꯌꯨ ꯁꯥꯔ, ꯋꯥꯔꯧꯕ ꯌꯥꯗꯦ꯫ ꯑꯩ ꯂꯤꯡꯖꯦꯟ ꯀꯧꯋꯦ꯫ ꯑꯩꯅ ꯍꯣꯅꯤꯁꯀꯔꯅꯤ ꯀꯧꯋꯦ꯫ ꯑꯩꯗꯤ ꯂꯤꯡꯖꯦꯟꯁꯤ ꯅꯨꯡꯁꯤꯔꯕ꯫ ꯃꯥ ꯈꯔ ꯀ꯭ꯌꯨꯠ ꯑꯣꯏꯕꯅꯦ꯫ ꯑꯩ ꯁꯤꯔꯦ꯫ ꯃꯤꯠꯁꯦ ꯀꯩꯅꯣꯝ ꯇꯧꯋꯦ꯫ ꯑꯁ, ꯑꯩꯗꯤ ꯌꯥꯝ ꯁꯥꯒꯠꯂꯤ꯫ ꯁꯥꯕꯅꯦ ꯍꯥꯏꯕ꯫ ꯍꯧꯖꯤꯛꯁꯦ ꯀꯥꯂꯦꯟ ꯑꯣꯏꯕꯩꯔꯥ ꯈꯪꯗꯦ, ꯑꯩꯗꯤ ꯄꯪꯁꯥꯗ ꯁꯥꯏ꯫ ꯑꯗꯨꯒꯅꯦꯀꯣ, ꯀꯥꯂꯦꯟ ꯑꯣꯏꯕꯅꯤꯅꯅꯦꯀꯣ, ꯀꯦꯔꯒꯁꯨꯅꯦ ꯍꯨꯃꯥꯡꯁꯦ ꯄꯪꯁꯧ ꯁꯧꯕꯅꯤꯅꯅꯦ, ꯁꯨꯡꯀꯦ ꯀꯦꯅꯤꯡꯗ꯭ꯔꯦ ꯍꯥꯏꯇꯥꯔꯦ ꯍꯧꯖꯤꯛꯀꯥꯟꯁꯦ꯫ ꯃꯦꯀꯞꯄꯨꯗꯤ ꯑꯗꯨꯝ ꯇꯧꯕ, ꯀꯦꯗꯕꯩ ꯋꯥꯅꯤ꯫ ꯁꯤꯁꯤꯗ ꯅꯪꯅ ꯃꯨꯠꯍꯟꯕ ꯌꯥꯕꯅꯦ꯫ ꯃꯨꯠꯍꯟꯈ꯭ꯔꯦ꯫ ꯃꯨꯠꯈ꯭ꯔꯦ꯫ ꯃꯥꯡꯈ꯭ꯔꯦ, ꯄꯨꯝꯅꯃꯛ ꯏꯐꯝꯗꯒꯤ ꯆꯦꯟꯈ꯭ꯔꯦ, ꯃꯥꯡꯈ꯭ꯔꯦ꯫ ꯁꯨꯃꯥꯏꯅ ꯇꯧ ꯌꯥꯗ꯭ꯔꯣ? ꯁꯥꯔꯥꯡꯉꯦ ꯍꯩꯈꯥ꯫ ꯌꯨꯔꯥꯡꯉꯦ ꯍꯩꯇꯨ꯫ ꯕꯣꯕꯤ ꯑꯪꯉꯣꯝ ꯌꯦꯡꯉꯝꯃꯗꯤ ꯃꯣꯏ ꯄꯥꯔꯇꯤꯒꯤ ꯃꯣꯏ ꯄꯥꯔꯇꯤꯒꯤ ꯏꯁꯩ ꯁꯛꯂꯛꯑꯦ, ꯅꯪ ꯑꯃꯨꯛ ꯍꯥꯏꯔꯛꯑꯅꯤ ꯏꯕꯥꯅꯤꯗ꯫ ꯍꯣ, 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 ꯍꯣ꯫ ꯍꯣ, ꯍꯣ, ꯍꯣ꯫ ꯃꯤꯡꯒꯁꯦ ꯁꯦꯔꯥꯟ ꯇꯨꯔꯥꯟ ꯏꯕꯤꯒꯦ ꯇꯧꯔꯤꯁꯦ꯫ ꯑꯩ ꯇꯥꯖꯥꯅꯤ ꯅꯠꯇ꯭ꯔꯣ? ꯂꯥꯏ ꯈꯨꯔꯨꯝꯕꯤ꯫ ꯑꯩꯈꯣꯏꯅ ꯚꯥꯞ ꯐꯕꯒꯤ ꯄꯪꯄꯥ ꯄꯥꯁꯜꯂꯕꯅꯤ ꯃꯤꯡꯁꯦ꯫ ꯂꯤꯡꯖꯦꯟ ꯍꯥꯏꯕꯅꯤꯀꯣ꯫ ꯂꯤꯡꯖꯦꯟ ꯍꯥꯏꯕ ꯀꯧꯔꯤꯁꯤꯗꯤ ꯐꯖꯔꯦ꯫ ꯑꯩ ꯇꯥꯔꯖꯥꯟ ꯃꯅꯥꯟ ꯍꯥꯏꯐꯦꯠ ꯃꯥꯟꯒꯦ ꯇꯧꯔꯨꯔꯦ꯫ ꯕꯣꯕꯤ ꯑꯃ꯫ ꯑꯩ ꯑꯗꯨꯝ ꯑꯣꯏꯔꯗꯤ 500, 500, 500, 1500 ꯄ꯭ꯔꯥꯏꯁ ꯇꯝꯃꯣ꯫ ꯃꯣꯏ ꯂꯥꯛꯑ ꯂꯣꯏ ꯂꯧꯗꯣꯏ꯫ ꯑꯗꯨꯅꯦ ꯍꯥꯏꯁꯦ, ꯏꯕꯥꯅꯤ ꯇꯔꯕꯨꯖ ꯆꯥꯕ ꯃꯇꯝꯒꯤꯁꯦ꯫ ꯕꯣꯕꯤ ꯑꯃ ꯑꯩꯈꯣꯏ ꯄ꯭ꯔꯥꯏꯁꯁꯦ ꯅꯣꯏꯅ ꯊꯝꯃꯣ, ꯑꯗꯨꯒ ꯆꯥꯔꯁꯦ ꯌꯥꯏꯗꯅ꯫ ꯑꯗꯨ ꯑꯣꯏꯔꯗꯤ ꯀꯩꯁꯨ ꯀꯥꯏꯕ ꯂꯩꯇꯦ꯫ ꯄ꯭ꯔꯥꯏꯖꯂꯣ? ꯄ꯭ꯔꯥꯏꯖꯇꯤ ꯀꯩꯅꯣ? ꯑꯩꯈꯣꯏ ꯑꯗꯨꯝ ꯇꯧꯔ ꯂꯣꯏꯔꯦ ꯀꯩꯅꯣ, ꯑꯩꯈꯣꯏ ꯑꯗꯨꯝ ꯂꯧꯗꯣꯏ ꯂꯩꯔꯦ꯫ ꯑꯩꯈꯣꯏ ꯑꯗꯨꯝ ꯂꯧꯗꯣꯏ ꯂꯩꯔꯦ, ꯑꯗꯨꯅ ꯑꯩꯈꯣꯏꯒꯤ ꯄꯩꯁꯥ ꯄꯨꯊꯣꯛꯇ꯭ꯔꯁꯨ ꯌꯥꯔꯦ ꯀꯩꯅꯣ꯫ ꯑꯩꯈꯣꯏꯗꯤ ꯄꯨꯊꯣꯛꯇ꯭ꯔꯁꯨ ꯌꯥꯔꯦ, ꯅꯣꯏ ꯑꯗꯨꯝ ꯊꯝꯃꯒ꯫ 1.5Kꯗꯣ ꯑꯗꯨꯝ ꯄꯨꯊꯣꯔꯛꯑꯣ, ꯑꯗꯨꯒ ꯑꯗꯨꯝ ꯊꯝꯃꯣ, ꯑꯗꯨꯒ ꯑꯩꯈꯣꯏꯗꯤ ꯑꯗꯨꯝ ꯑꯩꯈꯣꯏꯅ ꯐꯥꯔꯁ ꯇꯥꯗꯧ ꯂꯩꯔꯕꯅꯤꯅ ꯄꯨꯊꯣꯔꯛꯑꯔꯣꯏꯒꯕ, ꯑꯗꯨꯝ ꯑꯩꯈꯣꯏ ꯆꯠꯂ ꯆꯥꯁꯤꯜꯂꯒ ꯑꯗꯨꯝ ꯄꯥꯏꯔꯒ ꯚꯤꯗꯤꯑꯣꯗꯣ ꯂꯣꯏꯁꯤꯟꯕ ꯌꯥꯔꯦ꯫ ꯑꯩꯈꯣꯏꯗꯒꯤ ꯄꯩꯁꯥꯁꯦ ꯍꯦꯛꯇ ꯂꯧꯔꯒꯦ ꯍꯥꯏꯕꯅꯤꯅꯦ ꯁꯤꯗꯤ꯫ ꯑꯗꯨꯒꯤꯗꯤ ꯅꯪꯒꯤ ꯅꯝꯕꯔ ꯄꯤꯔꯛꯑꯣ꯫ ꯑꯩꯈꯣꯏꯒꯤ ꯐꯦꯁꯕꯨꯛ ꯄꯦꯖ ꯂꯩꯕꯅꯦ, ꯑꯗꯨꯗ ꯐꯣꯂꯣ ꯇꯧꯁꯟꯕꯤꯔꯛꯑꯣ꯫ ꯑꯗꯩ ꯅꯝꯕꯔ ꯑꯗꯨꯝ ꯌꯥꯎꯔꯅꯤ꯫ ꯑꯗꯩ ꯀꯩꯅꯣ, ꯏꯁꯩ ꯁꯛꯂꯛꯂꯣ? ꯍꯣꯏ, ꯁꯛꯂꯛꯂꯒꯦ꯫ ꯀꯩ ꯁꯛꯁꯤꯒꯦ? ꯃꯦꯔꯥ ꯊꯥ ꯅꯠꯇꯦ, ꯏꯁꯩ ꯁꯛꯂꯛꯂꯣ? ꯑꯣ, ꯍꯣꯏ, ꯁꯛꯂꯛꯑꯒꯦ ꯀꯥꯏꯅ꯫ ꯅꯪ ꯏꯁꯩ ꯁꯛꯂꯛ ꯒ꯭ꯌꯥꯟ ꯈꯨꯇꯥ꯫ ꯀꯩꯅꯣꯅꯦ ꯁꯥꯏꯁꯦ? ꯀꯩꯅꯣ ꯃꯃꯤ ꯑꯃ ꯇꯥꯏꯞꯇ ꯇꯧꯗ꯭ꯔꯣ? ꯑꯩꯔꯣ? ꯃꯈꯥꯗꯤ ꯊꯥꯡꯒꯠꯄ ꯃꯥꯜꯂꯦ꯫ ꯑꯩꯁꯨ ꯑꯥꯔ ꯑꯩ ꯁꯤꯗꯅꯦ, ꯆꯤꯟꯖꯥꯛ ꯁꯨꯕꯩ ꯈꯔ ꯉꯥꯡꯗꯕꯗꯣ꯫ ꯅꯣꯏꯅ ꯉꯝꯃꯗꯤ 2K ꯄꯤꯔꯝꯒꯦ꯫ ꯋꯥ! ꯌꯥꯏꯌꯦ, ꯉꯝꯕꯗ ꯑꯝꯇ ꯁꯣꯏꯗ꯭ꯔꯕꯅꯤ ꯀꯩꯅꯣ꯫ ꯁꯨꯃꯥꯏꯅ ꯇꯧꯔꯗꯤ ꯃꯃꯤ ꯇꯥꯗ꯭ꯔꯦ꯫ ꯁꯨꯃꯥꯏꯅ ꯇꯧꯕꯗꯣ, ꯁꯤꯅ ꯁꯣꯝꯁꯦ ꯃꯃꯤ ꯇꯥꯔ ꯁ꯭ꯋꯥꯏꯗ ꯀꯩꯅꯣꯝ ꯇꯧꯕ ꯂꯩ ꯃꯥꯟꯗ꯭ꯔꯥ? ꯕꯣꯕꯤ ꯑꯃꯨꯛ ꯅꯩꯔꯦꯍꯦ꯫ ꯑꯩꯈꯣꯏ ꯉꯝꯃꯒ ꯑꯗꯨꯅꯦ ꯍꯥꯏꯁꯦ꯫ ꯏꯁ, ꯑꯩꯈꯣꯏꯗꯕꯨ, ꯅꯣꯏ ꯉꯝꯃꯒꯅ ꯑꯩꯈꯣꯏꯁꯦ ꯊꯥꯛꯄ ꯉꯝꯗ꯭ꯔꯦ꯫ ꯌꯥꯏꯅꯦ ꯀꯩꯅꯣ ꯑꯗꯨꯗꯤ꯫ ꯇꯔꯕꯨꯖ ꯆꯥꯕ ꯋꯥꯕꯨ꯫ ꯌꯥꯏ ꯂꯩꯔꯦ꯫ ꯀꯩ ꯀꯥꯟꯅ? ꯃꯤꯠ ꯃꯥꯏ ꯈꯪꯉꯔꯣꯏ ꯆꯥꯕꯗꯗꯤ꯫ ꯉꯁꯤꯃꯛꯇ ꯆꯥꯅꯤꯡꯉꯛꯑꯦꯗ, ꯃꯤꯠꯇ ꯈꯔ ꯅꯝꯖꯟ꯫ ꯍꯟꯗꯛꯇꯤ ꯁꯦꯟ ꯊꯨꯝꯁꯨ ꯈꯔ ꯆꯤꯟꯕꯅꯤꯅ ꯍꯧꯖꯤꯛ ꯄꯥꯝꯃꯦ꯫ ꯑꯩꯈꯣꯏ ꯐꯦꯁꯕꯨꯛ ꯄꯦꯖꯇꯣ ꯑꯗꯨꯗ ꯑꯗꯨꯝ ꯐꯣꯂꯣ ꯇꯧꯁꯜꯂꯣ, ꯑꯗꯨ ꯄꯥꯎ ꯐꯥꯎꯅꯕ ꯌꯥꯔꯦ, because I want you. I want, ꯅꯪꯁꯤ ꯇꯨꯒꯗꯣ ꯍꯥꯞꯆꯤꯜꯂꯨꯔꯅꯨ, I want you ꯍꯥꯏꯕꯅꯤ꯫ ꯑꯩ ꯉꯥꯏꯔꯝꯃꯤ꯫ ꯉꯥꯏꯔꯝꯃꯤꯌꯦ꯫ ꯉꯥꯏꯔꯤ ꯉꯁꯤꯁꯨ, ꯉꯥꯏꯈꯤꯅꯤ ꯍꯌꯦꯡꯁꯨ, ꯑꯆꯤꯛꯄ ꯀꯌꯥ, ꯑꯁ, ꯋꯥꯇꯔꯃꯦꯂꯣꯟ ꯆꯦꯂꯦꯟꯖꯇ 2K ꯐꯪꯗꯣꯏꯕ ꯑꯩꯈꯣꯏꯁꯦ꯫ ꯀꯩꯁꯨ ꯂꯩꯇꯕ ꯋꯥꯇꯔꯃꯦꯂꯣꯟ ꯆꯥꯕꯒꯤ꯫ ꯆꯥꯕꯩ ꯄꯩꯁꯥ ꯐꯪꯗꯣꯏꯔꯣ? ꯉꯥꯏꯈꯤꯅꯤ ꯍꯌꯦꯡꯁꯨ, ꯑꯆꯤꯛꯄ ꯀꯌꯥ, ꯑꯍꯤꯡ ꯀꯌꯥ꯫ ꯑꯩꯈꯣꯏ ꯈꯔ ꯉꯥꯟꯊꯣꯛꯄ ꯃꯩ ꯊꯥꯟꯕꯩ꯫ ꯄꯨꯛꯅꯤꯡꯕꯨ ꯐꯥꯊꯔꯅꯨ꯫ ꯑꯩꯈꯣꯏꯅꯒ ꯉꯝꯍꯧꯔꯒꯕꯀꯣ ꯑꯃꯨꯛ, ꯀꯩꯅꯣ, ꯕ꯭ꯔꯣ ꯍꯣꯏꯁꯦ ꯃꯣꯏꯁꯦ ꯅꯨꯡꯉꯥꯏꯇꯗꯅ ꯑꯃꯨꯛ ꯍꯟꯈꯤꯕꯗꯣ꯫ ꯑꯁ, ꯅꯨꯡꯉꯥꯏꯇꯦꯅꯦ ꯈꯜꯂꯨꯕꯗ꯫ ꯑꯗꯣ ꯍꯟꯗꯛ ꯁꯦꯟ ꯍꯟꯖꯤꯟꯕꯩ ꯃꯇꯥꯡꯁꯤꯗꯤ ꯈꯜꯂꯨꯔꯒꯗꯤꯅꯦꯀꯣ, ꯑꯩꯈꯣꯏꯅꯗꯤ ꯉꯝꯅꯤꯡꯉꯦꯕꯀꯣ ꯑꯃꯨꯛꯁꯨ꯫ ꯍꯟꯗꯛꯁꯦ ꯏꯃꯥꯟꯅꯕꯤ ꯂꯨꯍꯣꯡꯕ ꯈꯣꯠꯇꯧꯕꯒꯤ ꯑꯩꯈꯣꯏꯅ ꯉꯝꯗꯧ ꯂꯩꯔꯦ, ꯑꯩꯈꯣꯏ ꯈꯔ ꯄꯩꯁꯥ ꯅꯨꯡꯁꯥꯗꯤ ꯇꯧꯋꯦ ꯀꯥꯏ꯫ ꯑꯃꯨꯛ ꯑꯃꯨꯛ ꯆꯤꯛꯄꯗ꯫ Hi, ꯇꯣꯝꯊꯤꯟ꯫ ꯇꯣꯝꯊꯤꯟ ꯀꯦꯟ꯫ ꯇꯣꯝꯊꯤꯟ꯫ Hello. Song ꯑꯃ ꯁꯛꯂꯛꯑꯣꯌꯦ ꯍꯣꯔꯦꯟ꯫ ꯑꯩꯈꯣꯏꯁꯦ, no, don't sing a song. ꯏꯁꯩ ꯁꯛꯂꯛꯀꯅꯣꯌꯦ ꯑꯩꯈꯣꯏꯁꯦ꯫ ꯐꯖꯕ ꯍꯦꯟꯕꯖꯥꯠꯅꯦ ꯑꯩꯈꯣꯏꯅ ꯁꯛꯄ ꯏꯁꯩꯁꯦ꯫ ꯉꯥꯏꯔꯤ ꯉꯁꯤꯁꯨ꯫ ꯉꯥꯏꯈꯤꯅꯤ ꯍꯌꯦꯡꯁꯨ꯫ ꯑꯆꯨꯛꯄ ꯀꯌꯥ ꯊꯝꯃꯣꯏꯕꯨ ꯊꯦꯡꯅꯗꯨꯅ ꯄꯨꯛꯅꯤꯡꯕꯨ ꯐꯥꯊꯗꯨꯅ꯫ ꯑꯩ ꯃꯤꯠꯁꯦ ꯈꯔ ꯈꯨꯕꯅꯦꯕꯀꯣ, ꯑꯗꯨꯃꯥꯏꯅ ꯊꯥꯖꯤꯟꯕꯅꯦ꯫ ꯑꯩ ꯃꯤꯠꯁꯦ ꯈꯔ ꯑꯃꯨꯛ ꯍꯦꯟꯅ ꯈꯨꯖꯤꯟꯕꯤꯅꯦꯕ, ꯎꯗꯕꯒꯤ ꯁꯨꯃꯥꯏꯅ ꯁꯨꯞꯆꯤꯜꯂꯒ꯫ ꯃꯌꯥꯝ, ꯃꯌꯥꯝ, ꯑꯩꯈꯣꯏꯒꯤ ꯂꯥꯏꯚ ꯌꯦꯡꯕꯤꯕ ꯃꯌꯥꯝꯁꯦ, ꯑꯩꯈꯣꯏꯒꯤ ꯐꯦꯁꯕꯨꯛ ꯄꯦꯖꯁꯨ, ꯑꯗꯨꯗꯨꯒ ꯀꯩꯅꯣ, ꯑꯩꯈꯣꯏꯒꯤ ꯌꯨꯇꯨꯕ ꯆꯦꯅꯦꯜꯁꯨ ꯁꯕꯁꯀ꯭ꯔꯥꯏꯕ ꯇꯧꯗꯕ ꯃꯤꯅ ꯁꯕꯁꯀ꯭ꯔꯥꯏꯕ ꯇꯧꯁꯟꯕꯤꯔꯝꯃꯨꯀꯣ꯫ ꯑꯗꯨꯒ ꯐꯣꯂꯣ ꯇꯧꯕꯤꯗꯕ ꯃꯔꯨꯞꯁꯤꯡꯅ ꯐꯣꯂꯣ ꯑꯗꯣ ꯑꯩꯈꯣꯏꯅ ꯍꯧꯖꯤꯛ ꯂꯥꯏꯚ ꯊꯥꯔꯤꯁꯤꯁꯨ ꯑꯅꯤꯃꯛꯅꯦꯕꯀꯣ, ꯑꯅꯤꯃꯛꯀꯤ ꯀꯃꯦꯟꯗꯣ ꯑꯩꯈꯣꯏꯅ ꯑꯗꯨꯝ ꯄꯥꯕꯅꯦꯕ꯫ ꯃꯌꯥꯝꯅ ꯍꯥꯏꯗꯤ ꯀꯃꯦꯟꯗꯣ ꯑꯃ ꯌꯨꯇꯨꯕꯇ ꯌꯦꯡꯕ ꯃꯤꯅ ꯑꯃꯨꯛ ꯑꯃ ꯑꯃꯨꯛ ꯎꯗ꯭ꯔꯗꯤ ꯀꯩꯅꯣ ꯉꯥꯎꯔꯕ ꯈꯜꯂꯅꯤ꯫ ꯀꯥꯏꯗꯤ ꯀꯃꯦꯟ ꯃꯣꯏ ꯄꯪꯁꯥ ꯁꯥꯖꯤꯜꯂ ꯄꯥꯔꯤꯅꯤ ꯀꯥꯏ ꯍꯥꯏꯅꯔꯅꯦꯕ꯫ ꯑꯗꯨꯅ ꯑꯩꯈꯣꯏꯁꯦ ꯐꯦꯁꯕꯨꯛꯀꯤ ꯀꯃꯦꯟꯁꯨ ꯑꯗꯨꯝ ꯄꯥꯏ, ꯌꯨꯇꯨꯕꯀꯤ ꯀꯃꯦꯟꯁꯨ ꯑꯗꯨꯝ ꯄꯥꯏ, ꯄꯨꯟꯅ ꯄꯥꯕꯅꯦꯕꯀꯣ꯫ ꯑꯗꯨꯗꯨꯅ ꯅꯥꯀꯟ ꯑꯃꯃꯝꯗꯤ ꯌꯦꯡꯕ ꯃꯤꯅꯗꯤ ꯉꯥꯎ ꯉꯥꯎꯔꯅꯦꯕ꯫ ꯑꯗꯨꯒꯤ ꯑꯃꯨꯛ ꯅꯤꯡꯁꯤꯡꯖꯔꯛꯄꯅꯤ꯫ ꯅꯨꯡꯁꯤ ꯈꯣꯡꯒꯨꯜ ꯂꯤꯕꯁꯨ꯫ ꯃꯌꯥꯝꯅ ꯑꯩꯈꯣꯏꯒꯤ ꯚꯤꯗꯤꯑꯣ ꯌꯦꯡꯕꯤꯔꯤꯕ ꯃꯌꯥꯝꯅ ꯑꯩꯈꯣꯏꯒꯤ ꯚꯤꯗꯤꯑꯣ ꯑꯅꯧꯕ ꯁꯨꯡꯁꯣꯏ ꯁꯣꯏꯗꯅ ꯃꯊꯪ ꯃꯊꯪ ꯊꯥꯒꯠꯂꯛꯀꯅꯤ꯫ ꯃꯊꯪ ꯃꯊꯪ ꯊꯥꯒꯠꯂꯛꯀꯅꯤ꯫ ꯄꯨꯟꯅ ꯉꯥꯏꯃꯤꯟꯅꯁꯤ꯫ ꯑꯗꯨꯗꯨꯒ ꯂꯥꯏꯛ, ꯀꯃꯦꯟ, ꯁꯕꯁꯀ꯭ꯔꯥꯏꯕ, ꯁꯤꯌꯔ, ꯑꯅꯧꯕꯁꯤꯡꯅ ꯁꯕꯁꯀ꯭ꯔꯥꯏꯕ, ꯑꯗꯨꯒ ꯍꯥꯟꯅꯒꯤ ꯁꯕꯁꯀ꯭ꯔꯥꯏꯕꯔꯁꯤꯡꯅ ꯂꯥꯏꯛ ꯇꯧꯕꯤꯕ, ꯁꯤꯌꯔ ꯇꯧꯕꯤꯕ, ꯀꯃꯦꯟ ꯄꯤꯕꯤꯕ, ꯀꯥꯎꯕꯤꯒꯅꯨ꯫ ꯇꯧꯕꯤꯒꯅꯨ꯫ I will not subscribe. Meena, ꯅꯪ ꯁꯣꯏ ꯁꯤꯔꯅꯤ, ꯏꯕꯦꯝꯃ꯫ ꯑꯅꯤꯗꯤ ꯃꯁꯥꯏ ꯐꯖꯕꯅꯦ꯫ ꯃꯤꯅꯥꯅ ꯑꯩꯉꯣꯟꯗ ꯅꯝꯕꯔ ꯄꯤꯔꯛꯑꯣꯏ꯫ ꯃꯤꯅꯥ, ꯅꯪꯒꯤ ꯐꯣꯟꯗ ꯀꯣꯃꯣꯂꯤꯀꯥꯅ ꯁꯦꯚ ꯇꯧꯔꯤꯕ ꯅꯝꯕꯔꯗꯣ ꯑꯩꯒꯤ ꯅꯝꯕꯔꯅꯦ ꯑꯗꯨꯝ꯫ ꯌꯥꯔꯦꯀꯣ? ꯅꯝꯕꯔꯗꯣ ꯑꯩ ꯍꯥꯏꯔꯦꯀꯣ꯫ ꯀꯩ ꯒꯦꯝ ꯁꯥꯟꯅꯒꯦ? ꯒꯦꯝ ꯑꯝꯇ ꯁꯥꯟꯅꯗꯦ꯫ ꯚꯤꯗꯤꯑꯣꯗꯤ ꯅꯝꯃꯦ꯫ ꯒꯦꯝ ꯁꯥꯟꯅꯗꯦ ꯑꯩꯈꯣꯏ, ꯚꯤꯗꯤꯑꯣ ꯑꯣꯏꯅ ꯅꯝꯃꯦ꯫ ꯃꯤꯅꯥ, ꯒꯣꯀꯨꯜꯗ ꯐꯣꯟ ꯇꯧꯁꯤꯔꯣ? ꯑꯩꯈꯣꯏꯒꯤ ꯃꯤꯅꯥꯅ ꯅꯝꯕꯔꯒ ꯍꯪꯉꯛꯑꯦ꯫ ꯑꯆꯤꯛꯄꯗ ꯑꯩꯗꯣ ꯐꯝꯂꯤꯉꯩ ꯅꯤꯡꯁꯤꯡꯂꯛꯂꯤ꯫ ꯃꯤꯅꯥ, ꯀꯃꯦꯟꯗ ꯅꯪꯅ ꯑꯄꯥꯝꯕ ꯑꯝꯇꯗꯤ ꯍꯥꯏꯔꯝꯃꯨꯗꯅ꯫ ꯃꯁꯤ ꯍꯨꯏꯁꯦ, ꯃꯌꯥꯝ, ꯑꯩꯈꯣꯏ ꯍꯨꯏꯁꯦ ꯃꯁꯛ ꯌꯦꯡꯅꯤꯡꯕ꯭ꯔꯣ? ꯌꯥꯝ ꯄꯪꯕ ꯑꯃ ꯂꯩꯌꯦ꯫ ꯀꯩꯒꯤꯅꯣ ꯃꯥꯏ ꯃꯃꯤꯡꯗꯣ? ꯃꯣꯡꯀꯤ꯫ ꯃꯣꯡꯀꯤ꯫ ꯍꯥꯏ ꯃꯌꯥꯝ꯫ ꯕꯣꯕꯤ ꯑꯉꯣꯝ꯫ ꯀꯧꯔꯗꯤ ꯌꯥꯔꯣꯏ, ꯃꯥ ꯂꯣꯏ ꯏꯟꯊꯣꯛꯑꯅꯤ꯫ ꯄꯥꯏꯔꯨꯅꯨ, ꯄꯥꯏꯔꯨꯅꯨ꯫ ꯆꯠꯂꯣ꯫ ꯅꯪ ꯆꯠꯈ꯭ꯔꯣ, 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 ꯆꯠꯈ꯭ꯔꯣ꯫ ꯕꯣꯕꯤ ꯑꯉꯣꯝ ꯑꯩꯈꯣꯏꯒꯤ ꯂꯥꯏꯐꯁꯤꯕꯨ ꯑꯗꯨꯝ ꯃꯤꯠꯌꯦꯡ ꯇꯥꯕꯤꯕꯒꯤꯁꯨ ꯃꯤꯅꯥ ꯁꯒꯣꯜꯁꯦꯝꯅ ꯊꯥꯒꯠꯆꯔꯤ꯫ ꯀꯔꯤ ꯂꯝꯗꯩꯅꯣ ꯅꯣꯏ ꯑꯅꯤꯁꯦ? ꯑꯩꯅ ꯃꯤꯅꯥ ꯍꯣꯏꯒ ꯍꯦꯛ ꯂꯩꯀꯥꯏꯗꯣ ꯑꯗꯨꯝ ꯊꯪꯅꯔꯦ ꯍꯥꯏꯇꯥꯔꯦ꯫ ꯃꯤꯅꯥ ꯍꯣꯏ ꯃꯃꯥꯡꯒꯤ ꯌꯨꯝꯗꯨꯅꯦ ꯑꯩꯒꯤꯅ꯫ ꯑꯩꯒꯤ ꯌꯨꯝꯁꯤꯅ ꯃꯤꯅꯥ ꯍꯣꯏꯅꯒ ꯅꯍꯥꯟ ꯁꯤꯔꯣꯏ ꯂꯥꯛꯄ ꯅꯨꯃꯤꯠꯇ ꯆꯥ ꯊꯛꯈꯤꯕ ꯏꯃꯨꯡꯗꯣ, ꯑꯗꯨꯗꯣ ꯑꯩꯈꯣꯏꯒꯤ꯫ ꯅꯣꯏ ꯃꯆꯨꯁꯦ ꯅꯟ ꯊꯝꯗꯕ ꯃꯥꯜꯂꯦ ꯅꯣꯏꯁꯦ꯫ ꯁꯦꯝꯗꯣꯏꯔꯣ ꯁꯤꯗ? ꯃꯤ ꯃꯀꯣꯛ ꯌꯥꯎꯕ꯫ ꯌꯥꯎꯕ꯭ꯔꯥ? ꯀꯩꯅꯣ ꯇꯧꯔꯤꯁꯦ? ꯅꯟꯗ ꯊꯝꯕ꯫ ꯁꯤ ꯅꯠꯇꯕ ꯑꯃꯅꯤꯀꯣ꯫ ꯅꯠꯇꯕ꯫ ꯀꯩ ꯂꯝꯗꯩꯅꯣ ꯅꯣꯏ ꯑꯅꯤꯁꯦ, ꯃꯤꯅꯥ? ꯃꯤꯅꯥꯅ? ꯃꯥꯅ ꯍꯪꯅꯤꯡꯉꯦ, ꯑꯩꯈꯣꯏꯅ ꯍꯥꯏꯔꯦꯗꯅ꯫ ꯃꯥꯅꯅꯦ꯫ ꯅꯠꯇꯦ, ꯁꯤꯗ꯫ ꯁꯤꯡꯖꯨ ꯆꯥꯁꯦ, ꯆꯦ ꯂꯤꯡꯖꯦꯟ꯫ ꯁꯤꯡꯖꯨ ꯂꯩꯔ ꯂꯥꯛꯑꯣ꯫ ꯑꯩꯈꯣꯏꯗꯤ ꯂꯥꯛꯑꯣ, ꯂꯩꯔꯛꯑꯣ, ꯄꯣꯔꯛꯑꯣ꯫ ꯁꯤꯗ ꯉꯥꯛꯇ ꯉꯥꯏꯔꯦ꯫ ꯂꯥꯛꯄ ꯃꯤꯗꯨꯅ ꯒꯦꯁꯅꯤꯗꯅ, ꯒꯦꯁꯅ ꯂꯩꯅꯩꯌꯦꯕ ꯑꯗꯨꯗꯨꯒꯤ꯫ ꯍꯣꯁꯀꯤꯗꯤ ꯅꯠꯇꯦ꯫ ꯍꯣꯁꯀꯤꯗꯤ ꯏꯁꯤꯡ ꯒ꯭ꯂꯥꯁ ꯑꯃ ꯄꯨꯊꯣꯛꯄ꯫ ꯏꯁꯤꯡꯗꯤ ꯉꯝꯒꯅꯤ꯫ ꯑꯩꯈꯣꯏꯗ ꯆꯥꯛ ꯆꯥꯅꯗꯦ꯫ ꯑꯩꯈꯣꯏꯗ ꯆꯥꯛ ꯆꯥꯅꯁꯦ, ꯊꯨꯝꯗꯣ ꯑꯩ ꯉꯝꯃꯒꯦꯗꯅ꯫ ꯐꯗꯤꯒꯣꯝꯒ ꯉꯝꯃꯛꯑꯒꯦ, ꯊꯨꯝꯒ ꯐꯗꯤꯒꯣꯝꯒ꯫ ꯌꯦꯟ ꯑꯩꯅ ꯄꯩꯁꯥ ꯂꯩꯔꯀꯥꯟꯗ ꯂꯥꯛꯀꯦ꯫ ꯀꯩꯅꯣ? ꯑꯩꯒꯤꯁꯨ ꯁꯕꯁꯀ꯭ꯔꯥꯏꯕ, ꯂꯥꯏꯛ ꯇꯧꯕꯤꯔꯛꯑꯣ ꯃꯌꯥꯝ꯫ ꯑꯃꯔ, ꯑꯁꯅꯤꯔ ꯑꯔꯤꯕꯝꯅ꯫ ꯍꯣꯏ, ꯇꯧꯔꯛꯀꯦ꯫ ꯑꯩꯈꯣꯏꯅꯁꯨ ꯇꯧꯔꯛꯀꯦ, ꯑꯗꯨ ꯃꯌꯥꯝꯅꯁꯨ ꯇꯧꯔꯁꯅꯨ꯫ ꯃꯌꯥꯝꯅꯁꯨ ꯑꯁꯅꯤꯔ ꯑꯔꯤꯕꯝꯒꯤ ꯆꯦꯅꯦꯜꯕꯨ ꯂꯥꯏꯛ, ꯁꯕꯁꯀ꯭ꯔꯥꯏꯕ, ꯀꯃꯦꯟ ꯇꯧꯕꯤꯌꯨ꯫ ꯏꯃꯥ ꯌꯦꯟꯊꯣꯛꯍꯜꯂ ꯊꯝꯃꯤꯁꯦ꯫ ꯍꯩꯖ ꯁꯤꯡꯖꯕ ꯑꯁꯦ꯫ ꯀꯩꯔꯥ? ꯅꯣꯏꯒꯤ ꯑꯃꯗꯨꯗꯤ, ꯑꯃꯗꯣ ꯃꯁꯥ ꯉꯝꯗ ꯂꯩꯔꯦ꯫ ꯑꯗꯨꯒꯤ ꯚꯣꯠ ꯑꯩꯅ ꯏꯀꯥꯗ ꯀꯥꯔꯦ꯫ ꯕꯣꯕꯤ ꯑꯉꯣꯝꯅ ꯚꯣꯠꯁꯦ ꯏꯀꯥꯗ ꯀꯥꯔꯦ꯫ ꯍꯣꯏꯗ, ꯍꯣꯏꯗ꯫ ꯅꯪꯅ ꯑꯗꯨꯝ ꯏꯀꯥ ꯀꯥꯖꯧꯗ, ꯀꯩꯁꯨ ꯀꯥꯏꯗꯦ꯫ ꯅꯠꯇ꯭ꯔꯣ? ꯑꯩ ꯍꯥꯟꯅꯗꯤ ꯈꯪꯉꯦ꯫ ꯅꯣꯏ ꯚꯤꯗꯤꯑꯣꯁꯨ ꯑꯗꯨꯝ ꯌꯦꯡꯉꯦꯕꯀꯣ ꯅꯪꯒꯤ, ꯑꯗꯨꯗꯨꯅ ꯑꯗꯨꯝ ꯈꯪꯉꯦ꯫ ꯑꯩꯗꯤ ꯂꯤꯡꯖꯦꯟ ꯊꯣꯛꯄꯗꯨꯗ ꯏꯁꯩ ꯑꯝꯇ ꯁꯛꯂꯛꯑꯣ꯫ ꯃꯤꯅꯥꯅ꯫ ꯃꯤꯅꯥꯅ? ꯃꯤꯅꯥ ꯀꯩ ꯏꯁꯩ ꯁꯛꯂꯛꯎꯒꯦ? ꯃꯤꯅꯥꯅ ꯑꯄꯥꯝꯕ ꯏꯁꯩꯗꯣ ꯁꯛꯀꯅꯤ ꯍꯥꯏꯔꯣ꯫ ꯃꯥꯗꯤ ꯋꯥꯈꯜꯒꯤꯗꯤ ꯌꯥꯝ ꯄꯥꯝꯕ ꯃꯥꯜꯂꯦ꯫ ꯃꯗꯨ ꯑꯣꯏꯅ ꯁꯛꯁꯤꯔꯥ? ꯑꯁꯤ ꯅꯨꯃꯤꯠꯇꯁꯤ ꯀꯃꯥꯏꯅ ꯇꯧꯕ? ꯋꯥꯈꯜꯒꯤ꯫ ꯑꯩ ꯁꯥꯎꯔꯛꯑꯅꯤ ꯁꯤꯗꯩꯗꯤ꯫ ꯍꯦꯟꯖꯟꯕꯤꯗꯨꯅꯦꯕꯀꯣ꯫ ꯋꯥꯈꯜꯒꯤ ꯍꯧꯔꯛꯐꯝ ꯑꯣꯏꯕꯅ ꯅꯣꯡꯃꯇꯁꯨ ꯀꯥꯎꯗ꯭ꯔꯕ ꯅꯍꯥꯛꯄꯨ ꯑꯩꯅ ꯀꯔꯝꯅ ꯅꯤꯡꯁꯤꯡꯒꯅꯤ? ꯆꯥꯡꯌꯦꯡ ꯇꯧꯒꯦ ꯈꯜꯂꯗꯨꯅ ꯏꯃꯤꯠ ꯑꯁꯦ ꯎꯏꯁꯤꯜꯂꯕꯁꯨ ꯅꯣꯡꯃꯇꯒꯤ ꯁꯛꯇꯝ ꯎꯈꯤꯗꯕ꯫ ꯁꯤꯕꯨ ꯀꯃꯥꯏꯅ ꯇꯧꯗꯣꯏꯅꯣ ꯈꯪꯗꯦ꯫ ꯊꯥꯏ, ꯃꯊꯥ ꯁꯥꯏ꯫ ꯑꯋꯣꯏꯕ ꯃꯊꯥꯁꯦ ꯀꯔꯝ ꯀꯥꯟ ꯁꯥ ꯂꯣꯏꯗꯣꯏꯅꯣ ꯈꯪꯗꯦ꯫ ꯀꯩꯅꯣ? ꯅꯣ! ꯅ ꯍꯥꯏꯔꯤ ꯃꯥ ꯀꯟꯅ ꯁꯤꯗ꯫ ꯋꯥꯈꯜꯁꯦ ꯈꯟꯃꯟꯗꯅ ꯁꯤꯗ ꯄꯤꯝꯄꯜ ꯑꯃ ꯊꯣꯛꯑꯕꯅꯦ꯫ ꯆꯦ, ꯕꯕꯥꯏ, ꯑꯩ ꯁꯥꯟꯅꯔꯨꯈꯤꯒꯦ ꯔꯤꯀꯤꯒ꯫ ꯍꯣ ꯍꯣ, ꯁꯥꯟꯅꯔꯨꯔꯣ, ꯁꯥꯟꯅꯔꯨꯔꯣ꯫ ꯏꯁꯩꯁꯨ ꯈꯔ ꯊꯥꯔꯛꯑꯦ ꯑꯩꯈꯣꯏ ꯁ꯭ꯋꯥꯏꯗ꯫ ꯏꯁꯩꯁꯨ ꯈꯔ ꯊꯥꯔꯛꯑꯦ꯫ ꯇꯥꯕ꯭ꯔꯥ ꯃꯌꯥꯝ? ꯑꯩꯈꯣꯏꯅ ꯑꯉꯥꯡ ꯑꯣꯏꯔꯤꯉꯩꯗ ꯄꯥꯏꯖꯈꯤꯕ ꯐꯣꯟꯗꯣ꯫ ꯇꯨꯝꯕꯖꯥꯠꯅꯤ, ꯇꯨꯝꯕꯖꯥꯠꯅꯤ꯫ ꯑꯗꯨ ꯐꯣꯟꯗꯣ ꯅꯪ ꯄꯥꯏꯔꯛꯇ꯭ꯔꯣ? ꯀꯩꯅꯣ ꯇꯧꯔꯦ ꯍꯥꯏꯕ꯫ ꯀꯃꯦꯟ ꯑꯃ ꯄꯤꯔꯛꯄꯗꯀꯣ, ꯖꯣꯔ ꯀꯥꯈꯠꯈ꯭ꯔꯦꯕ꯫ ꯑꯁꯤ ꯃꯇꯦꯛ ꯑꯃꯇꯪ ꯍꯥꯡꯕꯩ ꯎꯍꯧꯗꯕ꯫ ꯀꯃꯥꯏꯅ ꯇꯧꯔꯤꯅꯣ? ꯃꯌꯥꯝ ꯃꯊꯥ ꯊꯤ ꯁꯥꯕ ꯊꯕꯛ ꯑꯃ ꯇꯧꯔꯦ ꯍꯧꯖꯤꯛꯁꯦ ꯏꯕꯥꯅꯤꯁꯦ꯫ ꯑꯣꯟꯊꯣꯛꯄ ꯍꯥꯏꯗꯨꯅꯤ ꯑꯋꯣꯏꯕ꯫ ꯍꯥꯏ꯫ ꯅꯠꯇꯦ, ꯀꯩꯅꯣ, ꯖꯣꯀꯔ ꯊꯣꯛꯍꯜꯂꯦ꯫ ꯑꯃ ꯁꯦꯀꯦꯂꯥꯒꯤ ꯍꯥꯞꯅꯕꯗꯣ꯫ ꯁꯥꯕꯁꯤꯗꯤꯕꯀꯣ, ꯁꯥꯗꯕ ꯅꯣꯏꯅꯗꯤ ꯈꯪꯉꯔꯣꯏꯀꯣ ꯁꯤꯒꯤ ꯃꯊꯥꯁꯦ꯫ ꯑꯁꯥꯕ ꯑꯩꯈꯣꯏꯗꯅꯕꯨ ꯈꯪꯕꯩ ꯋꯥꯅꯤ꯫ ꯌꯥꯗꯕ ꯌꯥꯔꯕꯣ? ꯇꯣ ꯐꯩꯅꯦ꯫ ꯆꯞ ꯃꯥꯟꯅꯔꯦ ꯑꯩꯈꯣꯏꯒ꯫ ꯅꯠꯇ꯭ꯔꯣ? ꯅꯨꯡꯁꯤꯔꯨꯕꯅ ꯊꯃꯣꯏꯅ ꯏꯔꯥꯜꯗꯤ ꯑꯣꯏꯍꯜꯂꯣ꯫ ꯑꯩꯒꯤ ꯀꯤꯟꯗꯣ ꯍꯥꯎꯅꯤꯀꯣ ꯚꯥꯏ꯫ ꯑꯩꯒꯤ ꯃꯥꯒꯤ ꯀꯤꯟꯗꯣ ꯑꯩ ꯑꯗꯨꯝ ꯊꯤꯜꯂꯛꯑꯣ꯫ ꯑꯩꯒꯤ ꯑꯃ, ꯈꯨꯄꯥꯛ, ꯅꯥꯎꯍꯨꯝꯗꯅ ꯄꯤꯗꯣꯛ ꯀꯥꯎꯅꯨꯀꯣ꯫ ꯑꯩꯈꯣꯏꯒꯤ ꯇꯤꯝꯒꯤ ꯈꯨꯐꯨ ꯑꯃ ꯂꯩꯕꯗꯣ ꯃꯌꯥꯝ ꯈꯪꯕꯤꯗꯅ, ꯇꯤꯡ ꯂꯥꯎꯅ ꯁꯨꯃꯥꯏꯅ ꯈꯨꯗꯣꯝ ꯈꯨꯀꯥꯞꯄꯤꯅ ꯀꯥꯞꯄꯗ ꯋꯥꯟꯊꯕꯤꯗꯣ꯫ ꯃꯥꯒꯁꯦ ꯏꯁ ꯀꯞꯄꯗ ꯀꯞꯄꯗ ꯈꯨꯀꯥꯞꯄꯤ ꯀꯥꯞꯄꯗ꯫ ꯑꯗꯨꯝ ꯌꯦꯡꯕ ꯌꯥꯕꯅꯤ ꯁ꯭ꯋꯥꯏꯗꯒꯤ ꯀꯩꯁꯨ ꯎꯔꯣꯏꯗꯕꯅꯤ꯫ ꯁꯤꯁ, ꯅꯝꯃꯦ꯫ ꯌꯥꯔꯦ꯫ ꯃꯊꯥ ꯁꯥꯕ ꯐꯔꯦ ꯃꯌꯥꯝ꯫ ꯕꯣꯂꯣ꯫ ꯀꯩꯅꯣꯅꯦ? ꯂꯣ꯫ ꯈꯪꯗ꯭ꯔꯦ, ꯈꯪꯗꯦ꯫ ꯂꯣꯏꯔꯒ ꯏꯁꯩ ꯆꯦꯂꯦꯟꯖ ꯑꯃꯨꯛ ꯇꯧꯁꯤ꯫ ꯌꯥꯏꯅꯦ, ꯏꯁꯩꯒꯤꯗꯤ ꯑꯩꯈꯣꯏ ꯂꯩꯔꯦ ꯀꯩꯅꯣ, ꯑꯐꯥꯎꯕ ꯁꯤꯡꯒꯔꯅꯦ꯫ ꯃꯤꯅ ꯅꯦꯛꯄꯤꯗ꯭ꯔꯕ ꯊꯣꯏꯕꯤ, ꯅꯪ ꯆꯤꯟ ꯊꯤꯟꯕ ꯋꯥꯐꯝꯗꯣ ꯇꯧꯔꯛꯀꯅꯣ꯫ ꯑꯩ ꯈꯨꯄꯥꯛ ꯊꯥꯕꯤꯗꯣ ꯑꯗꯨꯒ ꯑꯩꯒ ꯐꯨꯅꯁꯤꯔꯣ ꯀꯥꯏꯅ꯫ ꯑꯩꯈꯣꯏꯗꯤ ꯃꯤ ꯐꯨꯅꯕꯗꯤ ꯌꯥꯎꯗꯦ꯫ ꯕꯣꯕꯤ ꯑꯪꯉꯣꯝ꯫ ꯕꯣꯕꯤ ꯑꯪꯉꯣꯝꯅ ꯏꯁꯩꯗꯤ ꯍꯣꯏ ꯇꯧꯔꯛꯀꯅꯤꯍꯦ꯫ ꯍꯣꯏ, ꯀꯔꯝ ꯅꯥꯔꯛꯀꯅꯤ? ꯑꯩꯈꯣꯏ ꯂꯣꯏ ꯂꯧꯍꯧꯗꯅ꯫ ꯑꯐꯥꯎꯕ ꯏꯁꯩꯅꯤꯅ ꯑꯩꯈꯣꯏꯗꯤ ꯅꯥꯎꯕꯤ ꯁꯨꯠꯄꯒ ꯕꯣꯕꯤ ꯑꯪꯉꯣꯝ ꯃꯥꯏꯊꯤꯔꯒ ꯃꯥꯏꯊꯤꯔꯦ ꯆꯠꯈꯤꯕꯗꯣ ꯑꯃꯨꯛ ꯅꯨꯡꯉꯥꯏꯇꯦ ꯑꯩꯈꯣꯏ꯫ ꯑꯗꯨ ꯅꯨꯡꯉꯥꯏꯇꯕꯒꯤ ꯑꯩꯈꯣꯏꯅ ꯃꯔꯛꯇ ꯑꯩꯈꯣꯏꯅ ꯋꯥꯇꯔꯃꯦꯂꯣꯟ ꯆꯥꯕꯗꯨꯁꯨ ꯑꯩꯈꯣꯏꯅ ꯊꯥꯕꯤꯔꯛꯄ ꯈꯔ ꯌꯥꯏ ꯀꯥꯏ꯫ ꯁꯣꯝꯗ ꯑꯝꯇ ꯌꯦꯡꯉꯣ ꯍꯥꯏꯕ꯫ ꯀꯩꯅꯣ? ꯑꯩꯉꯣꯟꯗ ꯌꯦꯡꯉꯣ꯫ ꯎꯕ꯭ꯔꯥ ꯁꯤꯗ? ꯅꯛꯁꯜꯂꯗꯤ ꯇꯨ ꯌꯦꯡꯉꯣ꯫ ꯑꯩ ꯁꯤꯔꯦ, ꯑꯩ ꯁꯤꯔꯦ꯫ ꯑꯩꯒ ꯐꯨꯅꯁꯤꯔꯣ? ꯐꯨꯅꯕꯩ ꯋꯥꯗꯤ ꯄꯥꯝꯗꯦ꯫ ꯂꯩꯔꯝꯃꯤ ꯑꯩꯒꯤꯁꯨ ꯍꯥꯏꯕ ꯏꯁꯩꯗꯣ ꯑꯝꯇ ꯁꯛꯂꯛꯑꯣ ꯃꯤꯅꯥꯅ꯫ ꯂꯩꯔꯝꯃꯤ ꯑꯩꯒꯤꯁꯨ ꯃꯇꯝ ꯑꯃꯗ ꯊꯋꯥꯏꯗꯒꯤꯁꯨ ꯍꯦꯜꯂꯕꯤ ꯃꯤꯅꯥ, ꯑꯗꯨꯕꯨ ꯆꯠꯈꯔꯦ ꯊꯥꯗꯣꯛꯇꯨꯅ꯫ ꯆꯤꯀꯟ ꯑꯃꯒꯤꯗꯃꯛꯇ ꯑꯩꯈꯣꯏꯕꯨ ꯊꯥꯗꯣꯛꯑ ꯆꯠꯈꯤ ꯃꯤꯅꯥ꯫ ꯃꯤꯅꯥ ꯁꯥꯎꯅꯤ, ꯐꯥꯒꯤ ꯇꯧꯅꯤ꯫ ꯌꯥꯝꯅ ꯅꯣꯛꯁꯦ ꯐꯥꯒꯤ ꯖꯣꯒꯥꯏ ꯇꯧꯕꯅꯦ꯫ ꯃꯤꯅꯥ ꯁꯥꯎꯍꯟ ꯌꯥꯄꯣꯟꯇꯦ꯫ ꯃꯤ ꯑꯩ, ꯃꯥꯅ ꯑꯩ ꯀꯦꯗꯣꯔꯤꯕꯅꯦ꯫ ꯑꯗꯨꯅ ꯍꯌꯦꯡ ꯖꯣꯀꯔ ꯃꯥꯜꯂ ꯊꯥꯗꯣꯔꯛꯑꯗꯤ ꯑꯩ ꯃꯥꯡꯖꯕ ꯅꯠꯇ꯭ꯔꯣ? ꯃꯤꯅꯥ ꯁꯥꯎꯍꯟ ꯌꯥꯄꯣꯟꯇꯦ꯫ ꯃꯤꯅꯥ, ꯑꯇꯩꯗꯤ ꯀꯩ ꯀꯩꯅꯣ ꯍꯥꯏꯔꯛꯑꯣ꯫ ꯀꯔꯤꯅꯣ ꯃꯌꯥꯝ ꯍꯥꯏꯔꯛꯏꯁꯤꯕꯣ? ꯁ꯭ꯇꯣꯞ! ꯃꯥꯒꯤ ꯁ꯭ꯇꯣꯞꯁꯦ, ꯁ꯭ꯇꯣꯞ! ꯁꯤꯗꯅꯦꯕ ꯃꯥ ꯍꯥꯏꯅꯤꯡꯉꯤ ꯋꯥꯁꯦ ꯅꯠꯇ꯭ꯔꯅꯦ? ꯁ꯭ꯇꯣꯞꯁꯦ, ꯁ꯭ꯇꯣꯞ ꯈꯨꯊꯥꯁꯦ꯫ ꯁꯤꯅꯦꯕ ꯃꯥꯅ ꯇꯧꯔꯤꯕꯁꯦ, ꯈꯪꯕ꯭ꯔꯥ? ꯑꯩꯈꯣꯏ ꯏꯁꯩ ꯁꯛꯂꯛꯄ ꯃꯇꯝꯁꯤꯗ ꯃꯥꯁꯦ ꯁꯨꯃꯥꯏꯅꯅꯦ ꯃꯥ ꯂꯩꯔꯝꯕꯁꯦ꯫ ꯁꯤꯅꯦ ꯃꯥꯅ ꯇꯧꯔꯝꯗꯣꯏꯁꯦ꯫ ꯏꯕꯥꯅꯤꯒꯤ ꯏꯁꯩꯁꯦ ꯇꯥꯔꯕꯗ꯫ ꯕꯣꯕꯤ ꯑꯪꯉꯣꯝ ꯈꯪꯉꯦꯗꯅ ꯑꯩꯈꯣꯏꯒꯤ ꯏꯁꯩ ꯈꯨꯁꯛꯁꯦ꯫ Are you from? Teresa, now where are you from? We are from Manipur. Do not sing me. Okay. Sorry. I'm sorry. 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 Hi. ꯅꯥꯀꯟꯗ ꯌꯦꯡꯉꯛꯏꯗꯣ ꯑꯩꯔꯣ ꯀꯥꯏꯅ꯫ ꯂꯥꯏꯚ ꯌꯦꯡꯕ ꯃꯔꯛꯇꯅꯦꯀꯣ꯫ ꯇꯥꯃꯣ ꯌꯥꯏ ꯏꯕꯦꯆꯥꯒꯤ ꯏꯁꯩꯗꯣ ꯑꯝꯇ ꯁꯛꯄꯤꯌꯣ꯫ ꯑꯩꯈꯣꯏꯅ ꯁꯛꯆꯔꯤꯕ ꯇꯥꯃꯣ ꯌꯥꯏꯒꯤ ꯏꯕꯦꯆꯥꯁꯦ ꯑꯩꯈꯣꯏꯒꯤ ꯖꯣꯁꯂꯤꯗ ꯗꯦꯗꯤꯀꯦꯠ ꯇꯧꯖꯒꯦ꯫ ꯁꯤꯔꯦ, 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 ꯐꯔꯦ꯫ ꯑꯩꯅ ꯆꯥꯛꯇꯨꯅ ꯂꯩꯔꯤꯉꯩ, ꯁꯣꯔꯤ꯫ ꯑꯩꯅ ꯉꯥꯎꯗꯨꯅ ꯂꯩꯔꯤꯉꯩ, ꯑꯩ ꯅꯝꯕꯔꯗꯣ ꯑꯩꯈꯣꯏꯒꯤ ꯌꯨꯇꯨꯕ, ꯐꯦꯁꯕꯨꯛ ꯄꯦꯖꯇꯣ ꯑꯗꯨꯗ ꯐꯣꯂꯣ ꯇꯧꯁꯜꯂꯣ, ꯑꯗꯨꯒ ꯑꯗꯨꯝ ꯄꯥꯎ ꯐꯥꯎꯅꯔꯁꯤ꯫ ꯅꯨꯡꯁꯤꯃꯩ ꯆꯥꯛ ꯈꯥꯡꯂꯤꯉꯩ, ꯅꯪ ꯅꯨꯡꯁꯤ ꯍꯥꯏꯔꯛꯄꯁꯤꯗꯤ ꯁꯤꯔꯦ, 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 ꯅꯨꯡꯉꯥꯏꯕꯅ ꯁꯤꯔꯦ, ꯅꯨꯡꯉꯥꯏꯕꯅ ꯁꯤꯔꯦ, ꯅꯨꯡꯉꯥꯏꯕꯅ ꯁꯤꯔꯦ꯫ ꯑꯣ, ꯁꯤꯔꯦ, ꯁꯤꯔꯦ, ꯁꯤꯔꯦ꯫ ꯀꯥꯏ ꯅꯨꯡꯉꯥꯏꯕꯅ ꯋꯥꯕꯅ ꯁꯤꯔꯦ꯫ ꯋꯥꯈꯜꯒꯤ ꯍꯧꯔꯛꯐꯝ ꯑꯣꯏꯕꯅ ꯅꯣꯡꯃꯇꯁꯨ ꯀꯥꯎꯗ꯭ꯔꯕ ꯅꯍꯥꯛꯄꯨ ꯑꯩꯅ ꯀꯔꯝꯅ ꯅꯤꯡꯁꯤꯡꯒꯅꯤ? ꯁꯝꯖꯦ ꯆꯣꯏꯖꯥꯏꯅ ꯑꯩꯈꯣꯏꯒꯤ ꯂꯥꯏꯚ ꯌꯦꯡꯕꯁꯤꯒꯤ, ꯑꯩꯈꯣꯏꯒꯤ ꯂꯥꯏꯚ ꯑꯁꯤꯗ ꯌꯦꯡꯕꯤꯔꯤꯕ ꯏꯆꯤꯜ ꯏꯅꯥꯎꯁꯤꯡꯕꯨ ꯑꯍꯥꯟꯕꯃꯛꯇꯗ ꯏꯁꯩ ꯃꯌꯥꯝ ꯑꯃꯨꯛꯀꯁꯨ ꯅꯤꯡꯁꯤꯡꯖꯒꯦ, ꯑꯩꯈꯣꯏꯅ ꯊꯥꯖꯔꯤꯕ ꯂꯥꯏꯚ ꯑꯁꯤ ꯐꯦꯁꯕꯨꯛ ꯑꯃꯗꯤ ꯌꯨꯇ꯭ꯌꯨꯕ ꯑꯅꯤꯗ ꯄꯨꯟꯅ ꯊꯥꯖꯕꯅꯤ꯫ ꯑꯗꯨꯅ ꯌꯦꯡꯕꯤꯔꯤꯕ ꯃꯌꯥꯝ ꯄꯨꯝꯅꯃꯛꯅ ꯀꯃꯦꯟꯁꯦ ꯑꯩꯈꯣꯏꯅ ꯂꯧꯈꯠꯆꯕ ꯃꯇꯝꯗ ꯑꯅꯤꯃꯛꯀꯤ ꯀꯃꯦꯟꯁꯦ ꯂꯧꯈꯠꯆꯕꯅꯤ꯫ ꯅꯨꯡꯉꯥꯏꯔꯤꯌꯦ ꯂꯩꯕꯅꯦꯀꯣ ꯐꯦꯁꯕꯨꯛ ꯄꯦꯖ꯫ ꯈꯪꯉꯤꯁꯤ ꯀꯅꯥ? ꯑꯩꯗꯤ ꯍꯥꯏꯗꯣꯛꯑꯣꯏ꯫ ꯑꯩꯗꯤ ꯈꯪꯗꯦ꯫ ꯐꯔꯛ ꯇꯥꯔꯛꯀꯅꯤ ꯑꯩꯗꯣ꯫ ꯅꯪ ꯑꯗꯨꯃꯥꯏꯅ ꯇꯧꯒꯅꯨ꯫ ꯑꯩꯗꯤ ꯈꯪꯗꯦ, ꯈꯪꯗꯦ꯫ ꯑꯩ ꯈꯣꯟꯖꯦꯜꯁꯦ ꯍꯧꯖꯤꯛ ꯑꯥꯏ ꯑꯦꯝ ꯁꯣꯔꯤ ꯈꯔ ꯑꯣꯏꯔꯤꯕꯅꯦꯕ꯫ ꯈꯔ ꯈꯣꯡꯉꯤꯕꯅꯦꯕ꯫ ꯒꯣꯉꯥ ꯒꯣꯉꯥ ꯈꯣꯡꯉꯤꯕꯅꯦꯕ꯫ ꯀꯩꯅꯣ? FB ꯄꯦꯖꯇꯁꯨ ꯊꯥꯕ꯭ꯔꯣ ꯍꯧꯖꯤꯛ? ꯊꯥꯖꯩꯌꯦ꯫ ꯑꯩꯈꯣꯏꯒꯤ ꯕꯣꯕꯤ ꯑꯉꯣꯝ, ꯑꯩꯈꯣꯏ ꯍꯧꯖꯤꯛ ꯐꯦꯁꯕꯨꯛ ꯄꯦꯖꯇꯁꯨ ꯊꯥꯔꯤ꯫ ꯑꯅꯤꯃꯛꯇ ꯑꯩꯈꯣꯏ ꯊꯥꯕꯅꯦꯕ꯫ ꯊꯥꯕꯅꯦꯕ꯫ ꯑꯩꯈꯣꯏꯒꯤ ꯄꯦꯖꯇꯨꯁꯨ ꯅꯩꯈꯥꯏꯕꯤ ꯇꯤꯝ ꯑꯅ ꯑꯗꯨꯗ ꯑꯗꯨꯝ ꯂꯩꯕꯅꯦ, ꯑꯗꯨꯗꯁꯨ ꯐꯣꯂꯣ ꯇꯧꯕꯤꯔꯛꯑꯣ, ꯕꯣꯕꯤ ꯑꯉꯣꯝ꯫ ꯏꯆꯝ ꯆꯝꯅ ꯍꯥꯏꯖꯔꯣ꯫ ꯏꯆꯝ ꯆꯝꯅ ꯁꯨꯝ ꯇꯧꯕꯤꯔꯛꯑꯣꯕ꯫ ꯐꯣꯂꯣ ꯇꯧꯕꯤꯔꯛꯑꯣ, ꯁꯕꯁꯀ꯭ꯔꯥꯏꯕ ꯇꯧꯕꯤꯔꯛꯑꯣ꯫ ꯃꯤꯅꯥ ꯁꯒꯣꯜꯅ ꯇꯥꯃꯣ ꯌꯥꯏꯗꯤ ꯅꯣꯏ ꯅꯥꯛꯇ ꯂꯩꯔꯝꯃꯦ꯫ ꯍꯣꯏ, ꯍꯣꯏ, ꯂꯩ, ꯂꯩ꯫ ꯇꯥꯃꯣ ꯌꯥꯏ ꯑꯩꯈꯣꯏ ꯅꯥꯛꯇ ꯂꯩ꯫ ꯏꯕꯦꯆꯥꯅ ꯅꯪ ꯅꯅꯥꯛꯇ ꯂꯩꯕ ꯅꯠꯇ꯭ꯔꯣ? ꯌꯥꯔꯦ, ꯑꯗꯨꯝ ꯊꯝꯖꯜꯂꯣ꯫ ꯁꯤ ꯈꯨꯅꯣꯛꯁꯤꯗꯤ ꯌꯥꯔꯔꯣꯏꯗ ꯂꯥꯏꯚꯇꯗꯤ꯫ ꯂꯥꯛꯀꯦ ꯄꯦꯖꯇ꯫ ꯂꯥꯛꯑꯣ꯫ ꯍꯥ? ꯐꯦꯁꯕꯨꯛ ꯄꯦꯖꯇ ꯀꯩꯅꯣ ꯇꯧꯕꯤꯔꯣ꯫ ꯃꯤꯅꯥ, ꯇꯦꯛꯁ ꯇꯧꯕꯤꯔꯣ꯫ ꯇꯥꯃꯣꯌꯥꯏꯅꯅꯦ, ꯏꯕꯦꯆꯥꯗꯣ ꯄꯨꯔꯛꯑꯣꯌꯦ꯫ ꯕꯣꯕꯤ ꯑꯉꯣꯝ ꯐꯦꯁꯕꯨꯛ ꯄꯦꯖꯇꯨꯗ ꯇꯦꯛꯁ ꯇꯧꯕꯤꯔꯣ, ꯑꯗꯨꯗꯨꯒ ꯄꯥꯎ ꯐꯥꯎꯅꯔꯒ ꯋꯥꯇꯔꯃꯦꯂꯣꯟ ꯆꯦꯂꯦꯟꯖ ꯇꯧꯔꯁꯤ, ꯋꯥꯇꯔꯃꯦꯂꯣꯟ ꯆꯦꯂꯦꯟꯖ ꯇꯧꯔꯁꯤ, ꯏꯁꯩ ꯄꯩꯁꯥꯗꯨꯁꯨ ꯑꯩꯈꯣꯏꯅ ꯂꯧꯔꯅꯤ꯫ ꯚꯤꯗꯤꯑꯣꯁꯨ ꯅꯝꯃꯁꯤ, ꯑꯩꯈꯣꯏ ꯃꯌꯥꯝ ꯅꯝꯃꯤꯟꯅꯔꯁꯤ, ꯑꯩꯈꯣꯏ ꯃꯁꯦꯟ ꯐꯨꯜ ꯁꯞꯄꯣꯔꯠ ꯇꯧꯃꯤꯟꯅꯔꯁꯤ꯫ ꯑꯩ ꯆꯥꯟꯅꯕ꯫ ꯐꯦꯁꯕꯨꯛ ꯄꯦꯖꯇꯅ ꯃꯌꯦꯛ ꯁꯦꯡꯕꯅꯦ, ꯌꯨꯇꯨꯕꯇꯅ ꯃꯌꯦꯛ ꯈꯤꯇꯪ꯫ ꯐꯦꯁꯕꯨꯛꯇꯗꯤꯅꯦꯀꯣ, ꯂꯥꯏꯚꯁꯦ, ꯑꯩꯈꯣꯏ ꯂꯥꯏꯚꯁꯦ ꯃꯌꯦꯛ ꯁꯦꯡꯕꯅꯦꯀꯣ ꯍꯧꯖꯤꯛꯁꯦ ꯌꯥꯝ ꯐꯖꯅ꯫ ꯑꯗꯨꯒ ꯌꯨꯇꯨꯕꯇꯒꯤꯗꯤ ꯈꯤꯇꯪ ꯍꯟꯊꯩ ꯀ꯭ꯋꯥꯂꯤꯇꯤꯁꯦ꯫ ꯂꯥꯛꯀꯦ ꯄꯦꯖꯇ, ꯂꯥꯛꯑꯣ, ꯉꯥꯏꯔꯝꯃꯒꯦ ꯄꯦꯖꯇ ꯑꯗꯨꯗꯤ꯫ ꯂꯥꯛꯀꯦ ꯄꯦꯖꯇ꯫ ꯌꯥꯝ ꯋꯥꯏ꯫ ꯂꯥꯜꯂꯦ, get out꯫ ꯑꯗꯨꯗꯤ ꯀꯩꯅꯣ, ꯕꯣꯕꯤ ꯂꯤꯌꯣ ꯑꯉꯥꯡꯅ ꯑꯍꯝ ꯑꯍꯝ ꯇꯧꯁꯜꯂꯛꯑꯦꯅꯦ꯫ ꯑꯍꯝ ꯑꯍꯝ꯫ ꯍꯥꯏꯔꯤꯕ ꯑꯁꯤ ꯐꯦꯁꯕꯨꯛ ꯄꯦꯖꯇꯒꯤ ꯊꯥꯕꯤꯔꯛꯄꯅꯤ ꯀꯃꯦꯟꯁꯦ꯫ ꯍꯥꯏꯗꯧꯔꯒꯦ, ꯃꯤ ꯈꯪꯅꯕꯅꯦ꯫ ꯀꯅꯥꯅ ꯐꯦꯁꯕꯨꯛꯇ ꯌꯦꯡꯕ ꯃꯤ ꯑꯃꯅ ꯀꯥꯏ ꯀꯥꯏꯗꯩ ꯀꯃꯦꯟ ꯃꯣꯏ ꯄꯨꯡꯄꯥ ꯄꯥꯁꯜꯂꯛꯏꯁꯤꯕꯣ ꯀꯥꯏꯅ ꯍꯥꯏꯕ ꯇꯥꯔꯦꯕ ꯑꯩꯈꯣꯏꯁꯦ꯫ ꯑꯩꯈꯣꯏꯅ ꯄꯨꯡꯄꯥ ꯄꯥꯁꯟꯕ ꯃꯥꯟꯈꯤꯅꯦꯕ, ꯑꯗꯨꯒꯤ ꯃꯥꯟꯗꯅꯕꯅ ꯍꯥꯏꯔꯤꯅꯦꯕꯀꯣ ꯃꯌꯥꯝ꯫ ꯇꯥꯅꯤꯡꯗ꯭ꯔꯒꯁꯨ ꯇꯥꯕꯤꯌꯣꯕ꯫ ꯑꯩꯕꯨꯗꯤ ꯈꯅꯥꯎ ꯀꯪꯉ ꯄꯣꯠꯅꯤꯗꯣ꯫ ꯑꯍꯦꯝ ꯑꯍꯦꯝ ꯇꯧꯁꯤꯜꯂꯛꯑꯦ, ꯕꯣꯕꯤ ꯂꯤꯌꯣ꯫ ꯑꯪ ꯍꯥꯏꯔꯣ, ꯑꯉꯥꯡ ꯍꯥꯏꯔꯣ, ꯑꯩ ꯈꯪꯗꯦ ꯇꯧꯔꯤꯁꯦ꯫ ꯑꯩꯈꯣꯏꯁꯦ ꯚꯥꯞꯁꯦ ꯐꯪꯉꯤꯁꯦ꯫ ꯃꯊꯪꯒꯤꯁꯤꯅ ꯌꯨꯇꯨꯕꯇꯒꯤ ꯉꯥꯛꯇ ꯄꯥꯖꯔꯛꯀꯦ꯫ ꯅꯪꯅ ꯏꯁ ꯁꯤ ꯑꯉꯥꯡꯁꯦ ꯍꯥꯏꯔ ꯂꯩꯕꯗꯨ꯫ ꯑꯗꯒꯤ ꯍꯧꯖꯤꯛꯇꯤ ꯑꯩ ꯅꯪꯒꯤ ꯅꯥꯍꯨꯝꯗ ꯊꯥꯕꯤꯌꯣ ꯑꯃꯨꯛ ꯇꯧꯔꯛꯑꯅꯤ ꯀꯥꯏ꯫ ꯐꯦꯁꯕꯨꯛ꯫ ꯀꯩꯅꯣ? ꯐꯦꯁꯕꯨꯛ꯫ ꯃꯊꯪꯗ ꯐꯦꯁꯕꯨꯛꯇꯒꯤ ꯊꯥꯕꯤꯔꯛꯄꯅꯤ ꯀꯃꯦꯟꯁꯦ꯫ ꯑꯉꯣꯝ ꯍꯥꯏꯔꯒ ꯍꯥꯏꯔꯒ ꯑꯦ, ꯕꯣꯕꯤ ꯂꯤꯌꯣ ꯑꯉꯣꯝꯁꯦ ꯌꯨꯇꯨꯕꯀꯤ ꯕꯣꯕꯤ ꯑꯉꯣꯝꯗꯨꯔꯥ? ꯅꯠꯇ꯭ꯔꯣ? ꯕ꯭ꯔꯣ꯫ ꯖꯣꯁꯂꯤ ꯁꯒꯣꯜꯁꯦꯝꯅ ꯏꯁꯩ ꯇꯥꯍꯧꯗ꯭ꯔꯦ ꯕꯦꯝꯃ꯫ ꯃꯌꯥꯝ, ꯑꯩꯈꯣꯏ ꯏꯕꯦꯆꯥꯁꯨ ꯂꯥꯛꯆꯔꯦ, ꯑꯩꯈꯣꯏ ꯇꯥꯃꯣꯌꯥꯏꯁꯨ ꯊꯥꯗꯣꯔꯛꯑꯒꯦ꯫ ꯏꯕꯦꯆꯥꯅ ꯏꯁꯩ ꯇꯥꯍꯧꯗ꯭ꯔꯦ, ꯅꯪꯉꯣꯟꯗ ꯗꯦꯗꯤꯀꯦꯠ ꯇꯧꯔꯒ ꯁꯛꯈꯤꯕꯅꯤ ꯏꯁꯩꯁꯦ꯫ ꯖꯣꯁꯂꯤ, ꯍꯧꯔꯛꯑꯒꯦ, ꯁꯛꯂꯛꯑꯒꯦ꯫ ꯀꯔꯤꯕ? ꯑꯩꯅ ꯆꯥꯛꯇꯨꯅ ꯂꯩꯔꯤꯉꯩ, ꯑꯩꯅ ꯉꯥꯎꯗꯨꯅ ꯂꯩꯔꯤꯉꯩ, ꯇꯥꯃꯣꯌꯥꯏꯅ ꯅꯨꯡꯁꯤꯒ ꯍꯥꯏꯖꯤꯜꯂꯛꯄꯁꯤꯗꯤ ꯁꯤꯔꯦ, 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 ꯏꯕꯦꯆꯥꯗꯣ ꯁꯤꯔꯦ꯫ ꯍꯥꯏ꯫ ꯑꯁꯃꯤꯔ ꯑꯊꯣꯏꯅ ꯍꯥꯏ, ꯍꯜꯂꯣ, ꯐꯦꯁꯕꯨꯛꯇꯒꯤ ꯊꯥꯕꯤꯔꯛꯄꯅꯤ ꯁꯤꯒꯤ ꯀꯃꯦꯟꯁꯤꯅ꯫ ꯖꯣꯁꯂꯤ, ꯑꯩ ꯅꯉꯣꯟꯗꯗꯤ ꯐꯦꯁꯕꯨꯛ ꯄꯦꯖꯇꯒꯤ ꯐꯣꯂꯣ ꯇꯧꯔꯣ ꯍꯥꯏꯖꯔꯣꯏ, ꯃꯔꯝꯗꯤ ꯅꯪ ꯐꯦꯁꯕꯨꯛ ꯄꯥꯏꯗꯕꯅꯤ꯫ ꯂꯦꯡꯖꯦꯟ, ꯂꯦꯡꯖꯦꯟ꯫ ꯃꯤꯡ ꯂꯦꯡꯖꯦꯟ ꯅꯠꯇꯦ, ꯂꯤꯡꯖꯦꯟ ꯍꯥꯏꯕ꯫ LING꯫ ꯑꯩꯒꯤ ꯃꯤꯡꯗꯣ ꯀꯩꯅꯣꯕ ꯅꯣꯏꯅ ꯀꯃꯦꯟꯗ ꯇꯧꯕꯤꯔꯤ ꯃꯌꯥꯝꯗꯨꯕꯨ ꯐꯦꯁꯕꯨꯛꯇ? ꯃꯤ ꯑꯩꯒꯤ ꯃꯤꯡꯗꯣ HONI, ꯍꯣꯅꯤ ꯍꯥꯏꯕꯅꯦꯕ꯫ ꯍꯣꯅꯤꯁꯀꯔꯅꯤ ꯀꯧꯕꯗꯒꯤꯅꯦ, ꯍꯣꯅꯤ ꯈꯤꯇꯪ ꯀꯧꯕꯅꯦꯕ꯫ ꯅꯣꯏ ꯇꯤꯝꯅ ꯈ꯭ꯋꯥꯏ ꯅꯨꯡꯉꯥꯏ꯫ Thank you. ꯀꯩ? ꯍꯧꯖꯤꯛꯇꯤꯅꯦ, ꯅꯃꯁꯇꯦꯒꯤ ꯇꯤꯝꯅꯦ, ꯃꯇꯝꯅꯦ ꯍꯥꯏꯇꯥꯔꯦ꯫ Thank you. ꯁꯨꯃꯥꯏꯅ ꯍꯥꯏꯇꯥꯔꯦ꯫ Thank you, Bobby. ꯀꯩꯅꯣ ꯅꯠꯇ꯭ꯔꯣ, ꯕꯣꯕꯤ ꯂꯤꯌꯣ ꯑꯉꯣꯝꯁꯦ? ꯍꯧꯖꯤꯛꯀꯤ ꯕꯣꯕꯤ ꯑꯉꯣꯝꯇ ꯅꯠꯇ꯭ꯔꯣ, ꯕ꯭ꯔꯣ? ꯅꯠꯇ꯭ꯔꯣ? ꯃꯥꯅꯤ, ꯅꯠꯇꯦ, ꯑꯗꯨ ꯅꯠꯇ꯭ꯔꯣ? ꯂꯤꯡꯖꯦꯟ, KMC, ꯀꯩ ꯃꯊꯦꯜ ꯆꯥꯒꯦ? KMC, ꯍꯤꯟꯖꯥꯡꯁꯦ, ꯂꯐꯨ ꯏꯔꯣꯟꯕ ꯅꯠꯇ꯭ꯔꯥ? L꯫ ꯕꯣꯔꯥꯒ LB ꯆꯥꯕꯅꯦ ꯃꯥ꯫ ꯍꯧꯖꯤꯛꯀꯥꯟ ꯌꯥꯝ ꯊꯤ ꯁꯝꯇꯠꯅꯕꯤꯅꯤꯀꯣ꯫ ꯃꯤꯡꯒꯁꯦ ꯂꯥꯁꯇ Lꯒ ꯀꯧꯔꯛꯀꯗꯣꯏꯅꯤ꯫ ꯑꯩ ꯃꯤꯡ H ꯀꯧꯔꯛꯇꯣꯏꯅꯤ, ꯋꯥ ꯂꯣꯏꯔꯦ꯫ ꯑꯩꯒꯤ ꯃꯤꯡꯁꯦ, ꯃꯥꯒꯤꯅ ꯂꯤꯡꯖꯦꯟ ꯊꯣꯛꯆꯣꯝ ꯍꯥꯏꯕꯅꯦꯕꯀꯣ꯫ ꯑꯗꯨꯅ LT ꯀꯧꯔꯅꯤ ꯃꯥꯒꯤ ꯃꯤꯡꯅ꯫ ꯑꯩꯒꯤ ꯃꯤꯡꯅ ꯍꯣꯅꯤꯁꯀꯔꯅꯤ ꯅꯥꯎꯔꯦꯝ ꯍꯥꯏꯕꯅꯦꯕ꯫ ꯑꯗꯨꯅ ꯍꯣꯅꯤ, ꯅꯪꯁꯦ ꯅꯣꯛꯇꯅꯕ ꯑꯗꯨꯝ ꯌꯥꯝ ꯅꯨꯡꯉꯥꯏꯅ ꯂꯩꯀꯣ꯫ ꯆꯦ ꯆꯟꯗ꯭ꯔꯤꯀꯥ, ꯑꯩꯗꯤ ꯑꯗꯨꯝ ꯃꯇꯝ ꯄꯨꯝꯅꯃꯛꯇ ꯑꯩꯗꯤ ꯍꯣꯅꯤꯅ꯫ ꯑꯩꯈꯣꯏ ꯋꯥ ꯉꯥꯡꯕꯁꯦ ꯑꯝꯇ ꯂꯣꯏꯁꯟꯈꯤ꯫ ꯅꯪ ꯄꯣꯁꯇꯨ ꯀꯥꯏꯔꯁꯨ ꯀꯣꯟꯅ ꯀꯥꯏꯁꯦ꯫ ꯆꯦ ꯆꯟꯗ꯭ꯔꯤꯀꯥ, ꯑꯩꯁꯦ ꯃꯇꯝ ꯄꯨꯝꯅꯃꯛꯇ ꯑꯗꯨꯝ ꯅꯣꯛꯇꯅ ꯂꯥꯡꯗꯅ ꯂꯩꯕꯅꯦ꯫ ꯃꯤꯅ ꯑꯩ ꯀꯞꯄꯦ ꯊꯥꯖꯗꯕꯅꯦ꯫ ꯑꯅꯟꯗꯤ ꯆꯅꯝꯕꯝ ꯁꯦ ꯍꯥꯏꯁꯤꯅ ꯀꯩꯅꯣꯗ, ꯌꯨꯇ꯭ꯌꯨꯕꯇꯒꯤ ꯄꯤꯕꯤꯔꯛꯄ ꯀꯃꯦꯟꯅꯤ꯫ ꯆꯦ, ꯐꯦꯁꯕꯨꯛꯇ ꯌꯦꯡꯕꯤꯔꯤꯕ ꯑꯩꯈꯣꯏꯒꯤꯁꯦ ꯐꯦꯁꯕꯨꯛ ꯄꯦꯖꯀ ꯑꯗꯨꯒ ꯌꯨꯇ꯭ꯌꯨꯕ ꯆꯦꯅꯦꯜꯒ ꯑꯅꯤꯃꯛ ꯊꯥꯕ ꯂꯥꯏꯚꯅꯦꯕꯀꯣ꯫ ꯊꯥꯖꯔꯤ꯫ ꯑꯗꯨꯒ ꯀꯃꯦꯟꯁꯤꯁꯨ ꯑꯩꯈꯣꯏꯅ ꯑꯅꯤꯃꯛꯀꯤ ꯀꯃꯦꯟꯅꯦꯕ ꯄꯥꯖꯔꯤꯁꯦ꯫ ꯃꯌꯥꯝꯅ ꯅꯨꯡꯉꯥꯏꯕꯤꯗꯨꯅ ꯂꯣꯏ ꯌꯦꯡꯕꯤꯌꯣ꯫ ꯑꯩꯈꯣꯏꯒꯤ ꯊꯥꯒꯠꯄ ꯚꯤꯗꯤꯑꯣ ꯈꯨꯗꯤꯡꯃꯛꯁꯨ ꯃꯌꯥꯝꯅ ꯌꯦꯡꯕꯤꯌꯣ꯫ ꯄꯨꯝꯅꯃꯛꯄꯨ ꯑꯩꯈꯣꯏꯅ ꯇꯔꯥꯝ ꯇꯔꯥꯝꯅ ꯑꯣꯛꯆꯔꯤ꯫ ꯇꯥꯒꯦ ꯇꯧꯔꯤꯅꯤ ꯀꯩ꯫ ꯌꯥꯝ ꯑꯣꯚꯔ ꯆꯠꯇ꯭ꯔꯣ ꯃꯌꯥꯝ ꯁꯤꯁꯦ? ꯐꯥꯒꯤ ꯇꯧꯕꯅꯦ, ꯉꯥꯏꯍꯥꯛ ꯅꯣꯛꯁꯦꯅ꯫ ꯃꯌꯥꯝ ꯁꯨꯝ ꯅꯣꯛꯇꯕꯗꯨꯗ ꯅꯣꯛꯁꯦꯅ ꯐꯥꯒꯤ ꯇꯧꯕꯅꯦꯀꯣ꯫ ꯂꯥꯁꯇ ꯑꯩꯈꯣꯏꯒꯤ ꯂꯥꯏꯐꯁꯦ ꯀꯩꯅꯣꯝꯇ ꯇꯥꯈꯤꯗꯣꯏꯅꯤ ꯌꯦꯡꯉꯨꯀꯣ꯫ ꯇꯥꯔꯣꯏ꯫ ꯐꯥꯒꯤ ꯇꯧꯅꯤꯗ, ꯑꯩꯈꯣꯏꯗꯤ ꯒ꯭ꯌꯥꯟ ꯌꯥꯝ ꯇꯥꯕꯅꯤ꯫ ꯍꯣꯡꯂꯔꯣꯏ ꯀꯅꯥꯗꯁꯨ ꯂꯤꯛꯂꯕꯅꯤ꯫ ꯅꯣꯡꯗꯝꯕ꯫ ꯀꯔꯤꯅꯣ ꯇꯧꯔꯤꯁꯦ ꯑꯩꯉꯣꯟꯗ? ꯍꯣ꯫ ꯂꯤꯡꯖꯦꯜ ꯅꯪꯅ ꯂꯥꯁꯇ ꯁꯪꯕꯁꯤ꯫ ꯐꯖꯩꯍꯦ ꯍꯥꯏꯔꯦ꯫ ꯊꯤꯌꯦ ꯍꯥꯏꯕꯅꯦ꯫ ꯀꯩꯅꯣ ꯂꯤꯞꯁꯇꯤꯛ ꯁꯪꯕ ꯊꯤ? ꯃꯤꯗꯤ ꯐꯖꯅꯕ ꯅꯥꯇꯩ ꯆꯥꯗꯕ꯫ ꯄꯩꯁꯥ ꯇꯤꯡꯈꯩ ꯂꯩꯔꯤꯅꯤ꯫ ꯄꯩꯁꯥ ꯇꯤꯡꯈꯩ ꯂꯩꯔꯤꯅꯤ ꯂꯤꯞꯁꯇꯤꯛ꯫ ꯐ꯭ꯔꯤꯗ ꯁꯪꯕ ꯅꯠꯇꯦ꯫ ꯑꯩꯗꯤ ꯐ꯭ꯔꯤꯗ ꯁꯪꯕꯅꯤ ꯃꯣꯏꯗꯩ꯫ ꯃꯥꯗꯤ ꯑꯗꯨꯝ ꯀꯔꯤ? ꯑꯩꯗꯤ ꯐ꯭ꯔꯤꯅꯤ ꯈꯪꯗꯕ꯭ꯔꯥ? ꯍꯥꯏꯔꯗꯤ꯫ ꯇꯣꯡꯕ꯭ꯔꯝ ꯔꯣꯕꯤꯟꯁꯟ ꯍꯥꯏꯔꯤꯕ ꯃꯤꯁꯤꯅ ꯂꯩꯁꯥꯕꯤ ꯑꯅꯤꯁꯦ ꯀꯩ ꯃꯤꯡ ꯌꯨꯇꯨꯕꯇꯒꯤ ꯀꯧꯒꯦ? ꯑꯩꯒꯤꯅ ꯇꯣꯡꯕ꯭ꯔꯝ ꯂꯤꯡꯖꯦꯜ ꯔꯣꯕꯤꯟꯁꯟ꯫ ꯀꯧꯋꯦ꯫ ꯑꯩꯒꯤꯅ ꯍꯣꯅꯤꯁ ꯀꯔꯅꯤ ꯀꯧꯋꯦ꯫ ꯃꯌꯥꯝꯅꯁꯨ ꯍꯣꯅꯤ ꯍꯥꯏꯔꯒ ꯈꯪꯅꯕꯅꯤ꯫ ꯃꯥꯂꯦꯝꯉꯥꯟꯕ ꯁꯧꯒ꯭ꯔꯥꯛꯐꯝꯅ ꯍꯥꯏ ꯍꯥꯏꯕꯤꯔꯛꯑꯦ꯫ ꯍꯜꯂꯣ꯫ ꯌꯨꯇꯨꯕꯇꯒꯤꯅꯤ꯫ ꯍꯜꯂꯣ, ꯃꯥꯂꯦꯝꯉꯥꯟꯕ꯫ ꯃꯌꯥꯝ ꯍꯧꯖꯤꯛꯁꯤꯕꯨ ꯀꯥꯂꯦꯟ ꯃꯇꯝꯅꯤꯅ ꯀꯔꯝ ꯀꯔꯝꯕ ꯃꯊꯦꯜꯅ ꯍꯥꯎꯅꯔꯤꯒꯦ? ꯑꯁꯦꯡꯕꯩ ꯊꯤ ꯍꯥꯏꯕ꯫ ꯊꯥꯒꯠꯆꯔꯤ꯫ ꯑꯩꯈꯣꯏꯒꯤ ꯍꯣꯏ, ꯃꯊꯪꯗꯩ ꯐꯖꯕ ꯊꯤꯕ ꯐꯖꯅꯕ ꯄꯨꯝꯅꯃꯛꯄꯨ ꯇꯧꯔꯒꯦ꯫ ꯀꯃꯦꯟ ꯄꯤꯕꯤꯔꯛꯄ ꯍꯥꯏꯕꯁꯦ ꯑꯩꯈꯣꯏꯕꯨ ꯅꯨꯡꯉꯥꯏꯔꯤꯕꯣ? ꯅꯨꯡꯁꯤꯕꯒꯤꯅꯦꯕꯀꯣ꯫ ꯁꯤꯗ ꯁꯥꯎ ꯅꯨꯡꯉꯥꯏꯔꯤꯌꯦ꯫ ꯌꯥꯄꯣꯟꯇꯦꯕ꯫ ꯑꯗꯨꯒ ꯆꯦ ꯀꯩꯀꯩ ꯁꯟꯖꯤꯇꯥ ꯂꯝꯗꯒꯤꯅꯣ? ꯂꯤꯡꯖꯦꯜ, ꯅꯪꯒꯤ ꯍꯌꯦꯡ꯫ ꯁꯝꯗꯣ ꯕꯦꯟꯗꯤ ꯂꯣꯟꯕꯅ ꯍꯦꯟꯅ ꯐꯖꯩ, ꯑꯗꯨꯅ ꯁꯝꯗꯣ ꯕꯦꯟꯗꯤ ꯑꯣꯏꯅ ꯂꯣꯜꯂꯣꯌꯦ ꯆꯦ ꯆꯟꯗ꯭ꯔꯤꯀꯥꯅ ꯍꯥꯏꯔꯛꯄꯅꯦ꯫ ꯃꯊꯪꯗ ꯂꯣꯜꯂꯛꯑꯒꯦ, ꯍꯧꯖꯤꯛ ꯂꯣꯟꯕ ꯅꯪꯉꯔꯣꯏ, ꯁꯝ ꯁꯥꯡꯕꯅꯤꯅ ꯑꯩ ꯀꯤꯂꯤꯞꯅ ꯄꯨꯟꯊꯠꯄꯅꯦꯕꯀꯣ꯫ ꯆꯦ ꯆꯟꯗ꯭ꯔꯤꯀꯥ, ꯆꯦ ꯆꯟꯗ꯭ꯔꯤꯀꯥ ꯍꯥꯏꯁꯦ ꯀꯅꯥꯅꯣ? ꯑꯩꯈꯣꯏ ꯏꯆꯦꯁꯤꯡꯅꯦ꯫ ꯑꯣ꯫ ꯑꯗꯨꯒ ꯍꯣꯏ, ꯃꯊꯪ ꯃꯥꯂꯦꯝꯉꯥꯟꯕ ꯁꯧꯒ꯭ꯔꯥꯛꯐꯝꯅ ꯌꯨꯇꯨꯕꯇꯒꯤ ꯄꯤꯕꯤꯔꯛꯄ ꯀꯃꯦꯟꯅꯤ꯫ ꯀꯩ ꯂꯝꯗꯩꯅꯣ? ꯀꯩ ꯂꯝꯗꯩꯅꯣ? ꯎꯆꯤꯋꯥ ꯍꯌꯦꯜꯗꯒꯤꯅꯦ꯫ ꯍꯟꯖꯟ ꯍꯟꯖꯟ ꯍꯥꯏꯀꯣ ꯑꯩꯈꯣꯏ ꯂꯝꯁꯦ꯫ ꯃꯌꯥꯝꯁꯨ ꯈꯪ ꯈꯪꯗꯦꯀꯣ꯫ ꯕꯣꯕꯤ ꯕꯣꯕꯤ ꯂꯤꯌꯣꯅ ꯀꯩꯝ ꯄꯤꯔꯛꯇꯦ꯫ ꯀꯩꯝ ꯄꯤꯔꯛꯇꯦ꯫ ꯐꯦꯁꯕꯨꯛꯇꯒꯤ ꯀꯩꯝ ꯄꯤꯔꯛꯇꯦ, ꯀꯩꯝ ꯍꯥꯏꯔꯛꯇꯕꯤꯗ ꯀꯩꯅꯣꯝ ꯄꯤꯁꯜꯂꯛꯑꯦ꯫ ꯕꯣꯕꯤ ꯂꯤꯌꯣ, ꯅꯨꯡꯉꯥꯏꯔꯤꯕꯣ? ꯐꯦꯁꯕꯨꯛꯇ ꯑꯃꯨꯛ ꯊꯦꯡꯅꯔꯤ꯫ ꯕꯣꯕꯤ ꯂꯤꯌꯣ, ꯆꯦꯂꯦꯟꯖꯇꯣ ꯀꯔꯝ ꯀꯥꯟꯗ ꯇꯧꯁꯦ ꯍꯥꯏꯕꯅꯣ? ꯄꯩꯁꯥ ꯌꯥꯝ ꯆꯤꯜꯂꯦ꯫ ꯅꯣꯏꯗꯒꯤ ꯄꯩꯁꯥꯗꯣ ꯈꯔ ꯂꯧꯗꯣꯏꯒꯤ ꯉꯥꯏ ꯂꯩꯔꯝꯃꯤ꯫ ꯌꯥꯝꯅ꯫ ꯏꯕꯥꯅꯤꯅꯅꯦꯀꯣ, ꯑꯩꯈꯣꯏꯅ ꯉꯝꯃꯒꯗꯤꯅꯦ, ꯃꯣꯏꯅ ꯂꯨꯄꯥ 1000 ꯄꯤꯔꯅꯤ ꯍꯥꯏꯅꯀꯣ, 1000ꯅꯅꯦ ꯑꯩꯈꯣꯏ ꯃꯨꯛꯕꯥꯡ ꯇꯧꯔꯁꯦ, ꯑꯗꯨꯒ 1000ꯅꯅꯦ, ꯑꯩ ꯅꯣꯏꯅ 2000 ꯄꯤꯗꯣꯏ ꯑꯣꯏꯔꯗꯤ ꯑꯩꯈꯣꯏ 1000 ꯍꯟꯗꯣꯛꯏ꯫ ꯑꯩꯈꯣꯏꯁꯨ ꯇꯧꯔꯒꯦ꯫ ꯃꯣꯏꯁꯨ ꯄꯪꯐꯥꯎꯗ ꯐꯥꯎꯔꯤ ꯀꯥꯏ꯫ ꯑꯦ, ꯃꯥꯅ, ꯅꯣꯏ 2000 ꯄꯤꯗꯣꯏ ꯑꯣꯏꯔꯗꯤ ꯑꯩꯈꯣꯏ 3000 ꯂꯧꯔꯒꯦ ꯌꯥꯔꯦ꯫ ꯑꯟꯇꯣ, ꯅꯪ ꯅꯪꯒꯤ ꯂꯩꯖꯧ, ꯑꯩ ꯑꯩꯒꯤ ꯂꯩꯖꯧ꯫ ꯌꯥꯝ ꯊꯦꯡꯀꯅꯨ꯫ ꯁꯣꯅꯤ, ꯁꯤꯁꯦ ꯀꯩꯅꯣ ꯌꯦꯡꯉꯤ꯫ ꯀꯩꯅꯣ? ꯁꯤ ꯐꯦꯁꯕꯨꯛ ꯊꯣꯛꯇꯕ꯫ ꯁꯤꯁꯤꯅꯤ ꯀꯩꯅꯣꯅꯦ, ꯌꯨꯇ꯭ꯌꯨꯕꯅꯦ꯫ ꯌꯥꯔꯦ꯫ ꯑꯗꯨꯒ ꯀꯩ ꯍꯥꯏꯅꯣ, ꯑꯩꯈꯣꯏꯒꯗꯤ ꯅꯛꯅꯔꯦ꯫ ꯌꯥꯝ ꯅꯛꯅꯔꯦ꯫ ꯑꯣ, ꯅꯛꯅꯔꯝꯒꯅꯤ꯫ ꯅꯛꯅꯔꯦ꯫ ꯕꯣꯕꯤ ꯂꯤꯌꯣꯅ 1500 ꯔꯦꯗꯤꯗ ꯊꯝꯃꯣ꯫ ꯁꯅꯥ ꯕꯟꯗꯥꯅ ꯑꯩꯈꯣꯏꯗꯤ ꯊꯝꯗ꯭ꯔꯁꯨ ꯌꯥꯅꯤꯌꯦ꯫ ꯑꯩꯈꯣꯏꯅ ꯉꯝꯗꯧ ꯑꯩꯈꯣꯏ ꯑꯗꯨꯝ ꯂꯧꯗꯧ ꯂꯩꯔꯕꯅꯤꯅꯅꯦꯀꯣ꯫ ꯅꯣꯏ ꯑꯗꯨꯝ ꯊꯝꯃꯒ ꯑꯩꯈꯣꯏ ꯑꯗꯨꯝ ꯊꯥꯖꯗ꯭ꯔꯒꯅ ꯅꯥꯗ ꯁꯤꯔꯤꯕ ꯁꯅꯥ ꯅꯥꯝꯃꯁꯨ ꯂꯧꯊꯣꯛꯑꯒ ꯊꯥꯖꯗ꯭ꯔꯒ ꯑꯩꯗꯤ ꯁꯅꯥꯁꯨ ꯁꯤꯔꯤ꯫ ꯑꯩꯒꯤ ꯁꯤꯔꯤꯁꯤꯗꯩ ꯀꯩꯅꯣ ꯇꯧꯕ ꯌꯥꯏꯗ꯫ ꯅꯣꯏꯒꯤ ꯄꯩꯁꯥꯗꯣ ꯑꯩꯈꯣꯏ ꯄꯔꯁꯇ ꯑꯗꯨꯝ ꯍꯥꯞꯆꯤꯜꯂ ꯊꯝꯕ ꯑꯗꯨꯝ ꯆꯥꯔꯁꯨ ꯌꯥꯔꯅꯤ꯫ ꯇꯣꯡꯕ꯭ꯔꯝ ꯔꯣꯕꯤꯟꯁꯟꯅ ꯃꯨꯠ ꯌꯥꯝ ꯅꯨꯡꯉꯥꯏꯕ ꯃꯥꯜꯂꯦꯗ ꯂꯩꯁꯥꯕꯤꯁꯦ꯫ ꯅꯨꯡꯉꯥꯏꯌꯦ ꯑꯩꯈꯣꯏ꯫ ꯑꯩꯈꯣꯏꯗꯤ ꯃꯨꯠꯇꯤ ꯑꯣꯟꯅꯤ꯫ ꯃꯇꯝ ꯆꯨꯞꯄꯗ ꯍꯦꯄꯤ ꯑꯣꯏꯔꯒ꯫ ꯁꯦꯠ ꯑꯣꯏꯕ ꯍꯩꯇꯦ꯫ ꯁ꯭ꯃꯥꯏꯜ꯫ ꯇꯣꯡꯕ꯭ꯔꯝ ꯔꯣꯕꯤꯟꯁꯟꯒꯤ ꯀꯃꯦꯟꯁꯤꯅ ꯑꯩꯈꯣꯏ ꯌꯨꯇ꯭ꯌꯨꯕꯇ ꯄꯤꯕꯤꯔꯛꯄꯅꯦ, ꯐꯦꯁꯕꯨꯛꯇ ꯌꯦꯡꯕꯤꯔꯤꯕ ꯃꯔꯨꯞꯁꯤꯡꯅꯗꯤ ꯀꯥꯏꯗ ꯄꯤꯕꯤꯔꯛꯄ ꯀꯃꯦꯟꯅꯣꯅ ꯈꯟꯕꯤꯔꯝꯃꯅꯤ, ꯑꯗꯨꯅ ꯑꯗꯨꯒ ꯍꯥꯏꯖꯕꯅꯤ꯫ ꯌꯨꯇ꯭ꯌꯨꯕꯇ ꯌꯦꯡꯕꯤꯔꯤꯕ ꯏꯆꯤꯟ ꯏꯅꯥꯎꯁꯤꯡꯅꯗꯤ ꯑꯩꯈꯣꯏ, ꯑꯗꯨꯒ ꯍꯧꯖꯤꯛ ꯍꯣꯔꯦꯟ ꯌꯨꯇ꯭ꯌꯨꯕꯇꯒꯤ ꯀꯃꯦꯟ ꯑꯃꯒ ꯂꯧꯈꯠꯆꯔꯛꯀꯦ꯫ ꯄꯥꯏꯔꯛꯑꯣ ꯆꯦ ꯁꯦꯂꯦꯕ꯭ꯔꯤꯇꯤ ꯀꯥꯏ꯫ ꯐꯣꯟ ꯇꯧꯔꯛꯀꯦ ꯊꯣꯏꯕꯤ, ꯍꯥꯏꯔꯦ꯫ ꯅꯪ ꯑꯩꯒꯤ ꯅꯝꯕꯔ ꯈꯪꯉꯔꯣꯏ, ꯑꯩꯅ ꯈꯪꯉꯦ꯫ ꯑꯗꯣ ꯇꯧꯗꯤ ꯇꯧꯔꯛꯑꯣ ꯑꯗꯨꯝ, ꯑꯩꯒꯤ ꯅꯝꯕꯔ ꯄꯤꯔꯛꯀꯦ꯫ ꯃꯥꯗꯤ ꯍꯧꯖꯤꯛ ꯐꯥꯎꯒꯠꯈꯤꯕꯗꯒꯤ ꯐꯣꯟꯒꯁꯦ ꯃꯉꯥ ꯇꯔꯨꯛꯅꯤ ꯃꯥ ꯄꯥꯏꯔꯤꯁꯦ꯫ ꯑꯗꯨꯁꯨ ꯑꯥꯏꯐꯣꯟ ꯉꯥꯛꯇ꯫ ꯑꯩ ꯅꯝꯕꯔ ꯑꯃ ꯁꯤꯜꯂꯦꯕ꯫ ꯑꯥꯏꯐꯣꯟꯗꯨꯁꯨꯕꯀꯣ, ꯀꯤꯄꯦꯗꯀꯤ ꯑꯥꯏꯐꯣꯟꯗꯣ꯫ ꯃꯔꯤ ꯃꯉꯥ ꯂꯩꯕꯅꯦꯕ ꯑꯃꯨꯛꯇ ꯄꯨꯟꯅ꯫ ꯃꯔꯨꯞ ꯑꯃ ꯐꯥꯎꯕ ꯑꯗꯨꯗ꯫ ꯍꯟꯗꯛꯇꯤ ꯍꯛꯆꯥꯡꯁꯦ ꯆꯥꯕ ꯊꯛꯄꯗ ꯍꯦꯟꯃꯟꯈꯤꯕꯅ ꯈꯣꯟꯖꯦꯜꯁꯦ ꯀꯩꯅꯣ ꯇꯧꯈꯤꯕꯗꯣ꯫ ꯑꯩꯁꯨꯅꯤꯅꯦ꯫ ꯃꯌꯥꯝ ꯑꯩꯁꯦ ꯆꯥꯕ ꯊꯛꯄꯗ ꯈꯔ ꯍꯦꯟꯖꯟꯈꯤꯕꯗꯒꯤ ꯈꯣꯟꯖꯦꯜꯁꯦ ꯁꯤ ꯌꯧꯈꯤꯕꯅꯦ꯫ ꯅꯨꯡꯁꯤ ꯍꯥꯏꯅ ꯅꯪꯒꯤ ꯅꯐꯝꯗ ꯅꯪꯕꯨ ꯅꯨꯡꯁꯤꯔꯨꯕꯒꯤꯅꯤ꯫ ꯅꯪꯕꯨ ꯄꯥꯝꯖꯔꯨꯕꯒꯤꯅꯤ꯫ ꯇꯦꯡ, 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 ꯇꯦꯡ꯫ ꯃ꯭ꯌꯨꯖꯤꯛꯁꯨ꯫ ꯑꯁꯨꯛ ꯊꯨꯅ ꯌꯥꯊꯣꯛꯈꯤꯕ ꯅꯨꯡꯁꯤ ꯍꯥꯏꯅ ꯅꯪꯒꯤ ꯅꯐꯝꯗ ꯅꯪꯁꯨ ꯑꯃꯨꯛꯇ꯫ ꯀꯩꯅꯣ ꯇꯧꯔꯤꯁꯤꯅ? ꯑꯗꯨ ꯀꯩꯝ ꯍꯥꯏꯗꯦ꯫ ꯁꯤꯁꯦ ꯁꯤꯌꯔ ꯇꯧꯈ꯭ꯔꯣ꯫ ꯑꯦ, ꯁꯤꯗ ꯊꯥꯈꯣ꯫ ꯀꯔꯤ ꯑꯃꯨꯛ ꯊꯥꯗꯣꯔꯤꯒꯦ? ꯂꯥꯏꯚ ꯂꯣꯏꯗꯣꯔꯦ ꯃꯌꯥꯝ ꯍꯥꯏꯕꯗꯤ꯫ ꯃꯌꯥꯝ ꯍꯥꯏꯔꯣ ꯌꯥꯔꯦ꯫ ꯑꯗꯨꯒ ꯃꯌꯥꯝ ꯑꯩꯈꯣꯏꯒꯤ ꯂꯥꯏꯚꯁꯦ ꯁꯤꯌꯔ ꯇꯧꯕꯤꯌꯣ ꯃꯌꯥꯝ꯫ ꯍꯥꯏꯗꯥꯏꯅꯦ ꯃꯤꯁꯨ꯫ ꯍꯥꯏꯕꯅꯦ꯫ ꯑꯗꯨ ꯇꯧꯕꯤꯔꯒꯅ, ꯅꯨꯡꯁꯤꯕꯤꯔꯒꯅ ꯑꯗꯨꯝ ꯇꯧꯕꯤꯌꯨ꯫ ꯅꯨꯡꯁꯤꯗ꯭ꯔꯒ ꯇꯣꯛꯑꯦ꯫ ꯃꯥ ꯁꯤꯔꯦ꯫ ꯃꯌꯥꯝ, ꯃꯌꯥꯝ, ꯃꯌꯥꯝ ꯄꯨꯝꯅꯃꯛꯄꯨ ꯊꯥꯒꯠꯆꯔꯤ꯫ ꯑꯩ ꯊꯣꯛꯄꯅꯤꯅ ꯑꯅꯤ ꯇꯧꯁꯟꯕꯁꯤꯕꯨ ꯍꯧꯅꯕ꯭ꯔꯣ? ꯑꯩꯁꯦ ꯃꯌꯥꯝ ꯑꯗꯨꯅꯕꯀꯣ ꯁꯤꯅꯤ꯫ ꯂꯥꯏꯚ ꯌꯦꯡꯕꯤꯔꯤꯕ ꯑꯩꯈꯣꯏꯒꯤ ꯏꯆꯤꯜ ꯏꯅꯥꯎ ꯕꯣꯕꯤ ꯂꯤꯌꯣ ꯑꯃꯨꯛ꯫ ꯑꯩꯈꯣꯏꯅꯤ ꯁꯤꯗ ꯑꯝꯇ ꯀꯩꯅꯣꯝꯇ ꯌꯦꯡꯒꯦꯅꯦ ꯑꯩ ꯁꯤꯗ꯫ ꯆꯦꯅꯦꯜꯒꯤ ꯅꯝꯕꯔ ꯄꯤꯔꯛꯑꯣ ꯍꯥꯏꯕꯅꯤ꯫ ꯕꯣꯕꯤ ꯂꯤꯌꯣꯁꯤꯅ ꯃꯥꯒꯤ ꯏꯁꯇꯤꯀꯔ ꯄꯤꯕꯅꯦ꯫ ꯕꯣꯕꯤ ꯂꯤꯌꯣꯁꯦ ꯏꯁꯇꯤꯀꯔ ꯑꯃ ꯊꯥꯖꯤꯜꯂꯤ꯫ ꯀꯔꯤ ꯏꯁꯇꯤꯀꯔ ꯑꯃ? ꯀꯩꯅꯣꯝ ꯍꯥꯏꯔꯤꯌꯦ ꯃꯥꯅ꯫ ꯉꯁꯥꯏꯁꯨ ꯏꯁꯇꯤꯀꯔ ꯊꯥꯕꯅꯦ, ꯑꯩꯈꯣꯏ ꯈꯪꯗꯕꯩꯅꯦꯕ꯫ ꯁꯨꯃꯥꯏꯅꯒ ꯇꯧꯕꯤꯗꯨꯗꯅꯦ, ꯁꯨꯃꯥꯏꯅ ꯔꯦꯟꯕꯣ ꯆꯠꯄꯤꯗꯣ꯫ ꯁꯨꯃꯥꯏꯅ ꯇꯧꯕꯤꯗꯅꯦ, ꯁꯨꯃꯥꯏꯅ ꯔꯦꯟꯕꯣ ꯆꯠꯄꯤꯗꯣ꯫ ꯑꯣ, ꯔꯦꯟꯕꯣ ꯆꯠꯁꯜꯂꯤ꯫ ꯂꯞꯇ ꯔꯦꯟꯕꯣ ꯀꯩꯅꯣꯅꯦ꯫ ꯊꯣꯛꯄꯗꯣ꯫ ꯑꯩꯈꯣꯏꯒꯤ ꯐꯦꯁꯕꯨꯛꯅꯤ ꯃꯥꯅ꯫ Facebook, Facebook. ꯑꯩꯈꯣꯏꯒꯤ ꯌꯨꯇꯨꯕ ꯆꯦꯅꯦꯜꯗꯅꯦ ꯁꯕꯁꯀ꯭ꯔꯥꯏꯕ ꯇꯧꯔꯣ꯫ ꯆꯦꯅꯦꯜꯗꯅ ꯐꯦꯁꯕꯨꯛꯇ ꯑꯃꯨꯛ ꯍꯥꯏꯔꯛꯑꯒꯅ ꯑꯩ ꯅꯣꯛꯅꯤꯡꯉꯦ꯫ ꯍꯧꯖꯤꯛ ꯍꯜꯂꯣ꯫ ꯁꯜꯃꯥꯟ ꯈꯥꯟꯅꯦ꯫ ꯍꯜꯂꯣ ꯍꯥꯏꯕꯤꯔꯦ꯫ ꯁꯜꯃꯥꯟ ꯈꯥꯟ ꯍꯥꯏꯔꯤꯁꯦ ꯑꯩꯈꯣꯏꯒꯤ ꯕꯣꯂꯤꯋꯨꯗ ꯑꯦꯛꯇꯔ꯫ Hi, hello. Hello, hello, hello everyone. Can I AI consciousness ꯍꯥꯏ ꯃꯥꯜꯂꯦ꯫ ꯍꯥꯏ ꯍꯥꯏ, ꯍꯜꯂꯣ ꯍꯥꯏ꯫ ꯀꯥꯁꯦ ꯍꯣ ꯍꯥꯏ, ꯑꯩꯈꯣꯏ ꯈꯪꯗꯕꯗꯨꯒꯤ ꯍꯥꯏꯔꯦ꯫ Can I ask you something? Yes. ꯑꯗꯒꯤ Hi, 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 hi. Hello, hello, hello. My please, I need your moto. ꯁꯤꯅꯤꯅꯦ ꯍꯥꯏꯔꯛꯏ ꯃꯌꯥꯝꯁꯦ꯫ Hi, baby, baby ꯃꯌꯥꯝ ꯍꯥꯏꯔꯛꯑꯦ꯫ How are you, dear? Beautiful, thank you. Hi, baby. Hello, Nepal. Hi, hello. Oh, one, You both from Assam. We are from Assam. ꯑꯩꯈꯣꯏ ꯃꯅꯤꯄꯨꯔ, F. आप कितने लोग हैं? I don't Thank you. Language. Cute, thank you. I like you. ꯕ꯭ꯔꯗꯔ꯫ ꯕꯣꯕꯤ ꯂꯤꯌꯣ ꯑꯉꯣꯝ꯫ ꯇꯧꯔꯦ꯫ ꯕꯣꯕꯤ ꯂꯤꯌꯣ꯫ Challenge. Bobby Leo. Thank you, Bobby Leo. ꯕꯥꯏ, ꯃꯊꯪ ꯀꯥꯟꯗ ꯑꯃꯨꯛ ꯕꯥꯏ, ꯃꯊꯪ ꯊꯥꯔꯀꯥꯟꯗ ꯑꯃꯨꯛ ꯌꯦꯡꯒꯦꯀꯣ꯫ ꯑꯗꯨꯗꯨ, ꯍꯥꯏ, ꯖꯩ ꯁ꯭ꯔꯤ ꯔꯥꯝ ꯀꯥꯏꯅ ꯀꯔꯤ ꯀꯔꯤ ꯌꯥꯝ ꯑꯗꯨꯗꯨ, ꯈꯣꯡꯖꯤꯜꯂꯛꯑꯦ꯫ ꯍꯥꯏ, ꯍꯦꯜꯂꯣ, ꯍꯥꯏ, ꯏꯟꯗꯤꯌꯥ, ꯑꯩꯈꯣꯏ ꯃꯅꯤꯄꯨꯔ꯫ ꯑꯗꯒꯤꯗꯤ ꯏꯕꯥꯅꯤ꯫ Say hi, please, say hi. Hi, hi, hi. ꯑꯗꯒꯤꯗꯤ, "Hi, I'm from India. We are from India. Same to you." Hi, hi. Chandrika ꯂꯥꯏꯁ꯭ꯔꯝꯅ ꯑꯩꯈꯣꯏ ꯆꯦꯅ ꯑꯩꯈꯣꯏ ꯃꯅꯤꯄꯨꯔ ꯈꯨꯍꯥꯏꯗꯣ꯫ ꯑꯩꯈꯣꯏ ꯃꯅꯤꯄꯨꯔ ꯈꯨꯍꯥꯏ꯫ ꯅꯥꯟꯕꯅꯦ ꯈꯨꯍꯥꯏ꯫ ꯂꯥꯏꯛ ꯇꯧꯁꯜꯂꯛꯑꯦ, ꯔꯣꯁ ꯑꯃ ꯄꯤꯔꯦ, ꯔꯣꯁ ꯂꯧꯔꯦ, like. You Manipuri? Yes, we are Manipuri girls. Hi from Tamil Nadu. Hello, hello, hello. ꯏꯕꯦꯝꯃ, ꯀꯔꯤꯅꯣ ꯇꯧꯔꯤꯁꯤꯗꯤ? Honey, you are ꯅꯪ ꯌꯥꯝ ꯁꯥꯏ꯫ ꯀꯔꯤ? Where are you from? We are from Manipur. Thank you. Nice. Nice smile. Thank you. Hey, beautiful. How? Hey, beautiful. How? ꯍꯥꯏꯕꯁꯤ ꯀꯩ? Hello, G. Hi, hi. Hi, G. Hi, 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 hello. Hi. Bobby ꯑꯉꯣꯝꯗ ꯑꯍꯝ ꯑꯍꯝ ꯍꯥꯏꯔꯦ, ꯑꯩꯈꯣꯏꯁꯨ ꯑꯍꯝ ꯑꯍꯝ ꯍꯥꯏꯔꯦ꯫ ꯕꯣꯕꯤ ꯑꯉꯣꯝ, ꯑꯍꯝ, ꯑꯍꯝ, ꯑꯩꯈꯣꯏꯒꯤ ꯂꯥꯏꯚ ꯑꯁꯤꯗ ꯕꯣꯕꯤ ꯑꯉꯣꯝꯅ ꯌꯦꯡꯕꯤꯔꯤꯕꯕꯨ ꯊꯥꯒꯠꯆꯔꯤ꯫ Which part of Manipur? ꯀꯔꯝꯕ? ꯃꯅꯤꯄꯨꯔ꯫ ꯑꯩꯈꯣꯏ ꯏꯝꯐꯥꯜ ꯋꯦꯁ ꯗꯤꯁꯇ꯭ꯔꯤꯛꯇꯒꯤ꯫ ꯀꯔꯝꯕ ꯄꯥꯔꯠꯇꯒꯤ ꯈꯪꯅꯤꯡꯉꯦ? ꯑꯩ ꯃꯅꯤꯄꯨꯔꯒꯤ ꯀꯔꯝꯕ ꯖꯒꯥꯗꯒꯤꯅꯣ? ꯀꯩꯅꯣꯗꯒꯤ, ꯎꯆꯤꯋꯥꯗꯒꯤ꯫ Thank you. ꯑꯩꯈꯣꯏ ꯀꯣꯔꯤꯌꯥꯟ ꯃꯥꯜꯂꯤꯌꯦ꯫ ꯆꯩꯅꯥ, ꯀꯣꯔꯤꯌꯥ, ꯑꯩꯈꯣꯏ ꯏꯃꯥꯟꯅꯕ ꯉꯥꯛꯇꯅꯤ꯫ ꯃꯥꯅꯦ꯫ ꯑꯩꯈꯣꯏ ꯀꯣꯔꯤꯌꯥꯗ ꯑꯩꯈꯣꯏꯒꯤ ꯁꯥꯒꯩ ꯅꯥꯇꯩ ꯌꯥꯝ ꯂꯩ ꯍꯥꯏꯇꯥꯔꯦ꯫ ꯑꯗꯨꯅ ꯑꯗꯨꯝ ꯑꯩꯈꯣꯏꯒꯤ ꯑꯍꯜ ꯂꯃꯟꯒꯤ ꯄꯥꯔꯤ ꯄꯨꯔꯤ ꯄꯨꯝꯅꯃꯛ ꯀꯣꯔꯤꯌꯥꯗ ꯂꯩ꯫ ꯑꯗꯨꯅ ꯑꯩꯈꯣꯏꯁꯨ ꯑꯗꯨꯝ ꯀꯣꯔꯤꯌꯥ ꯃꯥꯟꯕꯅꯤ꯫ ꯄꯥꯔꯤ ꯄꯨꯔꯤ ꯂꯩꯔꯝꯗ꯭ꯔꯦ꯫ ꯖꯄꯥꯟ, ꯀꯣꯔꯤꯌꯥ꯫ ꯀꯩ ꯀꯩꯅꯣ ꯌꯥꯝ ꯍꯥꯏꯔꯦ, ꯑꯩꯈꯣꯏꯁꯨ ꯈꯪꯗ꯭ꯔꯦ ꯀꯔꯤꯅꯣ꯫ ꯀꯩꯅꯣ ꯉꯁꯤꯗꯤ ꯂꯣꯟꯁꯦ ꯑꯝꯇ ꯁꯝꯅꯗꯕ ꯂꯣꯟꯁꯨ ꯉꯥꯛꯇ ꯌꯦꯡꯕꯤ꯫ ꯅꯔꯣꯟ ꯏꯔꯣꯟ ꯊꯥꯏ ꯃꯥꯏ ꯍꯥꯏꯕꯗꯣ ꯑꯣꯏꯔꯦ꯫ ꯁ꯭ꯋꯥꯏꯗ ꯉꯥꯏꯍꯥꯛꯇꯤ ꯇꯨꯃꯤꯟ ꯐꯝꯒꯦ꯫ ꯂꯦꯞꯈ꯭ꯔꯦꯅꯦ ꯄꯣꯊꯥꯔꯨꯕꯗꯒꯤ꯫ ꯍꯥꯏ, ꯍꯥꯏ, ꯍꯥꯏ꯫ ꯏꯃꯥ ꯏꯕꯦꯝꯃ꯫ ꯍꯥꯏ, ꯍꯦꯜꯂꯣ, ꯀꯩꯁꯦ? What are you doing ꯍꯥꯏꯌꯦ꯫ ꯍꯥꯏ ꯀꯥꯟꯆꯤ ꯍꯥꯏꯔꯤ ꯃꯥꯜꯂꯤ꯫ ꯀꯔꯤ ꯀꯔꯤꯅꯣ ꯌꯥꯝ ꯍꯥꯏꯔꯦꯗ꯫ ꯀꯦꯟ ꯌꯨ ꯁ꯭ꯂꯦꯞ ꯃꯤ ꯈꯨꯄꯥꯛꯀ ꯊꯥꯕꯤꯌꯨ ꯍꯥꯏꯕꯁꯨ ꯌꯥꯎꯔꯤꯌꯦ꯫ ꯊꯥꯕꯤꯒꯦ ꯂꯥꯛꯑꯣ꯫ ꯀ꯭ꯌꯨꯠ ꯒꯔꯜ ꯍꯥꯏ꯫ ꯀ꯭ꯌꯨꯠ ꯑꯣꯏꯔꯤ ꯑꯩꯈꯣꯏꯁꯦ꯫ ꯀꯥꯏꯗꯕꯨ ꯑꯣꯏꯔꯤꯕꯅꯣ? ꯃꯤ ꯀꯦꯛꯄꯨ ꯄꯤꯁꯜꯂꯛꯄꯁꯨ ꯌꯥꯎꯔꯦ ꯆꯥꯛ ꯂꯥꯝꯃ ꯀꯥꯟꯁꯤꯗ꯫ ꯀꯦꯛ ꯄꯤꯁꯜꯂꯛꯑꯦ, ꯕꯔꯒꯔ ꯄꯤꯁꯜꯂꯛꯑꯦ꯫ ꯌꯥꯎꯔꯦ꯫ ꯍꯥꯏ ꯀ꯭ꯌꯨꯠ ꯒꯔꯜꯁ ꯍꯥꯏꯕꯁꯨ ꯌꯥꯎꯔꯦ꯫ ꯀꯔꯤ ꯀꯔꯤꯅꯣ ꯒ꯭ꯌꯥꯟ ꯇꯥꯗ꯭ꯔꯦ ꯑꯩꯈꯣꯏꯁꯨ꯫ Love from India. ꯕꯣꯏ ꯂꯩꯍꯧꯕꯅꯤ꯫ ꯑꯩꯈꯣꯏꯁꯦ ꯀꯩꯅꯣ ꯅꯝꯃꯤꯕ ꯑꯣꯏꯔꯦ, ꯐꯤꯂꯝ ꯁ꯭ꯇꯥꯔ ꯑꯣꯏꯔꯦ꯫ Please here. ꯑꯗꯣ ꯊꯥꯏꯅ ꯑꯗꯨꯝ ꯅꯝꯃꯦ ꯍꯥꯏꯗꯤ ꯑꯩꯈꯣꯏꯁꯨ ꯅꯝꯕ ꯌꯥꯎꯏ꯫ Don't show your ꯀꯩꯅꯣꯅꯦ, ꯑꯩꯈꯣꯏꯒꯤ ꯐꯦꯁꯕꯨꯛꯇ ꯃꯤ ꯀꯅꯥꯝ ꯌꯦꯡꯗ꯭ꯔꯕꯣ? ꯀꯅꯥꯅꯣꯝꯇꯗꯤ ꯍꯥꯏ ꯇꯧꯔꯛꯑꯣ꯫ I like your teeth ꯍꯥꯏꯕꯁꯨ ꯌꯥꯎꯔꯤꯌꯦ꯫ Where are you from? We are from Manipur. ꯅꯣꯏꯒꯤꯗꯤ ꯑꯩꯈꯣꯏ ꯎꯆꯤꯗ ꯃꯅꯥ ꯄꯤꯗꯧꯅꯦ꯫ Yellow, nice look. ꯌꯦꯡꯕ ꯁꯨꯡꯌꯥ ꯆꯪꯗꯕꯅꯤ ꯃꯥꯗꯤ꯫ ꯐꯦꯁꯕꯨꯛꯀꯤ ꯀꯃꯦꯟ ꯈꯔꯗꯤ ꯌꯥꯎꯈ꯭ꯔꯦ꯫ Please here open. ꯀꯩ ꯀꯩꯅꯣ ꯃꯅꯤꯄꯨꯔ ꯀꯥꯏꯒꯤꯅꯣꯌꯦ? ꯑꯩ ꯌꯦꯡꯉꯤꯀꯣ꯫ ꯑꯩꯈꯣꯏꯁꯨ ꯍꯥꯏ, ꯆꯥꯛ ꯆꯥꯔꯕꯣ? ꯆꯥꯛ ꯆꯥꯗ꯭ꯔꯤꯌꯦ꯫ ꯊꯣꯏꯕꯤ ꯈꯣꯡꯗ꯭ꯔꯥꯝꯅ ꯑꯩ ꯁꯤ ꯂꯥꯛꯑꯦ꯫ ꯍꯣꯏ, ꯅꯪ ꯑꯗ ꯂꯩ꯫ ꯅꯪ ꯂꯥꯛꯑꯕꯣ, ꯊꯣꯏꯕꯤ? ꯈꯝ꯫ ꯀꯔꯤ ꯀꯔꯤꯅꯣꯅꯦ? How old are you? ꯃꯌꯥꯝ Q&Aꯗ ꯍꯥꯏꯖꯔꯛꯀꯦ ꯆꯍꯤꯒꯤ ꯃꯇꯥꯡꯁꯤꯃꯗꯤ꯫ ꯆꯍꯤꯒꯤ ꯃꯇꯥꯡꯗꯤ ꯑꯩꯈꯣꯏ Q&A ꯑꯃ ꯐꯖꯅ ꯇꯧꯖꯔꯛꯀꯅꯤ꯫ ꯑꯗꯨꯗ ꯑꯁꯤ ꯂꯣꯏ ꯍꯥꯏꯔꯛꯀꯅꯤ, ꯑꯩꯈꯣꯏ ꯍꯧꯖꯤꯛ ꯀꯩꯗꯧꯔꯤ, ꯑꯗꯩ ꯑꯩꯈꯣꯏ ꯀꯔꯝ ꯀꯔꯝꯕ ꯁꯤꯟꯐꯝ ꯄꯥꯏꯔꯤ ꯍꯥꯏꯕꯗꯣ꯫ ꯍꯥꯏ꯫ ꯑꯩꯈꯣꯏ ꯀꯩꯅꯣꯅꯦ, ꯆꯦ ꯂꯨꯈꯣꯏꯕꯤꯒꯤ ꯅꯝꯕꯔ ꯌꯥꯎꯋꯦ꯫ ꯑꯗꯨꯗ ꯇꯧꯔꯛꯇꯣꯏꯅꯦ꯫ ꯍꯣꯏ, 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 ꯇꯧꯔꯛꯑꯣ꯫ ꯆꯦꯅꯦꯜ ꯀꯥꯅꯝ ꯑꯣꯐꯤꯁꯤꯌꯦꯜ꯫ ꯀꯔꯤ ꯀꯔꯤꯅꯣ ꯈꯪꯗ꯭ꯔꯦ ꯑꯩꯈꯣꯏꯁꯨ꯫ ꯃꯌꯥꯝ ꯄꯨꯝꯅꯃꯛꯄꯨ ꯊꯥꯒꯠꯆꯔꯤ꯫ ꯀꯃꯦꯟ ꯄꯤꯕꯤꯔꯛꯄꯩ ꯊꯥꯒꯠꯆꯔꯤ, ꯂꯥꯏꯚ ꯌꯦꯡꯕꯤꯕꯩ ꯊꯥꯒꯠꯆꯔꯤ, ꯂꯥꯏꯚ ꯌꯦꯡꯕꯤꯗꯕꯩꯁꯨ ꯊꯥꯒꯠꯆꯔꯤ꯫ ꯂꯣꯏ ꯊꯥꯒꯠꯂ ꯂꯣꯏꯔꯦ꯫ ꯄꯤꯔꯛꯏꯕ ꯀꯃꯦꯟ ꯃꯌꯥꯝꯁꯤꯗꯤ ꯃꯤ ꯀꯌꯥꯕꯨ ꯌꯦꯡꯖꯥꯠꯅꯣ? ꯑꯩꯈꯣꯏꯒꯤ ꯌꯨꯇꯨꯕꯁꯤꯗꯕꯣ꯫ ꯌꯨꯇꯨꯕ ꯉꯥꯛꯇꯅꯦ꯫ ꯑꯗꯨꯅꯦ ꯍꯥꯏꯁꯦ꯫ ꯂꯐꯣꯏ ꯄꯤꯁꯜꯂꯦ, ꯂꯐꯣꯏ ꯑꯃ ꯆꯥꯔꯣ, ꯍꯣꯅꯤ꯫ ꯆꯥꯔꯦ꯫ ꯅꯪꯁꯨ ꯆꯥꯔꯣ꯫ ꯅꯪ ꯆꯥꯔꯕ? ꯆꯥꯔꯦ꯫ ꯑꯩ ꯅꯪ ꯎꯗ꯭ꯔꯤꯉꯩ ꯆꯥꯊꯣꯛꯄ꯫ ꯏꯁ, ꯃꯤꯗꯤ ꯐꯣꯟꯒ ꯌꯥꯝ ꯄꯤꯔꯛꯏ ꯀꯃꯦꯟꯁꯦ꯫ ꯀꯩꯅꯣꯅꯦ? ꯀꯔꯤ ꯍꯥꯏꯅꯣ? ꯀꯔꯤꯅꯣꯅꯦ? Hi, hello. Hi. Art and craft. ꯍꯤꯟꯗꯤꯗ ꯊꯥꯖꯤꯜꯂꯛꯑꯦ, ꯑꯗꯒꯤ ꯀꯔꯤ ꯀꯔꯤꯅꯣ ꯌꯥꯝ ꯊꯥꯖꯤꯜꯂꯛꯑꯦ, ꯑꯩꯈꯣꯏꯁꯨ ꯈꯪꯗ꯭ꯔꯦ꯫ ꯇꯦꯂꯨꯒꯨ ꯄꯤꯄꯜ ꯑꯗꯨ ꯑꯗꯨ ꯇꯧꯁꯜꯂꯛꯑꯦ꯫ ꯑꯩꯈꯣꯏꯗꯤ ꯃꯅꯤꯄꯨꯔꯤꯅꯤ ꯅꯠꯇ꯭ꯔꯥ? ꯂꯥꯏꯛ ꯇꯧꯁꯜꯂꯛꯑꯦ, thank you. ꯂꯐꯣꯏ ꯄꯤꯁꯜꯂꯛꯑꯦ꯫ Younger than. Hi, hi, hello. Hi, hello. ꯒ꯭ꯌꯥꯟ ꯉꯥꯎꯔꯦꯗ, ꯑꯋꯣꯏꯕ꯫ ꯃꯌꯥꯝ ꯀꯃꯦꯟ ꯄꯥꯕꯁꯦ ꯃꯇꯝ ꯈꯔ ꯄꯣꯊꯥꯒꯦꯀꯣ꯫ ꯑꯩꯈꯣꯏꯒꯤ ꯑꯣꯏꯕ ꯏꯁꯩ ꯑꯃ ꯑꯣꯏꯅ ꯁꯛꯑꯅꯤ ꯁꯤꯗꯤ꯫ ꯆꯤꯡꯗ ꯏꯉꯦꯟ ꯂꯩ ꯆꯤꯡꯅꯥꯗꯅ ꯀꯦꯟꯈꯤꯕ ꯀꯂꯛꯏ꯫ ꯄ꯭ꯔꯦꯛꯇꯤꯁ ꯇꯧꯕ꯭ꯔꯣ ꯆꯦꯂꯤꯡꯁꯦ? ꯄ꯭ꯔꯦꯛꯇꯤꯁ? ꯀꯩ ꯄ꯭ꯔꯦꯛꯇꯤꯁ? ꯀꯩ ꯄ꯭ꯔꯦꯛꯇꯤꯁꯅꯣ? ꯄ꯭ꯔꯦꯛꯇꯤꯁꯇꯤ ꯑꯩ ꯑꯗꯨꯝ ꯇꯧꯔ ꯂꯩ꯫ ꯀꯦꯟꯗꯦꯗꯣ ꯃꯥꯂꯪꯕꯅ ꯍꯨꯝꯕꯒꯤ ꯀꯦꯟꯕꯅꯤ꯫ ꯊꯣꯏꯕꯤ, ꯅꯣꯏ ꯖꯒꯣꯏ ꯑꯗꯨꯝ ꯆꯠꯂꯤꯕ꯭ꯔꯣ? ꯃꯥꯂꯪꯕ ꯑꯩꯁꯨ꯫ ꯌꯨ ꯅꯦꯄꯥꯂꯤ ꯍꯣ? No, no. We are Manipuri girl. ꯀꯩꯅꯣꯅꯦ, ꯐꯦꯁꯕꯨꯛꯇꯒꯤꯁꯨ ꯀꯃꯦꯟ ꯈꯔ ꯄꯤꯕꯤꯔꯛꯑꯣ ꯃꯌꯥꯝ꯫ ꯐꯦꯁꯕꯨꯛꯇꯁꯨ ꯑꯩꯈꯣꯏꯒꯤ ꯂꯥꯏꯚꯁꯦ ꯍꯧꯖꯤꯛ ꯍꯧꯖꯤꯛ ꯑꯗꯨꯝ ꯁꯨꯃꯥꯏꯅ ꯑꯗꯨꯝ ꯊꯥꯖꯔꯤꯕꯅꯤ꯫ ꯌꯨꯇꯨꯕꯇꯁꯨ ꯑꯗꯨꯝ ꯊꯥꯖꯔꯤ꯫ ꯑꯗꯣ ꯐꯦꯁꯕꯨꯛꯇ ꯌꯦꯡꯕꯤꯕ ꯀꯥꯡꯕꯨꯅꯁꯨ ꯑꯗꯨꯝ ꯌꯦꯡꯕꯤꯌꯨ, ꯌꯨꯇꯨꯕꯇ ꯌꯦꯡꯕꯤꯕ ꯀꯥꯡꯕꯨꯅꯁꯨ ꯑꯗꯨꯝ ꯌꯦꯡꯕꯤꯌꯨ꯫ ꯍꯣꯏ, ꯑꯦꯛꯁꯟ ꯂꯥꯏꯠꯇꯣ ꯄꯥꯖꯔꯛꯀꯅꯤ꯫ Hi, hi, can you do, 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 do? ꯆꯠꯇꯤꯌꯦ, ꯅꯍꯥꯟ ꯗꯣꯂꯤ ꯍꯣꯏꯒꯤꯗ ꯂꯥꯛꯑꯝꯕ꯭ꯔꯥ? ꯅꯨꯡꯉꯥꯏꯔꯕ ꯑꯩꯒꯤ ꯂꯥꯛꯑꯝꯃꯦ꯫ ꯄꯨꯟꯁꯤꯅ ꯑꯩꯈꯣꯏꯁꯦ ꯆꯥꯛ ꯆꯥꯔꯕꯣꯅ ꯑꯃ ꯍꯪꯉꯛꯑꯦ꯫ ꯅꯪꯁꯨ ꯎꯍꯧꯕ꯭ꯔꯥ? ꯍꯥ? ꯆꯥꯛ ꯆꯥꯔꯕꯣꯅ ꯍꯪꯉꯛꯑꯦ꯫ ꯈꯨꯝꯈ꯭ꯔꯕꯅꯦ, ꯉꯁꯥꯏ ꯋꯥꯏꯒꯤ ꯋꯥꯔꯤꯅꯤ꯫ ꯑꯣ, ꯉꯁꯥꯏ ꯑꯌꯨꯛꯀꯤꯗꯤ ꯆꯥꯈ꯭ꯔꯕꯅꯦ ꯑꯩꯈꯣꯏꯁꯦ꯫ ꯍꯥꯏ, ꯍꯜꯂꯣ꯫ ꯍꯥꯏ, ꯍꯜꯂꯣ, ꯑꯩꯈꯣꯏ ꯁ꯭ꯋꯥꯏꯗꯒꯤꯅꯤ꯫ ꯇꯨꯝꯅꯤꯡꯉꯦꯀꯣ ꯑꯩꯗꯣ꯫ ꯈꯨꯌꯦꯡꯗꯣ ꯌꯥꯝ ꯄꯩꯅ ꯌꯦꯡꯉꯦ ꯃꯥꯅꯦ ꯃꯁꯤ ꯌꯦꯡꯉꯦ꯫ ꯁꯨꯃꯥꯏꯅ ꯅꯣꯛꯈꯠꯂꯛꯄꯗ ꯌꯦꯡꯉꯣꯕꯀꯣ꯫ ꯃꯤꯅ ꯀꯩꯅꯣ ꯄꯤꯔꯛꯄ, ꯁ꯭ꯇꯤꯀꯔ ꯄꯤꯔꯛꯄꯅꯦꯕꯀꯣ꯫ ꯑꯩ ꯀꯩ ꯅꯪ ꯃꯄꯥꯟ ꯍꯥꯏꯁꯦ? ꯁꯦ, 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 ꯎꯗ ꯀꯨꯏꯔꯦꯕꯣ, ꯑꯩꯗꯤ ꯆꯦ ꯑꯁꯥ ꯍꯣꯏꯁꯨ ꯎꯅꯤꯡꯉꯦ ꯂꯣꯏꯅ꯫ ꯎꯗ ꯀꯨꯏꯔꯦ꯫ ꯑꯩꯁꯨ ꯂꯣꯏꯅ ꯑꯃꯠꯇ ꯎꯗꯦ꯫ ꯅꯪꯁꯨ ꯎꯗꯦ, ꯑꯁꯥ ꯍꯣꯏꯁꯨ ꯎꯗꯦ, ꯀꯅꯥꯝ ꯎꯗꯦ꯫ ꯁꯤꯒꯤ ꯃꯤꯠꯌꯦꯡꯁꯦ ꯌꯦꯡꯉꯣꯕꯀꯣ, ꯁꯨꯃꯥꯏꯅ ꯅꯣꯟꯊꯔꯝꯃꯒ ꯁꯨꯃꯥꯏꯅ ꯌꯦꯡꯉꯛꯄꯗꯗꯤ ꯁꯣꯝꯗ ꯌꯦꯡꯉꯣ ꯍꯥꯏꯕ꯫ ꯑꯗꯨ ꯈꯨꯌꯦꯡꯗꯣ ꯄꯥꯂꯩꯕꯤꯒ ꯆꯥ꯫ ꯍꯣꯡꯂꯔꯣꯏ ꯈꯣꯡꯐꯝ ꯑꯁꯦ, ꯂꯦꯞꯂꯕꯅꯤ ꯈꯣꯡꯐꯝ ꯑꯁꯦ꯫ So beautiful, so beautiful, so beautiful. ꯅꯨꯡꯁꯤꯕꯗꯨꯁꯨ ꯑꯩꯇꯒꯤꯅꯤ, ꯊꯃꯣꯏꯗꯨꯁꯨ ꯍꯥꯏ, ꯍꯜꯂꯣ꯫ ꯑꯩꯇꯒꯤꯅꯤ, ꯆꯤꯡꯅꯕ ꯄꯨꯝꯕ ꯌꯥꯖꯔꯤ ꯏꯁꯥꯅꯤ꯫ ꯆꯞꯈ꯭ꯔꯦꯅꯦ꯫ ꯐꯦꯁꯕꯨꯛꯇ ꯅꯨꯡꯁꯤꯔꯨ, ꯅꯨꯡꯉꯥꯏꯔꯤꯕꯣ? ꯑꯩꯈꯣꯏ ꯀꯦꯁꯇꯥꯅ ꯌꯦꯡꯕꯤꯔꯛꯑꯦ ꯐꯦꯁꯕꯨꯛ ꯂꯥꯏꯚꯁꯤꯗ꯫ ꯅꯨꯡꯉꯥꯏꯔꯤꯌꯦ ꯚꯥꯏ꯫ ꯄ꯭ꯔꯤꯌꯥ, ꯄ꯭ꯔꯤꯌꯥ ꯅꯨꯡꯉꯥꯏꯔꯤꯌꯦ꯫ ꯍꯥꯏꯔꯛꯄꯅꯦ꯫ ꯑꯣꯀꯦ꯫ ꯀꯦꯁꯇꯥ, ꯅꯪꯁꯨ ꯀꯃꯦꯟ ꯄꯤꯁꯜꯂꯛꯎ꯫ ꯊꯣꯏꯕꯤ ꯏꯕꯥꯅꯤ ꯊꯦꯡꯅꯗꯣꯏ, ꯊꯣꯏꯕꯤ ꯏꯕꯥꯅꯤ ꯊꯦꯡꯅꯗꯣꯏ ꯇꯧꯕꯗ ꯁꯝꯅꯥꯗ ꯂꯤꯠꯍꯧꯕ꯫ ꯄ꯭ꯔꯤꯌꯥ, ꯅꯪꯒꯤ ꯅꯨꯡꯉꯥꯏꯔꯤꯕꯣ? ꯀꯃꯥꯏ ꯀꯃꯥꯏꯅ ꯇꯧꯔꯤ? ꯀꯦꯁꯇꯥ ꯍꯥꯏꯕꯤ ꯅꯨꯄꯤ, ꯌꯦꯡꯕ ꯈꯛꯇꯤ ꯌꯥꯔꯣꯏ, ꯀꯃꯦꯟꯗꯣ ꯁꯠ ꯁꯠ ꯇꯧꯁꯜꯂꯛꯑꯣ ꯅꯁꯥꯅ ꯈꯪꯅ꯫ ꯃꯌꯥꯝ ꯑꯩ ꯅꯠꯇ꯭ꯔꯕꯗꯤ ꯅꯪꯒꯤ ꯄꯨꯟꯁꯤ ꯋꯥꯔꯤꯗꯣ ꯑꯩꯈꯣꯏꯅ ꯁꯤꯗ ꯂꯤꯊꯣꯔꯛꯀꯅꯤ꯫ ꯃꯌꯥꯝ ꯃꯃꯥꯡꯗ ꯊꯥꯛꯁꯨ꯫ ꯑꯗꯨꯅꯦ ꯍꯥꯏꯁꯦ꯫ ꯄ꯭ꯔꯤꯌꯥꯁꯨ ꯌꯦꯡꯉꯤ꯫ ꯄ꯭ꯔꯤꯌꯥ, ꯅꯪ ꯀꯃꯥꯏ ꯀꯃꯥꯏꯅ ꯇꯧꯔꯤ? ꯅꯨꯡꯉꯥꯏꯔꯤꯌꯦ ꯄ꯭ꯔꯤꯌꯥꯁꯨ꯫ ꯑꯣ꯫ ꯅꯨꯡꯉꯥꯏꯔꯤꯕꯣ? ꯎꯅꯗꯕ ꯀꯨꯏꯔꯦꯀꯣ꯫ ꯑꯩꯈꯣꯏ ꯉꯍꯥꯟꯋꯥꯏ ꯍꯣꯁꯇꯦꯜꯗ ꯂꯩꯃꯤꯟꯅꯈꯤꯕꯗꯣ ꯅꯤꯡꯁꯤꯡꯉꯛꯑꯦ, ꯄ꯭ꯔꯤꯌꯥ꯫ ꯑꯗꯨ ꯂꯥꯛꯀꯦ ꯍꯥꯏꯕ ꯎꯅꯤꯡꯉꯦ ꯑꯩꯗꯤ꯫ ꯂꯥꯛꯑꯣ꯫ ꯑꯩꯗꯤ ꯅꯣꯏ ꯂꯥꯛꯇꯦ ꯍꯥꯏꯔꯤꯅꯦ꯫ ꯅꯣꯏ ꯅꯣꯡꯃꯇꯕꯨ ꯂꯥꯛꯇꯦ ꯍꯥꯏꯔꯤꯅꯦ꯫ ꯂꯥꯛꯑꯣ꯫ ꯑꯗꯨꯝ ꯂꯥꯛꯑꯣ꯫ ꯑꯩ ꯌꯨꯝꯗꯁꯨ ꯑꯗꯨꯝ ꯂꯩ꯫ ꯏꯃꯥ, ꯀꯣꯛꯀꯤ ꯈꯪꯗꯕ ꯂꯣꯜꯂꯤꯁꯨ ꯃꯌꯥꯝ ꯊꯥꯔꯛꯏ ꯍꯧꯖꯤꯛ꯫ ꯁꯤꯃꯗꯤ ꯇꯁꯦꯡꯅ ꯍꯥꯏꯔꯕꯗ ꯄꯥꯕ ꯊꯣꯛꯆꯗ꯭ꯔꯦ, ꯋꯥꯔꯧꯕꯤꯔꯅꯨ꯫ Which language? Which language you are talking? Manipuri language. We are talking in Manipuri language. ꯁꯤ ꯃꯤꯠꯌꯦꯡꯁꯤꯗꯤ ꯍꯩꯅꯗ꯭ꯔꯦꯍꯦ꯫ ꯅꯨꯡꯁꯤꯕꯗꯨꯁꯨ ꯑꯣꯏꯇꯕꯤꯅꯤ꯫ ꯏꯁ, ꯅꯪꯗꯤ ꯐꯣꯟꯒ ꯁꯨꯡꯇꯧ ꯇꯧꯔꯛꯇꯦ꯫ ꯑꯩ ꯅꯪ ꯅꯝꯕꯔ ꯌꯥꯎꯗꯤꯌꯦ, ꯑꯗꯨꯒꯤꯅꯦ꯫ ꯃꯥ ꯐꯣꯟ ꯄꯥꯏꯕ ꯀꯨꯏꯖꯗ꯭ꯔꯕ ꯑꯉꯥꯡꯅꯤ꯫ ꯕꯦꯕꯤ, ꯅꯪ ꯅꯝꯕꯔ ꯌꯥꯎꯗꯕꯩꯅꯦ, ꯁꯥꯎꯒꯅꯨ꯫ ꯅꯪꯗꯤ ꯅꯣꯡꯃꯇ ꯇꯧꯔꯛꯄ꯭ꯔꯣ? ꯅꯨꯡꯁꯤꯕꯗꯨꯁꯨ ꯑꯣꯏꯇꯒꯤꯅꯤ, ꯊꯃꯣꯏꯗꯨꯁꯨ ꯑꯣꯏꯇꯒꯤꯅꯤ, ꯆꯤꯡꯅꯕ ꯄꯨꯝꯕ꯫ ꯍꯥꯏꯌꯦ꯫ ꯑꯩꯉꯣꯟꯗꯁꯨ ꯁꯞꯄꯣꯔꯠ ꯇꯧꯕꯤꯔꯛꯑꯣ, ꯇꯧꯕꯤꯔꯛꯀꯦ꯫ ꯇꯧꯔꯛꯀꯦ꯫ ꯀꯅꯥꯅꯅꯣ? ꯑꯩꯈꯣꯏꯒꯤꯁꯨ ꯇꯧꯕꯤꯌꯣ꯫ ꯕꯤꯖ꯭ꯌꯥ ꯐꯦꯃꯤꯂꯤ ꯍꯥꯏꯔꯣ? ꯁꯤꯗ ꯌꯦꯡꯉꯨ ꯀꯩꯅꯣ꯫ ꯅꯠꯇꯦ, ꯁꯤ ꯐꯦꯁꯕꯨꯛꯅꯤ꯫ ꯕꯤꯖ꯭ꯌꯥ ꯐꯦꯃꯤꯂꯤ ꯍꯣꯏ ꯑꯃ ꯍꯥꯏꯕ ꯃꯥꯜꯂꯦꯀꯣ꯫ ꯇꯧꯔꯛꯀꯦ꯫ ꯇꯧꯔꯛꯀꯦ꯫ ꯑꯗꯨꯝ ꯑꯩꯈꯣꯏ ꯃꯁꯦꯟ ꯁꯞꯄꯣꯔꯠ ꯇꯧꯅꯒꯗꯕꯅꯤ꯫ ꯅꯠꯇ꯭ꯔꯥ? ꯃꯌꯥꯝ, ꯑꯩꯈꯣꯏ ꯑꯊꯨꯕ ꯃꯇꯝꯗ ꯑꯩꯈꯣꯏ ꯕꯣꯕꯤ ꯑꯉꯣꯝꯒ ꯇꯔꯕꯨꯖ ꯆꯦꯂꯦꯟꯖ ꯇꯧꯕꯗꯣ ꯃꯌꯥꯝꯗꯁꯨ ꯌꯦꯡꯍꯜꯂꯛꯑꯗꯕꯅꯤ꯫ ꯕꯣꯕꯤ ꯑꯉꯣꯝꯒꯤ ꯌꯨꯇꯨꯕ ꯆꯦꯅꯦꯜ, ꯆꯦ ꯂꯨꯈꯣꯏꯕꯤꯗ ꯌꯥꯎꯕꯗꯨꯗ꯫ ꯍꯣꯏ, ꯃꯤ ꯑꯔꯤꯕ ꯑꯃ ꯌꯥꯎꯕꯁꯨ ꯇꯧꯕꯤꯔꯣ, ꯇꯧꯖꯔꯛꯀꯦ꯫ ꯇꯧꯔꯛꯀꯦ ꯃꯌꯥꯝ꯫ ꯑꯩꯈꯣꯏ ꯃꯌꯥꯝ ꯄꯨꯟꯅ ꯁꯞꯄꯣꯔꯠ ꯇꯧꯃꯤꯟꯅꯒꯗꯕꯅꯤ꯫ ꯍꯜꯂꯣ꯫ ꯍꯜꯂꯣ, ꯍꯥꯏ꯫ ꯅꯣꯏꯒꯤ ꯚꯤꯗꯤꯑꯣ ꯐꯨꯜ ꯁꯞꯄꯣꯔꯠ ꯇꯧꯋꯦ, ꯌꯥꯝ ꯅꯨꯡꯉꯥꯏ ꯅꯣꯏ ꯚꯤꯗꯤꯑꯣ꯫ ꯊꯥꯒꯠꯆꯔꯤ ꯑꯩꯈꯣꯏꯒꯤ ꯚꯤꯗꯤꯑꯣꯕꯨ ꯅꯨꯡꯉꯥꯏꯅ ꯍꯥꯏꯕꯤꯔꯛꯄ ꯕꯤꯖ꯭ꯌꯥ ꯐꯦꯃꯤꯂꯤ ꯍꯥꯏꯔꯤꯕ ꯆꯦꯅꯦꯜ ꯑꯁꯤꯅ꯫ ꯑꯗꯨꯒ ꯑꯩꯈꯣꯏꯒꯤ ꯆꯦꯅꯦꯜꯁꯨ ꯑꯩꯈꯣꯏ ꯚꯤꯗꯤꯑꯣ ꯂꯦꯞꯄ ꯂꯩꯇꯅ ꯃꯊꯪ ꯃꯊꯪ ꯅꯨꯡꯉꯥꯏ ꯅꯨꯡꯉꯥꯏꯔꯕ ꯚꯤꯗꯤꯑꯣ ꯃꯌꯥꯝ ꯑꯃ ꯊꯥꯒꯠꯆꯔꯛꯀꯦ꯫ ꯃꯌꯥꯝꯅꯁꯨ ꯑꯩꯈꯣꯏꯕꯨ ꯌꯦꯡꯕꯤꯌꯨ ꯑꯃꯗꯤ ꯑꯩꯈꯣꯏꯒꯤ ꯚꯤꯗꯤꯑꯣꯕꯨ ꯂꯥꯏꯛ, ꯁꯤꯌꯔ, ꯀꯃꯦꯟ ꯇꯧꯕꯤꯌꯨ꯫ ꯑꯗꯨꯒ ꯑꯩꯈꯣꯏꯒꯤ ꯆꯦꯅꯦꯜꯁꯤꯗ ꯁꯕꯁꯀ꯭ꯔꯥꯏꯕ ꯇꯧꯕꯤꯔꯝꯗꯕ ꯌꯥꯎꯔꯒꯁꯨ ꯑꯩꯈꯣꯏꯒꯤ ꯌꯨꯇ꯭ꯌꯨꯕꯀꯤ ꯆꯦꯅꯦꯜ ꯅꯩꯈꯥꯏꯕꯤ ꯇꯤꯝ ꯍꯥꯏꯔꯤꯕꯁꯤꯗ ꯁꯕꯁꯀ꯭ꯔꯥꯏꯕ ꯇꯧꯕꯤꯔꯣ꯫ ꯑꯗꯨꯒ ꯐꯦꯁꯕꯨꯛ ꯄꯦꯖ ꯅꯩꯈꯥꯏꯕꯤ ꯇꯤꯝ ꯍꯥꯏꯔꯤꯁꯤꯗꯅ ꯐꯣꯂꯣ ꯇꯧꯁꯟꯕꯤꯔꯛꯑꯣ, ꯐꯣꯂꯣ ꯇꯧꯁꯟꯕꯤꯗꯕ ꯏꯆꯤꯜ ꯏꯅꯥꯎꯁꯤꯡꯅ꯫ ꯂꯣꯏꯁꯤꯜꯂꯁꯤꯔꯣ? ꯃꯤ ꯀꯌꯥ ꯌꯦꯡꯒꯦ? ꯑꯩꯗꯤ ꯌꯦꯡꯉꯦ ꯐꯦꯁꯕꯨꯛꯇ꯫ ꯐꯦꯁꯕꯨꯛꯇ? ꯌꯨꯇ꯭ꯌꯨꯕꯇꯗꯤ? ꯅꯈꯨꯠ ꯑꯝꯇ ꯇꯧꯔꯣ꯫ ꯆꯤꯡꯗ ꯁꯥꯠꯄꯤ꯫ ꯑꯩꯒꯤ ꯔꯤꯇꯔꯟ ꯇꯧꯕꯤꯔꯛꯑꯣ꯫ ꯇꯧꯔꯛꯀꯦ꯫ ꯇꯧꯔꯛꯀꯦ꯫ You have Google, I don't do bye bye. ꯑꯗꯨꯗꯤ ꯃꯌꯥꯝ, ꯃꯌꯥꯝ ꯑꯩꯈꯣꯏ ꯑꯩꯈꯣꯏꯒꯤ ꯂꯥꯏꯚꯁꯤ ꯃꯊꯪꯒꯤ ꯅꯨꯃꯤꯠ ꯑꯃꯗ ꯂꯥꯏꯚ ꯁꯨꯡꯁꯣꯏ ꯁꯣꯏꯗꯅ꯫ ꯑꯗꯨꯗꯤ ꯍꯌꯦꯡ ꯂꯥꯛꯀꯦ ꯉꯟꯅꯀꯣ꯫ ꯉꯟꯇꯥ꯫ ꯍꯣꯏ, ꯂꯥꯛꯑꯣ꯫ ꯂꯥꯛꯑꯣ ꯊꯣꯏꯕꯤ꯫ ꯑꯩ ꯅꯣꯏꯔꯣꯝꯗꯁꯨ ꯑꯗꯨꯝ ꯂꯥꯛꯄꯗ ꯅꯪ ꯀꯧꯔꯝꯃꯦ꯫ ꯁꯨꯝ ꯅꯪ ꯂꯩꯇꯕ ꯇꯥꯏꯃꯤꯡ ꯑꯣꯏꯕ꯭ꯔꯥ ꯈꯪꯗꯦ꯫ ꯑꯗꯨꯗꯤ ꯃꯌꯥꯝ ꯑꯩꯈꯣꯏꯒꯤ ꯂꯥꯏꯚꯁꯦ ꯉꯁꯤꯒꯤ ꯂꯥꯏꯚꯁꯦ ꯃꯇꯥꯡ ꯁ꯭ꯋꯥꯏꯗ ꯂꯣꯏꯁꯤꯜꯂꯒꯦ꯫ ꯑꯩꯈꯣꯏꯒꯤ ꯉꯁꯤꯒꯤ ꯂꯥꯏꯚꯁꯤꯗ ꯍꯧꯕꯗꯒꯤ ꯌꯦꯡꯕꯤꯔꯛꯏꯕ ꯃꯌꯥꯝꯁꯨ thank you. ꯑꯗꯨꯗꯨꯒ ꯍꯧꯖꯤꯛꯇ ꯌꯦꯡꯕꯤꯕꯁꯨ thank you, ꯑꯗꯨꯝ ꯌꯦꯡꯕꯤꯕꯁꯨ thank you, ꯄꯨꯝꯅꯃꯛ thank you. ꯑꯗꯨꯒ ꯑꯩꯈꯣꯏꯒꯤ ꯂꯥꯏꯚꯁꯨ ꯁꯤꯌꯔ ꯇꯧꯕꯤꯌꯣ, ꯑꯗꯨꯒ ꯑꯩꯈꯣꯏꯒꯤ ꯊꯥꯒꯠꯂꯛꯄ ꯚꯤꯗꯤꯑꯣ ꯈꯨꯗꯤꯡꯃꯛꯄꯨ ꯂꯥꯏꯛ, ꯁꯕꯁꯀ꯭ꯔꯥꯏꯕ, ꯁꯤꯌꯔ ꯁꯨꯡꯁꯣꯏ ꯁꯣꯏꯗꯅ ꯇꯧꯕꯤꯌꯨ꯫ ꯑꯗꯨꯒ ꯍꯟꯖꯟ ꯍꯟꯖꯟ ꯍꯥꯏ ꯍꯥꯏꯗꯨꯅꯁꯨ ꯍꯔꯥꯎꯕꯤꯒꯅꯨ꯫ ꯁꯕꯁꯀ꯭ꯔꯥꯏꯕ ꯇꯧꯕꯤꯗꯕ ꯃꯤꯁꯤꯡꯅ ꯁꯕꯁꯀ꯭ꯔꯥꯏꯕ ꯇꯧꯕꯤꯔꯣ, ꯑꯗꯨꯒ ꯐꯣꯂꯣ ꯇꯧꯗꯕꯁꯤꯡꯅ ꯐꯣꯂꯣ ꯇꯧꯁꯟꯕꯤꯔꯝꯃꯣ꯫ ꯆꯦꯅꯦꯜ ꯃꯃꯤꯡꯅ ꯅꯩꯈꯥꯏꯕꯤ ꯇꯤꯝ ꯍꯥꯏꯔꯤꯁꯤꯅꯤ꯫ ꯕꯥꯏ꯫ ꯃꯊꯪꯒꯤ ꯅꯨꯃꯤꯠ ꯑꯃꯗ ꯑꯃꯨꯛ ꯊꯦꯡꯅꯔꯁꯤ꯫ ꯑꯗꯣ ꯌꯨꯇ꯭ꯌꯨꯕꯇꯁꯨ, ꯐꯦꯁꯕꯨꯛꯇꯁꯨ ꯑꯩꯈꯣꯏꯒꯤ ꯆꯦꯅꯦꯜꯁꯦ ꯅꯩꯈꯥꯏꯕꯤ ꯇꯤꯝ ꯉꯥꯛꯇꯅꯦ꯫ ꯑꯗꯣ ꯃꯌꯥꯝ ꯂꯥꯏꯚ ꯂꯣꯏꯁꯤꯟꯖꯔꯒꯦ꯫ ꯕꯥꯏ ꯕꯥꯏ꯫ ꯀꯩꯅꯣ ꯁꯤꯁꯦ?